ꯃꯌꯥꯝꯕꯨ ꯑꯍꯥꯟꯕꯃꯛꯇꯗ ꯋꯥꯔꯤ ꯅꯆꯨꯡꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯉꯁꯤ ꯃꯤꯌꯥꯝꯒꯤꯗꯃꯛꯇ ꯋꯥꯔꯤ ꯃꯆꯥ ꯑꯃ ꯈꯨꯗꯣꯜ ꯇꯝꯖꯅꯕ ꯑꯩꯈꯣꯏꯅ ꯄꯨꯔꯒ ꯂꯥꯛꯆꯔꯤ꯫ ꯉꯁꯤꯒꯤ ꯋꯥꯔꯤ ꯃꯆꯥ ꯑꯁꯤꯒꯤ ꯃꯃꯤꯡ ꯑꯁꯤꯅ ꯋꯥꯁꯛ ꯆꯤꯡ꯫ ꯇꯥꯕꯤꯔꯁꯤ, ꯋꯥꯔꯤ ꯅꯆꯨꯡꯅ ꯄꯨꯖꯔꯛꯄ ꯋꯥꯔꯤ ꯃꯆꯥꯗ ꯋꯥꯁꯛ ꯆꯤꯡ꯫ ꯃꯤ ꯑꯍꯨꯝꯅ ꯁꯥꯕ ꯈꯨꯠꯄꯨ ꯑꯃꯈꯛ ꯃꯇꯝ ꯀꯨꯏꯅꯗꯒꯤ ꯃꯈꯣꯏꯅ ꯊꯧꯔꯥꯡ ꯑꯃꯈꯛ ꯇꯧꯔꯒ ꯂꯥꯛꯈꯤ꯫ ꯊꯧꯔꯥꯡ ꯑꯁꯦ ꯑꯇꯩ ꯀꯔꯤꯃꯠꯇ ꯅꯠꯇꯦ, ꯃꯈꯣꯏꯅ ꯂꯝ ꯇꯨ ꯌꯦꯡꯕ ꯆꯠꯀꯗꯕꯒꯤ ꯊꯧꯔꯥꯡ ꯑꯃꯈꯛꯅꯤ꯫ ꯑꯗꯨꯕꯨ ꯃꯥꯒꯤ ꯃꯥꯒꯤ ꯊꯕꯛ ꯆꯤꯟꯅꯈꯤꯕꯅ ꯃꯈꯣꯏꯅ ꯊꯧꯔꯥꯡ ꯑꯁꯦ ꯃꯄꯨꯡ ꯐꯥꯅ ꯃꯥꯏ ꯄꯥꯛꯅ ꯄꯥꯡꯊꯣꯛꯄꯗꯤ ꯉꯝꯈꯤꯗꯦ꯫ ꯃꯈꯣꯏꯅ ꯄꯨꯟꯕ ꯃꯇꯝꯗ ꯃꯇꯝ ꯑꯃꯃꯨꯛ ꯊꯥꯒꯅꯤ, ꯑꯗꯨꯕꯨ ꯑꯃꯅ ꯑꯃꯨꯛ ꯅꯪꯗꯕ, ꯑꯃꯅ ꯑꯃꯨꯛ ꯅꯪꯗꯕ, ꯑꯁꯨꯝꯅ ꯃꯇꯝ ꯑꯁꯦ ꯌꯩꯊꯣꯛ ꯌꯩꯊꯣꯛꯂꯒ ꯂꯥꯛꯄꯁꯤ ꯃꯇꯝ ꯐꯅꯌꯥꯝꯅ ꯀꯨꯏꯔꯛꯂꯦ꯫ ꯃꯈꯣꯏꯒꯤ ꯃꯔꯛꯇ ꯅꯅꯥꯎ ꯀꯧꯕ ꯅꯨꯄꯥ ꯑꯃꯈꯛ ꯌꯥꯎꯏ꯫ ꯃꯍꯥꯛꯁꯦ ꯐꯣꯇꯣꯒ꯭ꯔꯥꯐꯔꯅꯤ, ꯑꯗꯨꯒ ꯃꯈꯣꯏ ꯈꯨꯜ ꯑꯁꯤꯃꯛꯇꯗ ꯀꯝꯄ꯭ꯌꯨꯇꯔꯒꯤ ꯗꯨꯀꯥꯟ ꯃꯆꯥ ꯑꯃꯈꯛ ꯇꯦꯛ ꯇꯦꯛ ꯍꯥꯡꯖꯕ ꯅꯨꯄꯥ ꯑꯃꯈꯛꯅꯤ꯫ ꯃꯔꯨꯑꯣꯏꯅ ꯊꯕꯛꯁꯦ ꯃꯥꯅ ꯑꯌꯥꯝꯕ ꯁꯪꯗꯕꯅꯤ꯫ ꯃꯃꯥꯟꯅꯕ ꯑꯅꯤꯗꯨꯕꯨꯗꯤ ꯃꯈꯣꯏꯅ ꯂꯦꯞꯅꯕ ꯃꯇꯝ ꯑꯃꯗ ꯍꯦꯛꯇ ꯌꯥꯔꯕꯅꯤ꯫ ꯅꯅꯥꯎ ꯌꯥꯗꯕꯅꯤꯅ ꯃꯈꯣꯏꯅ ꯂꯝ ꯇꯨ ꯌꯦꯡꯕ ꯆꯠꯄ ꯃꯇꯝꯗ ꯐꯣꯇꯣ ꯀꯥꯞꯀꯗꯕꯁꯨ ꯅꯅꯥꯎꯅ ꯇꯧꯒꯗꯕꯅꯤꯅ ꯃꯍꯥꯛ ꯌꯥꯗꯕꯅ ꯃꯈꯣꯏꯁꯦ ꯄꯥꯝꯕꯩ ꯂꯩꯔꯝꯗꯦ꯫ ꯑꯁꯨꯝꯅ ꯃꯇꯝ ꯑꯁꯤ ꯁꯥꯡ ꯁꯥꯡꯅ ꯑꯗꯨꯝ ꯌꯩꯊꯣꯛꯂꯒ ꯂꯥꯛꯄꯅ ꯅꯣꯡꯃꯗꯤ ꯃꯈꯣꯏ ꯑꯍꯨꯝꯒꯤ ꯆꯞ ꯆꯥꯕ ꯅꯨꯃꯤꯠ ꯑꯃꯈꯛ ꯊꯣꯛꯈꯤꯔꯝꯃꯤ꯫ ꯃꯈꯣꯏꯅ ꯆꯠꯀꯗꯧꯔꯤꯕ ꯅꯨꯃꯤꯠ ꯑꯁꯤꯃꯛꯁꯨ ꯊꯥꯡꯖ ꯅꯨꯃꯤꯠꯅꯤ꯫ ꯃꯈꯣꯏ ꯑꯍꯨꯝꯒꯤ ꯇꯣꯉꯥꯟꯕ ꯋꯥꯈꯜꯂꯣꯟ ꯑꯃꯗꯤ ꯑꯗꯨꯃꯛ ꯂꯩ꯫ ꯃꯈꯣꯏꯅ ꯂꯝ ꯇꯨ ꯌꯦꯡꯕ, ꯐꯣꯇꯣ ꯀꯥꯞꯄ ꯆꯠꯄ ꯇꯥꯔꯕꯁꯨ ꯃꯤꯅ ꯀꯌꯥ ꯆꯠꯅꯗꯕ, ꯃꯤꯅ ꯀꯌꯥ ꯆꯪꯅꯗꯕ ꯃꯐꯝꯁꯤꯡꯗ ꯃꯈꯣꯏꯅ ꯆꯠꯇꯨꯅ ꯆꯪꯗꯨꯅ ꯐꯣꯇꯣ ꯀꯥꯞꯄꯁꯦ ꯌꯥꯝꯅ ꯄꯥꯝꯃꯤ꯫ ꯃꯁꯤꯃꯛꯅ ꯃꯈꯣꯏꯅ ꯃꯇꯝ ꯀꯨꯏꯅꯗꯒꯤ ꯌꯩꯊꯣꯛꯂꯒ ꯂꯥꯛꯄ ꯈꯣꯡꯆꯠ ꯑꯣꯏꯕꯅꯤꯅ ꯍꯟꯗꯛ ꯆꯠꯂꯤꯕ ꯈꯣꯡꯆꯠ ꯑꯁꯤꯗꯤ ꯃꯤ ꯀꯅꯥ ꯑꯃꯠꯇꯅ ꯆꯪꯅꯗꯕ, ꯃꯤ ꯀꯅꯥ ꯑꯃꯠꯇꯅ ꯄꯥꯛꯅ ꯌꯧꯗ꯭ꯔꯤꯕ ꯃꯐꯝ ꯑꯃꯗ ꯌꯧꯁꯤ ꯍꯥꯏꯗꯨꯅ ꯃꯈꯣꯏꯅ ꯊꯧꯔꯥꯡ ꯑꯁꯦ ꯇꯧꯕꯅꯤ꯫ ꯑꯌꯨꯛ ꯌꯥꯝꯅ ꯉꯟꯅ ꯆꯠꯂꯒ ꯅꯨꯃꯤꯗꯥꯡ ꯋꯥꯏꯔꯝꯗ ꯍꯜꯂꯛꯅꯕꯒꯤ ꯊꯧꯔꯥꯡ ꯑꯁꯦ ꯃꯈꯣꯏꯅ ꯁꯤꯜꯂꯕꯅꯤ꯫ ꯆꯥꯅ ꯊꯛꯅꯕ ꯄꯣꯠꯂꯝ ꯈꯨꯗꯤꯡꯃꯛꯁꯤꯡ ꯃꯈꯣꯏꯅ ꯂꯣꯏꯅ ꯍꯥꯞꯆꯤꯜꯂꯦ꯫ ꯑꯗꯨꯒ ꯍꯧꯖꯤꯛꯇꯤ ꯃꯈꯣꯏ ꯈꯨꯜ ꯑꯁꯤꯒꯤ ꯅꯣꯡꯄꯣꯛ ꯏꯊꯪ ꯊꯪꯕꯗ ꯂꯩꯔꯤꯕ ꯆꯤꯡꯂꯣꯜ ꯑꯃꯈꯛ ꯂꯥꯜꯂꯒ ꯂꯩꯔꯤꯕ ꯃꯤꯅ ꯀꯌꯥ ꯆꯪꯕ ꯉꯝꯅꯗ꯭ꯔꯕ ꯋꯥꯁꯛ ꯆꯤꯡ ꯍꯥꯏꯔꯤꯕ ꯆꯤꯡ ꯑꯁꯤꯗꯅꯤ ꯃꯈꯣꯏꯅ ꯊꯨꯡꯂꯨꯔꯤꯕ꯫ ꯆꯤꯡ ꯑꯁꯤꯕꯨꯗꯤ ꯃꯈꯣꯏꯅ ꯈꯪꯉꯤ, ꯑꯗꯨꯕꯨ ꯃꯐꯝ ꯑꯁꯤꯗ ꯃꯈꯣꯏ ꯑꯃꯨꯛ ꯐꯥꯎꯕ ꯆꯠꯇ꯭ꯔꯤ, ꯑꯃꯨꯛ ꯐꯥꯎꯕ ꯌꯧꯗ꯭ꯔꯤ꯫ ꯆꯤꯡ ꯑꯁꯤꯒꯤ ꯃꯃꯤꯡ ꯑꯁꯤꯁꯨ ꯋꯥꯁꯛ ꯆꯤꯡ ꯀꯧꯏ ꯍꯥꯏꯕꯁꯨ ꯃꯈꯣꯏꯅ ꯈꯪꯗꯕꯅꯤ꯫ ꯒꯥꯔꯤ ꯃꯆꯥ ꯑꯅꯤꯗꯅꯤ ꯃꯈꯣꯏ ꯑꯍꯨꯝ ꯑꯁꯤꯅ ꯂꯥꯛꯈꯤꯕ꯫ ꯑꯁꯨꯝꯅ ꯆꯤꯡꯈꯣꯡ ꯑꯗꯨ ꯌꯧꯔꯛꯂꯕ ꯃꯇꯝꯗꯗꯤ ꯃꯈꯣꯏꯅ ꯒꯥꯔꯤ ꯃꯆꯥ ꯑꯗꯣ ꯃꯐꯝ ꯆꯥꯅ ꯈꯥꯝꯖꯤꯜꯂꯝꯂꯒ ꯍꯧꯖꯤꯛꯇꯤ ꯈꯣꯡꯅ ꯆꯤꯡꯗꯣꯟ ꯃꯆꯥ ꯑꯃ ꯂꯩꯔꯤꯕꯁꯤ ꯂꯥꯟꯊꯣꯛꯂꯒ ꯍꯧꯖꯤꯛꯀꯤ ꯃꯈꯣꯏꯅ ꯌꯧꯁꯤ ꯍꯥꯏꯔꯤꯕ ꯆꯤꯡ ꯑꯁꯤꯒꯤ ꯅꯥꯄꯣꯝ ꯑꯁꯣꯝꯗ ꯂꯥꯛꯅꯕ ꯃꯈꯣꯏꯅ ꯄꯣꯠꯂꯝꯁꯤꯡ ꯄꯨꯟꯅ ꯄꯨꯔꯗꯨꯅ ꯃꯥꯒꯤ ꯃꯥꯒꯤ ꯈꯥꯎ ꯌꯥꯟꯅꯗꯨꯅ ꯍꯧꯖꯤꯛꯇꯤ ꯃꯃꯥꯟꯅꯕ ꯑꯍꯨꯝ ꯑꯁꯦ ꯂꯥꯛꯄꯅꯤ꯫ ꯑꯍꯥꯟꯕ ꯆꯤꯡꯗꯣꯜ ꯑꯗꯨ ꯂꯥꯟꯊꯣꯛꯂꯝꯗꯥꯏ ꯃꯈꯣꯏꯅ ꯆꯤꯡꯗꯣꯜ ꯑꯗꯨꯒꯤ ꯃꯇꯣꯟ ꯌꯧꯔꯛꯄꯗ ꯃꯈꯣꯏꯅ ꯑꯀꯣꯏꯕꯗ ꯀꯨꯏꯅ ꯀꯨꯏꯅ ꯌꯦꯡꯕꯗ ꯃꯍꯧꯁꯥꯒꯤ ꯐꯖꯕꯁꯦ ꯀꯌꯥꯒꯤ ꯃꯇꯤꯛ ꯐꯖꯔꯤꯕ, ꯅꯤꯡꯊꯤꯖꯔꯤꯕ꯫ ꯃꯁꯤꯕꯨ ꯎꯕꯗ ꯃꯈꯣꯏꯁꯦ ꯍꯔꯥꯎꯕꯅ ꯈꯝ ꯊꯦꯡꯉꯤ꯫ ꯃꯇꯣꯜ ꯑꯁꯤꯗ ꯃꯈꯣꯏꯅ ꯉꯥꯏꯍꯥꯛꯇꯪ ꯂꯦꯞꯇꯨꯅ ꯐꯣꯇꯣ ꯑꯃꯅꯤꯁꯨ ꯀꯥꯞꯄꯤ꯫ ꯃꯁꯤꯗꯒꯤ ꯆꯤꯡꯗꯣꯜ ꯃꯆꯥ ꯑꯁꯤꯒꯤ ꯉꯝꯊꯕꯤ ꯃꯥꯏꯀꯩ ꯑꯁꯣꯝꯗ ꯑꯃꯨꯛ ꯍꯥꯏꯊꯈ꯭ꯔꯒ ꯃꯈꯣꯏ ꯈꯣꯡꯅ ꯇꯞꯅ ꯇꯞꯅ ꯃꯃꯥꯟꯅꯕ ꯑꯍꯨꯝ ꯑꯁꯦ ꯋꯥꯔꯤ ꯁꯥ ꯁꯥꯗꯨꯅ ꯂꯥꯛꯄ ꯍꯧꯏ꯫ ꯃꯃꯥꯟꯅꯕ ꯑꯅꯤꯗꯨꯅ ꯑꯃꯒꯤ ꯃꯤꯡꯅ ꯕꯤꯃꯣꯜ, ꯑꯗꯨꯒ ꯑꯇꯣꯞꯄ ꯑꯃꯗꯨꯅ ꯔꯣꯕꯤ ꯀꯧꯕꯅꯤ꯫ ꯕꯤꯃꯣꯜꯗꯤ ꯃꯐꯝ ꯑꯁꯤꯕꯨ ꯎꯕꯗ ꯌꯥꯝꯅ ꯍꯔꯥꯎꯔꯝꯃꯤ꯫ ꯃꯃꯥꯡꯗ ꯃꯈꯣꯏꯅ ꯆꯠꯀꯅꯤ ꯍꯥꯏꯔꯒ ꯆꯠꯄ ꯐꯪꯈꯤꯗꯕ ꯀꯌꯥ ꯑꯗꯣ ꯃꯤꯀꯨꯞ ꯑꯁꯤꯒꯤ ꯐꯖꯕꯁꯤ ꯎꯕꯗ ꯃꯍꯥꯛ ꯂꯣꯏꯅ ꯀꯥꯎꯈ꯭ꯔꯦ꯫ ꯆꯤꯡꯗꯣꯟ ꯃꯇꯣꯜ ꯑꯁꯤꯗ ꯂꯦꯞꯇꯨꯅ ꯃꯍꯥꯛꯅ ꯀꯟꯅ ꯀꯟꯅ ꯍꯔꯥꯎꯖꯗꯨꯅ ꯃꯥꯅ ꯂꯥꯎꯔꯔꯤ꯫ ꯆꯤꯡ ꯅꯥꯄꯣꯝ ꯑꯁꯤꯗ ꯃꯥꯒꯤ ꯈꯣꯟꯖꯦꯜ ꯑꯗꯨꯅ ꯈꯣꯟꯊꯥꯡ ꯌꯩꯕ ꯃꯇꯝꯗ ꯊꯛꯇꯣꯔꯛꯄ ꯈꯣꯟꯖꯦꯜ ꯑꯗꯨ ꯇꯥꯕꯗꯁꯨ ꯕꯤꯃꯣꯜꯁꯦ ꯌꯥꯝꯅ ꯅꯨꯡꯉꯥꯏꯖꯔꯝꯃꯤ꯫ ꯃꯇꯧ ꯑꯁꯤ ꯑꯉꯥꯡ ꯃꯆꯥꯒꯤ ꯃꯇꯧ ꯑꯃꯁꯨ ꯏꯃꯥꯟ ꯃꯥꯟꯅ ꯕꯤꯃꯣꯜꯅ ꯇꯧꯔꯝꯃꯤ꯫ ꯅꯅꯥꯎꯗꯤ ꯃꯥꯒꯤ ꯀꯦꯃꯦꯔꯥ ꯑꯗꯨ ꯄꯨꯊꯣꯛꯇꯨꯅ ꯐꯖ ꯐꯖꯕ ꯃꯐꯝꯁꯤꯡ ꯑꯁꯦ ꯃꯥꯅ ꯌꯦꯡ ꯌꯦꯡꯗꯨꯅ ꯐꯣꯇꯣ ꯀꯥꯞꯄ ꯍꯧꯔꯛꯏ꯫ ꯃꯥꯅ ꯐꯣꯇꯣ ꯀꯥꯞꯄ ꯃꯇꯝꯗ ꯕꯤꯃꯣꯜ ꯑꯃꯗꯤ ꯔꯣꯕꯤꯁꯨ ꯆꯪꯁꯤꯜꯂꯛꯇꯨꯅ ꯃꯈꯣꯏꯒꯤꯁꯨ ꯐꯖ ꯐꯖꯕ ꯐꯣꯇꯣ ꯈꯔ ꯀꯥꯞꯄꯨ ꯍꯥꯏꯗꯨꯅ ꯀꯥꯞꯂꯝꯃꯤ꯫ ꯃꯁꯤꯗꯒꯤ ꯑꯉꯝꯕ ꯆꯤꯡ ꯂꯝꯕꯤ ꯑꯁꯦ ꯑꯁꯨꯝ ꯍꯥꯏꯊꯈ꯭ꯔꯒ ꯃꯈꯣꯏꯅ ꯅꯣꯛ ꯅꯣꯛꯇꯨꯅ ꯋꯥꯔꯤ ꯁꯥ ꯁꯥꯗꯨꯅ ꯂꯥꯛꯄꯁꯤꯅ ꯍꯧꯖꯤꯛꯇꯤ ꯃꯊꯪꯒꯤ ꯆꯤꯡꯗꯣꯜ ꯑꯗꯣ ꯌꯧꯒꯗꯕ ꯈꯖꯤꯛꯇ ꯉꯥꯏꯔꯕꯅꯤ꯫ ꯆꯤꯡꯈꯣꯡ ꯑꯗꯨꯒꯤ ꯃꯌꯥ ꯑꯗꯨ ꯌꯧꯔꯛꯄ ꯃꯇꯝꯗꯁꯨ ꯃꯈꯣꯏꯅ ꯑꯀꯣꯏꯕꯁꯤꯒꯤ ꯐꯖꯕꯁꯤꯕꯨ ꯌꯥꯝꯅ ꯍꯔꯥꯎꯅ ꯄꯨꯛꯅꯤꯡ ꯆꯪꯅ ꯃꯈꯣꯏꯅ ꯌꯦꯡꯂꯝꯃꯤ꯫ ꯅꯅꯥꯎꯅ ꯐꯣꯇꯣ ꯑꯁꯦ ꯄꯪꯀꯥꯞꯇ ꯀꯥꯞꯂꯝꯃꯤ꯫ ꯍꯟꯗꯛꯀꯤ ꯐꯖꯕꯁꯤꯗꯤ ꯀꯔꯤ ꯍꯥꯏꯔꯨꯅꯤ, ꯌꯦꯡꯂꯨꯕ ꯈꯨꯗꯤꯡꯃꯛ ꯄꯨꯛꯅꯤꯡ ꯍꯨꯈ꯭ꯔꯦ꯫ ꯃꯅꯥ ꯑꯁꯤꯗ ꯂꯦꯞꯄꯗ ꯏꯪꯂꯕ ꯂꯤꯔꯤ ꯍꯨꯝꯕ ꯅꯨꯡꯁꯤꯠꯅ ꯍꯛꯆꯥꯡꯁꯤꯗ ꯌꯩꯕ ꯃꯇꯝꯗꯗꯤ ꯍꯛꯆꯥꯡ ꯀꯌꯥ ꯄꯨꯟꯕ ꯇꯦꯛꯈꯠꯂꯕꯅꯤ꯫ ꯃꯈꯣꯏꯅ ꯑꯁꯨꯝ ꯂꯦꯞꯂꯤꯉꯩ ꯅꯅꯥꯎꯒꯤ ꯃꯤꯠꯇ ꯍꯥꯟꯅ ꯎꯔꯛꯄꯅꯤ꯫ ꯃꯅꯥꯛꯁꯤꯗ ꯍꯧꯔꯤꯕ ꯋꯥꯡꯂꯕ ꯎ ꯄꯥꯝꯕꯤ ꯑꯃꯒꯤ ꯃꯇꯣꯟꯗ ꯎꯆꯦꯛ ꯑꯃꯈꯛ ꯇꯣꯡꯂꯤꯕꯁꯤ ꯃꯥꯅ ꯎꯕꯅꯤ꯫ ꯃꯁꯤ ꯎꯆꯦꯛꯁꯤ ꯎꯕꯗꯗꯤ ꯃꯍꯥꯛꯅ ꯐꯣꯇꯣ ꯀꯥꯞꯂꯒꯦ ꯍꯥꯏꯗꯨꯅ ꯃꯥꯒꯤ ꯀꯦꯃꯦꯔꯥ ꯑꯗꯨ ꯂꯧꯊꯣꯔꯛꯏ꯫ ꯑꯗꯨꯕꯨ ꯎꯆꯦꯛ ꯑꯁꯦ ꯃꯍꯧꯁꯥ ꯃꯥꯅ ꯑꯃꯨꯛꯇ ꯎꯈꯤꯕ ꯎꯆꯦꯛ ꯑꯃꯒꯤ ꯃꯑꯣꯡꯗꯤ ꯅꯠꯇꯦ꯫ ꯃꯃꯩ ꯑꯁꯦ ꯌꯥꯝꯅ ꯁꯥꯡꯏ꯫ ꯃꯃꯩ ꯌꯥꯝꯅ ꯁꯥꯡꯂꯒ ꯃꯥꯒꯤ ꯃꯁꯥꯁꯤꯅ ꯃꯔꯥꯡ ꯃꯔꯥꯡ ꯂꯥꯡꯕꯒꯤ ꯃꯇꯧ ꯑꯃ ꯇꯧꯕꯁꯤꯗ ꯅꯅꯥꯎꯅ ꯀꯔꯤ ꯎꯆꯦꯛꯅꯣ ꯌꯥꯝꯅ ꯐꯖꯩ ꯍꯥꯏꯗꯨꯅ ꯀꯦꯃꯦꯔꯥ ꯑꯗꯨ ꯄꯨꯊꯣꯛꯂꯒ ꯀꯥꯞꯅꯕ ꯍꯣꯠꯅꯕꯅꯤ꯫ ꯃꯥꯅ ꯁꯦꯝ ꯁꯥꯔꯤꯉꯩ ꯃꯇꯝ ꯑꯁꯤꯗ ꯎꯆꯦꯛ ꯑꯁꯤꯗꯤ ꯎꯁꯥ ꯑꯃꯗꯒꯤ ꯎꯁꯥ ꯑꯃꯗ ꯄꯥꯏꯊꯣꯛꯈꯤꯔꯝꯃꯤ꯫ ꯄꯥꯏꯊꯣꯛꯈꯤꯕꯗꯒꯤ ꯇꯛꯁꯤ ꯁꯣꯟꯗꯨꯅ, "ꯑꯌꯥ! ꯑꯁ! ꯀꯥꯞꯀꯦ ꯇꯧꯔꯒ ꯅꯪꯍꯧꯗ꯭ꯔꯦꯅꯦ꯫ ꯃꯁꯤꯗꯒꯤ ꯃꯊꯪꯒꯤ ꯎꯁꯥ ꯑꯃꯗ ꯇꯣꯡꯂꯤꯕꯁꯦ ꯃꯁꯤꯒꯤ ꯃꯅꯥꯛꯇ ꯑꯃꯨꯛ ꯆꯪꯗꯨꯅ ꯀꯥꯞꯅꯕ ꯍꯣꯠꯅꯩ꯫" ꯃꯍꯥꯛꯅ ꯑꯁꯨꯝꯅ ꯎꯆꯦꯛ ꯑꯗꯨꯒꯤ ꯃꯥꯏꯀꯩ ꯑꯗꯨ ꯃꯄꯥ ꯂꯥꯛ ꯂꯥꯛꯇꯨꯅ ꯇꯥꯟꯕ ꯃꯇꯝ ꯑꯁꯤꯗ ꯃꯃꯥꯟꯅꯕ ꯕꯤꯃꯣꯜꯅ ꯍꯥꯟꯅ ꯑꯁꯣꯝ ꯅꯥꯀꯟꯗꯒꯤ ꯂꯥꯎꯔꯛꯏ, "ꯀꯗꯣꯝꯗ ꯆꯠꯂꯤꯕꯅꯣ ꯅꯪꯕꯨ? ꯂꯥꯛꯑꯣ, ꯑꯁꯣꯝ ꯃꯊꯛꯇ ꯀꯥꯔꯁꯤ" ꯍꯥꯏꯗꯨꯅ ꯃꯥꯅ ꯂꯥꯎꯔꯛꯏ꯫ ꯃꯇꯝ ꯑꯁꯤꯗ ꯅꯅꯥꯎꯅ ꯍꯥꯏꯔꯝꯃꯤ, "ꯅꯈꯣꯏ ꯀꯥꯕ ꯍꯧꯔꯝꯃꯣ꯫ ꯑꯁꯤꯗ ꯎꯆꯦꯛ ꯑꯃꯈꯛ, ꯑꯁ, ꯃꯑꯣꯡ ꯌꯥꯝꯅ ꯇꯥꯏ, ꯑꯃꯨꯛꯇ ꯐꯥꯎꯕ ꯎꯗ꯭ꯔꯤ꯫ ꯑꯩ ꯁꯤꯒꯤ ꯎꯆꯦꯛꯁꯦ ꯑꯃꯨꯛꯇ ꯐꯣꯇꯣ ꯀꯥꯞꯂꯛꯀꯦ, ꯅꯈꯣꯏ ꯇꯞꯅ ꯇꯞꯅ ꯀꯥꯕ ꯍꯧꯔꯝꯃꯣ" ꯍꯥꯏꯗꯨꯅ ꯃꯃꯥꯟꯅꯕ ꯑꯅꯤꯗ ꯅꯅꯥꯎꯅ ꯑꯁꯨꯝꯅ ꯍꯥꯏꯔꯝꯃꯤ꯫ ꯅꯅꯥꯎꯗꯤ ꯎꯆꯦꯛ ꯑꯁꯤꯒꯤ ꯃꯇꯧ ꯑꯁꯤꯕꯨ ꯎꯕꯗ ꯐꯣꯇꯣ ꯀꯥꯞꯅꯤꯡꯃꯟꯕꯅ ꯃꯍꯥꯛꯁꯦ ꯀꯣꯏꯇꯥꯟ ꯇꯥꯟꯕꯅꯤ, ꯃꯇꯨꯡ ꯀꯣꯏꯏꯟ ꯏꯟꯅꯕꯅꯤ꯫ ꯃꯃꯥꯟꯅꯕ ꯔꯣꯕꯤ ꯑꯃꯗꯤ ꯕꯤꯃꯣꯜ ꯑꯁꯣꯝ ꯅꯥꯀꯟꯗ ꯀꯥꯕ ꯍꯧꯈ꯭ꯔꯕꯅꯤ꯫ ꯑꯁꯨꯝꯅ ꯎꯁꯥ ꯑꯃꯗꯒꯤ ꯎꯁꯥ ꯑꯃꯗ ꯇꯣꯡ ꯇꯣꯡꯗꯨꯅ ꯀꯣꯏꯄꯥꯏ ꯄꯥꯏꯔꯤꯕ ꯎꯆꯦꯛ ꯑꯁꯦ ꯅꯅꯥꯎꯅ ꯁꯨꯝ ꯇꯥꯟꯁꯤꯜꯂꯛꯄꯅ ꯑꯁꯣꯝ ꯅꯥꯀꯟꯗ ꯐꯅꯌꯥꯝꯅ ꯃꯍꯥꯛꯁꯦ ꯃꯅꯨꯡ ꯆꯪꯉꯨꯔꯕꯅꯤ꯫ ꯍꯟꯗꯛꯇꯤ ꯅꯅꯥꯎꯅ ꯆꯪꯂꯨꯔꯤꯕ ꯃꯐꯝ ꯑꯁꯦ ꯎꯁꯤꯡ ꯑꯁꯦ ꯌꯥꯝꯅ ꯀꯨꯡꯅ ꯀꯨꯡꯅ ꯍꯧꯔꯝꯃꯤ꯫ ꯅꯨꯡꯁꯥ ꯃꯉꯥꯜꯁꯦ ꯐꯥꯎꯖꯤꯜꯂꯛꯇꯨꯅ ꯂꯩꯃꯥꯏꯗ ꯇꯥꯕ ꯐꯥꯎꯕ ꯈꯔ ꯋꯥꯔꯝꯃꯤ꯫ ꯑꯗꯨꯕꯨ ꯃꯐꯝ ꯑꯁꯤꯗꯤ ꯐꯖꯕꯒꯤ ꯋꯥꯗꯤ ꯍꯥꯏꯅꯤꯡꯉꯥꯏ ꯂꯩꯇꯅ ꯐꯖꯕ, ꯅꯤꯡꯊꯤꯖꯕ ꯍꯥꯏꯕꯗꯨ ꯑꯣꯏꯔꯝꯃꯤ꯫ ꯎꯁꯥ ꯑꯃꯗꯒꯤ ꯎꯁꯥ ꯑꯃꯗ ꯎꯆꯦꯛ ꯑꯁꯤꯅ ꯇꯣꯡ ꯇꯣꯡꯗꯨꯅ ꯄꯥꯏꯁꯤꯟꯈꯤꯕꯁꯤꯅ ꯐꯅꯌꯥꯝꯅ ꯁꯥꯡꯅ ꯅꯅꯥꯎ ꯑꯁꯦ ꯆꯪꯈ꯭ꯔꯕꯅꯤ꯫ ꯑꯗꯨꯕꯨ ꯎꯆꯦꯛ ꯑꯁꯤꯕꯨ ꯐꯣꯇꯣ ꯀꯥꯞꯅꯤꯡꯕꯒꯤ ꯃꯌꯥꯏ ꯑꯗꯨꯅ ꯑꯗꯨꯝ ꯇꯥꯟꯁꯤꯜꯂꯗꯤ ꯑꯗꯨꯝ ꯆꯪꯂꯔꯤ꯫ ꯍꯟꯗꯛꯇꯤ ꯃꯥꯅ ꯆꯪꯉꯨꯔꯤꯕꯁꯦ ꯀꯔꯝꯕ ꯃꯥꯏꯀꯩꯅꯣ, ꯀꯔꯝꯕ ꯂꯝꯕꯤꯅꯣ ꯍꯥꯏꯕ ꯅꯅꯥꯎ ꯋꯥꯈꯜ ꯇꯥꯈꯤꯕ ꯅꯠꯇꯦ꯫ ꯐꯅꯌꯥꯝꯅ ꯆꯪꯈꯤꯕꯁꯤꯅ ꯑꯁꯣꯝ ꯃꯅꯨꯡꯗ ꯐꯅꯌꯥꯝꯅ ꯌꯧꯈ꯭ꯔꯕꯅꯤ꯫ ꯃꯃꯥꯟꯅꯕ ꯑꯅꯤꯗꯨꯅ ꯑꯁꯣꯝ ꯅꯥꯀꯟꯗꯒꯤ ꯑꯃꯨꯛ ꯁꯣꯜꯂꯔꯤ, "ꯀꯗꯣꯝ ꯆꯠꯈꯤꯕꯅꯣ ꯑꯃꯗꯨꯕꯨ? ꯃꯁꯤꯒꯤ ꯃꯐꯝ ꯑꯁꯤꯗꯤ ꯍꯥꯟꯅ ꯂꯥꯛꯄꯁꯨ ꯅꯠꯇꯦ꯫ ꯑꯁ, ꯍꯣꯔꯦꯟ ꯑꯃꯨꯛ ꯂꯝꯕꯤ ꯉꯥꯎꯅꯅꯕ ꯀꯔꯝꯕꯨꯗꯤ ꯍꯥꯏ꯫ ꯑꯁ, ꯀꯩꯅꯣ ꯃꯥꯅ ꯇꯧꯔꯤꯁꯤꯕꯣ? ꯀꯩꯅꯣ ꯃꯥꯅ ꯇꯧꯔꯤꯁꯤꯕꯨ ꯍꯥꯏꯗꯨꯅ ꯃꯈꯣꯏ ꯑꯅꯤ ꯑꯁꯦ ꯈꯤꯇꯪ ꯁꯥꯎꯅꯤꯡꯕꯒꯤ ꯃꯑꯣꯡꯗ ꯆꯣꯏꯔꯣꯜ ꯂꯣꯟꯕ ꯍꯧꯅꯔꯝꯃꯤ꯫ ꯅꯅꯥꯎꯅ ꯑꯁꯣꯝ ꯃꯈꯥꯔꯣꯝꯗꯒꯤ ꯆꯪꯈꯤꯕ ꯂꯝꯕꯤ ꯑꯗꯨꯁꯨ ꯀꯔꯝꯕ ꯂꯝꯕꯤꯅꯣ, ꯀꯗꯣꯝꯗ ꯐꯥꯎꯗꯣꯛꯂꯒ ꯀꯔꯤ ꯇꯥꯒꯗꯕꯅꯣ ꯍꯥꯏꯕ ꯊꯣꯏꯅ ꯍꯦꯟꯅ ꯈꯟꯕ ꯅꯠꯇꯦ꯫ ꯎꯆꯦꯛ ꯑꯗꯨꯇꯕꯨ ꯐꯣꯇꯣ ꯑꯃꯨꯛꯇꯪ ꯀꯥꯞꯂꯕꯗꯤ ꯈꯟꯗꯨꯅ ꯑꯗꯨꯝ ꯀꯔꯤꯒꯨꯝꯕ ꯑꯃꯅ ꯃꯥꯁꯦ ꯍꯨꯝꯂꯒ ꯄꯨꯕꯒꯤ ꯃꯇꯧ ꯑꯃꯗ ꯅꯅꯥꯎꯁꯦ ꯆꯪꯈꯤꯕꯅꯤ꯫ ꯎꯆꯤꯟ ꯅꯥꯆꯤꯟꯅ ꯃꯃꯩ ꯊꯪꯗ ꯎꯆꯦꯛ ꯑꯁꯦ ꯌꯥꯝꯅ ꯅꯦꯝꯅ ꯍꯧꯕ ꯎ ꯄꯥꯝꯕꯤ ꯑꯃꯒꯤ ꯃꯁꯥꯗ ꯇꯣꯡꯂꯔꯦ꯫ ꯍꯟꯗꯛꯇꯤ ꯇꯣꯡꯂꯒ ꯄꯥꯏꯗꯅ ꯂꯩꯔꯦ꯫ ꯃꯇꯧ ꯑꯁꯤ ꯎꯕꯗꯤ ꯅꯅꯥꯎꯁꯦ ꯍꯨꯃꯥꯡ ꯈꯔ ꯀꯥꯡꯖꯕ ꯇꯥꯔꯕꯁꯨ, "ꯑꯦ, ꯍꯟꯗꯛꯇꯤ ꯇꯣꯡꯂꯦ, ꯍꯟꯗꯛꯇꯤ ꯂꯦꯡꯗ꯭ꯔꯦ, ꯐꯖꯅ ꯀꯥꯞꯂꯒꯦ" ꯍꯥꯏꯗꯨꯅ ꯃꯥꯒꯤ ꯀꯦꯃꯦꯔꯥ ꯑꯗꯨ ꯄꯨꯊꯣꯛꯏ, ꯑꯗꯨꯒ ꯐꯣꯇꯣ ꯀꯥꯞꯅꯕ ꯁꯦꯝ ꯁꯥꯏ꯫ ꯃꯇꯝ ꯑꯁꯤꯗ ꯎꯆꯦꯛ ꯑꯁꯦ ꯃꯥꯏꯀꯩ ꯑꯃꯗ ꯑꯃꯨꯛ ꯌꯦꯡ, ꯑꯃꯗ ꯑꯃꯨꯛ ꯌꯦꯡ, ꯄꯤ ꯄꯤ ꯈꯣꯡꯅ ꯆꯣꯡꯂꯝꯕ ꯎꯆꯦꯛ ꯑꯁꯦ ꯃꯍꯥꯛꯅ ꯑꯗꯨꯝꯅ ꯐꯣꯇꯣ ꯀꯥꯞꯅꯕ ꯀꯦꯃꯦꯔꯥ ꯑꯗꯨꯅ ꯈꯖꯤꯛꯇꯪ ꯖꯨꯝ ꯇꯧꯁꯤꯟꯕ ꯃꯇꯝꯗ, ꯎꯆꯦꯛ ꯑꯁꯤꯒꯤ ꯃꯃꯤꯠ ꯑꯁꯦ ꯃꯥꯒꯤ ꯃꯥꯏꯀꯩ ꯇꯝꯅ ꯃꯉꯣꯟꯂꯣꯝꯗ ꯃꯃꯤꯠ ꯑꯁꯤꯅ ꯈꯪꯌꯦꯡ ꯌꯦꯡꯂꯛꯄꯒꯤ ꯃꯇꯧ ꯑꯃꯗꯤ ꯀꯦꯃꯦꯔꯥ ꯑꯁꯤꯗ ꯃꯥꯅ ꯎꯔꯝꯃꯤ꯫ ꯅꯅꯥꯎꯁꯨ, "ꯑꯦ, ꯌꯦꯡꯂꯛꯑꯦ, ꯌꯦꯡꯂꯛꯑꯦ!" ꯌꯥꯝꯅ ꯍꯔꯥꯎꯕꯒꯤ ꯃꯇꯧ ꯑꯃꯗ ꯃꯍꯥꯛꯅ ꯐꯣꯇꯣ ꯑꯁꯤ ꯀꯥꯞꯂꯝꯃꯤ꯫ ꯀꯥꯞꯄ ꯂꯣꯏꯔꯒ ꯃꯥꯅ ꯑꯀꯣꯏꯕꯁꯤꯗ ꯌꯦꯡꯊꯣꯔꯛꯄ ꯃꯇꯝꯗꯗꯤ ꯃꯐꯝ ꯑꯁꯤ ꯎꯕꯗꯗꯤ ꯌꯥꯝ ꯉꯛꯈ꯭ꯔꯦ ꯃꯍꯥꯛꯁꯤ꯫ "ꯑꯦ, ꯀꯩꯅꯣꯅꯦ? ꯑꯩꯗꯤ ꯉꯁꯥꯏ ꯃꯈꯩ ꯎꯆꯦꯛ ꯑꯁꯤꯕꯨ ꯐꯣꯇꯣ ꯀꯥꯞꯅꯤꯡꯕꯒꯤ ꯃꯌꯥꯏꯅ ꯃꯥꯒꯤ ꯃꯥꯏꯀꯩ ꯑꯁꯤꯕꯨ ꯂꯥꯛ ꯂꯥꯛꯇꯨꯅ ꯂꯥꯛꯄꯁꯤꯅ ꯃꯐꯝ ꯑꯁꯦ ꯃꯨꯟꯅꯁꯨ ꯌꯦꯡꯉꯨꯗ꯭ꯔꯦ꯫ ꯏꯁ, ꯃꯁꯤꯗꯤ ꯌꯥꯝꯅ ꯁꯣꯛꯏꯍꯦ꯫ ꯑꯌꯥ, ꯌꯦꯡꯉꯨꯅꯦ, ꯎ ꯄꯥꯝꯕꯤꯁꯤꯡ ꯑꯁꯤꯅ ꯀꯨꯡꯅ ꯀꯨꯡꯅ ꯍꯧꯔꯤꯕ, ꯅꯨꯡꯁꯥ ꯃꯉꯥꯜꯁꯨ ꯃꯐꯝ ꯑꯁꯤꯗ ꯄꯥꯛꯅ ꯇꯥꯗꯦ꯫ ꯑꯗꯨꯒ ꯃꯈꯥꯗꯁꯨ ꯅꯥꯄꯤ ꯁꯤꯡꯅꯥꯁꯤꯡ ꯑꯁꯤ ꯌꯥꯝꯅꯁꯨ ꯍꯧꯔꯤ꯫ ꯃꯐꯝ ꯑꯁꯦ ꯃꯤꯁꯨ ꯀꯌꯥ ꯀꯟꯅ ꯂꯥꯛꯇꯕꯁꯨ ꯃꯥꯜꯂꯤ꯫ ꯑꯁ, ꯐꯖꯗꯤ ꯐꯖꯔꯦꯍꯦ꯫ ꯑꯀꯣꯏꯕꯁꯦ ꯑꯣꯟꯊꯣꯛꯅ ꯐꯖꯔꯦꯗ꯫" ꯉꯥꯏꯍꯥꯛꯇꯪ ꯂꯦꯞꯇꯨꯅ ꯐꯣꯇꯣ ꯑꯁꯤ ꯃꯈꯜ ꯃꯈꯜ ꯃꯥꯅ ꯀꯥꯞꯂꯔꯤ꯫ ꯁꯨꯛꯂꯕ ꯎ ꯄꯥꯝꯕꯤꯁꯤꯡ ꯑꯁꯤꯒꯤ ꯃꯔꯛꯇ ꯃꯍꯥꯛꯅ ꯑꯀꯣꯏꯕꯁꯤꯗ ꯌꯦꯡ ꯌꯦꯡꯗꯨꯅ ꯐꯖ ꯐꯖꯕ ꯈꯟꯗꯨꯅ ꯐꯣꯇꯣ ꯀꯥꯞꯂꯤꯉꯩ ꯃꯇꯝ ꯑꯁꯤꯗ ꯇꯨꯡꯂꯣꯝꯗ, ꯅꯥꯛꯂꯣꯝꯗ ꯀꯔꯤꯒꯨꯝꯕ ꯁꯥꯎꯟ, ꯀꯔꯤꯒꯨꯝꯕ ꯈꯣꯟꯖꯦꯜ ꯈꯔꯗꯤ ꯑꯗꯨꯃꯛ ꯐꯪꯈꯤ꯫ ꯑꯗꯨꯕꯨ ꯊꯣꯏꯅ ꯍꯦꯟꯅ ꯀꯔꯤꯃꯠꯇ ꯈꯟꯗꯦ꯫ ꯐꯖꯕ, ꯄꯥꯝꯖꯕꯁꯤꯡ ꯑꯁꯤ ꯌꯦꯡ ꯌꯦꯡꯗꯨꯅ ꯅꯅꯥꯎꯅ ꯐꯣꯇꯣ ꯀꯥꯞꯂꯝꯃꯤ꯫ ꯑꯁꯨꯝꯅ ꯉꯥꯏꯍꯥꯛꯇꯪ ꯐꯣꯇꯣ ꯀꯥꯞꯄ ꯌꯥꯕ ꯀꯥꯞꯂꯕ ꯇꯨꯡꯗ ꯃꯍꯥꯛꯁꯦ ꯊꯣꯛꯂꯛꯏ꯫ ꯉꯁꯥꯏꯋꯥꯏ ꯆꯪꯈꯤꯕꯗꯤ ꯎꯆꯦꯛ ꯑꯗꯨꯒꯤ ꯃꯥꯏꯀꯩ ꯑꯗꯨꯕꯨ ꯌꯦꯡ ꯌꯦꯡꯗꯨꯅ ꯃꯥꯅ ꯁꯨꯝ ꯆꯪꯕꯗꯨꯅ ꯊꯣꯏꯅ ꯍꯦꯟꯅꯁꯨ ꯀꯌꯥꯝ ꯁꯥꯡꯅ ꯆꯪꯂꯤꯕꯅꯣ ꯍꯥꯏꯕꯗꯣ ꯋꯥꯈꯜ ꯑꯣꯏꯔꯨꯗꯕꯅꯤ꯫ ꯑꯗꯨꯕꯨ ꯍꯟꯗꯛ ꯃꯍꯥꯛꯅ ꯊꯣꯔꯛꯄ ꯃꯇꯝꯗꯗꯤ ꯄꯥꯛ ꯍꯦꯛ ꯌꯧꯕ ꯌꯥꯗ꯭ꯔꯦ꯫ ꯉꯁꯥꯏ ꯃꯃꯥꯟꯅꯕ ꯑꯅꯤꯒ ꯃꯥꯒ ꯊꯦꯡꯅꯐꯝ ꯃꯗꯨꯒꯤ ꯃꯐꯝ ꯑꯗꯣ ꯌꯧꯔꯛꯅꯕ ꯁꯨꯝ ꯂꯥꯛꯄ ꯃꯇꯝꯗ ꯃꯐꯝ ꯑꯁꯦ ꯐꯅꯌꯥꯝꯅ ꯁꯥꯡꯂꯦ꯫ ꯈꯔ ꯑꯃꯨꯛ ꯆꯠꯂꯕ ꯇꯨꯡꯗ, "ꯀꯩꯅꯣꯅꯦ, ꯃꯥꯏꯀꯩꯁꯤꯕꯨ ꯁꯣꯏꯔꯕ꯭ꯔꯥꯅꯦ? ꯑꯩꯅ ꯊꯥꯡꯂꯤꯕ ꯈꯣꯡꯊꯥꯡ ꯑꯁꯤꯕꯨ ꯀꯗꯣꯝꯗꯅꯣ? ꯃꯥꯏꯀꯩꯁꯤꯕꯨ ꯂꯥꯜꯂꯕ꯭ꯔꯥꯅꯦ?" ꯆꯤꯡꯅꯕ ꯋꯥꯈꯜ ꯀꯌꯥ ꯑꯃ ꯑꯗꯨꯝ ꯈꯜꯂꯛꯏ꯫ ꯃꯈꯣꯏ ꯆꯠꯂꯤꯕ ꯑꯍꯨꯝ ꯑꯁꯦ ꯃꯇꯝ ꯑꯁꯤꯗꯗꯤ ꯐꯣꯟ ꯄꯥꯏꯅꯕꯒꯤ ꯃꯇꯝꯁꯨ ꯅꯠꯇꯦ꯫ ꯃꯈꯣꯏ ꯀꯅꯥꯒꯨꯝꯕ ꯑꯃꯠꯇꯁꯨ ꯐꯣꯟ ꯄꯥꯏꯕ ꯅꯠꯇꯦ꯫ ꯃꯁꯤꯗꯒꯤ ꯃꯍꯥꯛꯅ ꯑꯗꯨꯝ ꯃꯥꯏꯀꯩ ꯑꯁꯤ ꯂꯥꯛ ꯂꯥꯛꯇꯨꯅ ꯃꯥꯅ ꯁꯨꯝ ꯂꯥꯛꯄ ꯃꯇꯝꯗꯗꯤ ꯂꯝꯕꯤ ꯑꯁꯦ ꯐꯅꯌꯥꯝꯅ ꯁꯥꯡꯅ ꯃꯥꯁꯦ ꯊꯣꯔꯛꯂꯕꯅꯤ꯫ ꯑꯗꯨꯕꯨ ꯉꯥꯏꯍꯥꯛꯇꯪꯒꯤ ꯃꯇꯨꯡꯗꯗꯤ ꯌꯥꯝꯅ ꯉꯛꯂꯕ ꯀꯔꯤꯒꯨꯝꯕ ꯑꯃꯈꯛ ꯃꯥꯅ ꯎꯕꯅꯤ꯫ ꯈꯔꯅꯒ ꯆꯤꯡꯅꯕꯣꯏ ꯀꯔꯤꯑꯣꯏ ꯏꯆꯨꯛ ꯆꯨꯛꯂꯕ ꯎꯃꯪ ꯑꯁꯤꯗꯒꯤ ꯃꯥꯅ ꯊꯣꯔꯛꯄ ꯃꯇꯝꯗꯗꯤ ꯅꯅꯥꯎ ꯑꯁꯦ ꯑꯁꯨꯝ ꯏꯐꯤꯡ ꯐꯤꯡꯅ ꯀꯣꯏꯔꯦ ꯂꯦꯗꯨꯅ ꯀꯣꯏꯌꯦꯡ ꯌꯦꯡꯅ ꯂꯥꯛꯄ ꯃꯇꯝꯗꯗꯤ ꯃꯍꯥꯛ ꯀꯔꯤꯒꯨꯝꯕ ꯑꯃꯈꯛ ꯎꯔꯨꯕꯗ ꯈꯪꯄ꯭ꯔꯦꯛ ꯈꯪꯅ "ꯏꯃꯥ" ꯍꯥꯏꯗꯨꯅ ꯂꯥꯎꯏ꯫ ꯃꯈꯨꯠꯇ ꯄꯥꯏꯔꯝꯕ ꯀꯦꯃꯦꯔꯥ ꯑꯗꯨ ꯐꯥꯎꯕ ꯃꯈꯥꯗ ꯇꯥꯈꯤꯕꯅꯤ꯫ ꯃꯁꯤꯗꯒꯤ ꯑꯃꯨꯛ ꯀꯨꯟꯊꯔꯒ, "ꯑꯦ, ꯀꯅꯥꯅꯣ? ꯀꯅꯥꯅꯣ ꯁꯤꯕꯨ?" ꯍꯥꯏꯗꯨꯅ ꯑꯃꯨꯛ ꯃꯥꯅ ꯌꯦꯡꯂꯛꯄꯅꯤ꯫ ꯃꯥꯅ ꯑꯗꯨꯝꯅ ꯃꯈꯨꯠꯇ ꯄꯥꯏꯔꯝꯕ ꯀꯦꯃꯦꯔꯥ ꯐꯥꯎꯕ ꯇꯥꯔꯤꯕꯁꯤ ꯑꯇꯩ ꯀꯔꯤꯃꯠꯇ ꯅꯠꯇꯦ꯫ ꯃꯍꯥꯛꯅ ꯀꯣꯏꯔꯦ ꯂꯦꯗꯨꯅ ꯀꯣꯏꯌꯦꯡ ꯌꯦꯡꯗꯨꯅ ꯑꯁꯨꯝ ꯐꯥꯎꯗꯣꯔꯛꯄ ꯃꯇꯝꯗ ꯈꯔ ꯂꯥꯞꯇꯛꯅ ꯅꯨꯄꯥ ꯑꯃꯈꯛꯅ ꯃꯉꯣꯟꯗ ꯁꯪꯇ꯭ꯔꯤꯛ ꯌꯦꯡꯗꯨꯅ ꯂꯩꯔꯝꯂꯤꯕ ꯃꯇꯧ ꯑꯁꯤ ꯅꯅꯥꯎꯅ ꯍꯦꯛ ꯎꯔꯨꯕꯅꯤ꯫ ꯎ ꯄꯥꯝꯕꯤ ꯑꯃꯒꯤ ꯅꯥꯀꯟꯗꯒꯤ ꯐꯠ ꯊꯣꯛꯂꯛꯇꯨꯅ ꯃꯉꯣꯟꯗ ꯌꯥꯝꯅ ꯃꯨꯟꯅ ꯌꯦꯡꯕ ꯃꯇꯧ ꯑꯁꯤ ꯎꯕꯗꯗꯤ ꯅꯅꯥꯎꯒ ꯍꯦꯛ ꯃꯤꯆꯥꯟꯅꯕꯗ ꯅꯅꯥꯎꯅ ꯈꯪꯄ꯭ꯔꯦꯛ ꯈꯪꯕꯅꯤ꯫ ꯃꯁꯤꯃꯛꯅ ꯃꯍꯥꯛꯁꯤ ꯇꯨꯕꯅꯤ꯫ ꯑꯗꯨꯕꯨ ꯇꯞꯅ ꯑꯃꯨꯛ ꯌꯦꯡꯕ ꯃꯇꯝꯗꯗꯤ ꯃꯤ ꯑꯣꯏꯔ ꯃꯥꯜꯂꯦ ꯍꯥꯏꯕꯒꯤ ꯋꯥꯈꯜꯗ, "ꯑꯦ, ꯃꯤꯅꯤꯅꯦ, ꯆꯤꯡ ꯑꯁꯣꯝꯗ ꯂꯥꯛꯄ ꯎꯔ ꯃꯥꯜꯂꯦ꯫ ꯏꯁ, ꯑꯩꯗꯤ ꯉꯥꯛꯇꯪ ꯃꯇꯦꯛ ꯑꯁꯤꯗ ꯃꯤꯍꯨꯟ ꯑꯁꯦ ꯑꯥ ꯌꯧꯈ꯭ꯔꯦꯗꯅ꯫" ꯅꯅꯥꯎ ꯇꯞꯅ ꯇꯞꯅ ꯈꯣꯡ ꯊꯥꯡꯗꯨꯅ ꯑꯗꯨꯝ ꯆꯪꯁꯤꯜꯂꯤ꯫ ꯅꯨꯄꯥ ꯑꯗꯨꯁꯨ ꯂꯦꯞꯇꯨꯅ ꯍꯧꯖꯤꯛ ꯐꯥꯎꯕ ꯑꯗꯨꯃꯛ ꯃꯉꯣꯟꯗ ꯌꯦꯡꯂꯔꯤ꯫ ꯅꯅꯥꯎꯁꯨ ꯈꯣꯡꯊꯥꯡ ꯑꯁꯦ ꯇꯞꯅ ꯇꯞꯅ ꯊꯥꯡꯗꯨꯅ ꯆꯪꯂꯛꯄꯗꯨꯅ ꯍꯧꯖꯤꯛꯇꯤ ꯅꯨꯄꯥ ꯑꯗꯨꯒꯤ ꯃꯅꯥꯛ ꯑꯗꯨ ꯌꯧꯔꯔꯦ꯫ ꯅꯅꯥꯎꯅ, "ꯆꯤꯡ ꯑꯁꯣꯝꯗ ꯀꯣꯏꯕ ꯂꯥꯛꯄꯤꯕ꯭ꯔꯥ?" ꯅꯅꯥꯎꯅ ꯍꯥꯟꯅ ꯋꯥꯁꯦ ꯍꯪꯂꯨꯕꯅꯤ꯫ ꯃꯇꯝ ꯑꯁꯤꯗ ꯅꯨꯄꯥ ꯑꯁꯤꯅ ꯄꯥꯎꯈꯨꯝ ꯄꯤꯗꯦ, ꯅꯅꯥꯎꯗ ꯃꯨꯟꯅ ꯌꯦꯡꯉꯤ꯫ ꯅꯨꯄꯥꯁꯦ ꯆꯍꯤ ꯃꯌꯥꯏ ꯈꯔ ꯍꯦꯜꯂꯕ ꯅꯨꯄꯥ ꯑꯃꯅꯤ꯫ ꯑꯗꯨꯒ ꯅꯅꯥꯎꯗꯤ ꯄꯥꯈꯪ ꯃꯆꯥꯅꯤ꯫" ꯅꯨꯄꯥ ꯑꯗꯨꯅ ꯅꯅꯥꯎꯒꯤ ꯃꯇꯧ ꯑꯗꯨꯕꯨ ꯉꯥꯏꯍꯥꯛꯇꯪ ꯃꯨꯟꯅ ꯌꯦꯡꯂꯕ ꯇꯨꯡꯗ ꯃꯥꯅ ꯋꯥ ꯍꯥꯏꯔꯛꯏ, "ꯅꯍꯥꯛ ꯀꯗꯥꯏꯗꯒꯤꯅꯣ? ꯃꯐꯝ ꯑꯁꯤꯗ ꯀꯔꯤꯒꯤ ꯂꯥꯛꯄꯅꯣ? ꯀꯅꯥ ꯀꯅꯥ ꯂꯥꯛꯄꯅꯣ?" ꯅꯨꯄꯥꯗꯨꯒꯤ ꯋꯥꯍꯪꯗꯨ ꯇꯥꯕꯗ ꯅꯅꯥꯎꯁꯦ ꯉꯥꯏꯍꯥꯛꯇꯪ ꯄꯥꯎꯈꯨꯝ ꯄꯤꯗꯦ꯫ ꯅꯨꯄꯥꯗꯨꯕꯨ ꯃꯥꯅ ꯌꯥꯝꯅ ꯃꯨꯟꯅ ꯌꯦꯡꯉꯤ꯫ ꯅꯨꯄꯥ ꯑꯗꯨꯅꯁꯨ ꯅꯅꯥꯎꯒꯤ ꯃꯇꯧ ꯑꯃꯗꯤ ꯃꯥꯒꯤ ꯃꯈꯨꯠꯇꯁꯨ ꯀꯦꯃꯦꯔꯥ ꯑꯃ ꯄꯥꯏꯔꯤꯕꯗꯣ ꯃꯨꯟꯅ ꯌꯦꯡꯉꯤ꯫ ꯅꯅꯥꯎꯅ ꯑꯃꯨꯛ ꯇꯞꯅ ꯈꯨꯝꯃꯤ, "ꯑꯩꯕꯨꯗꯤ ꯑꯔꯥꯞꯄ ꯂꯝꯗꯒꯤꯅꯤ꯫ ꯏꯃꯥꯟꯅꯕ ꯑꯅꯤꯒ ꯂꯣꯏꯅꯅ ꯃꯐꯝ ꯑꯁꯤꯗ ꯂꯝ ꯇꯨ ꯌꯦꯡꯉꯨꯁꯤ, ꯆꯤꯡꯌꯥꯒꯤ ꯐꯖꯕꯁꯨ ꯎꯔꯨꯁꯤ ꯍꯥꯏꯗꯨꯅ ꯂꯥꯛꯄꯅꯤ꯫ ꯏꯃꯥꯟꯅꯕ ꯑꯅꯤꯅ ꯑꯁꯣꯝ ꯅꯥꯀꯟꯗ ꯆꯠꯈꯤꯕꯅꯤ, ꯑꯗꯨꯒ ꯑꯩꯅ ꯑꯁꯣꯝꯗ ꯐꯣꯇꯣ ꯑꯃꯅꯤ ꯀꯥꯞꯀꯦ ꯍꯥꯏꯗꯨꯅ ꯂꯥꯛꯄꯅꯤ꯫" ꯅꯨꯄꯥꯗꯨꯅ ꯍꯥꯏꯔꯛꯏ, "ꯅꯪꯅ ꯃꯐꯝ ꯑꯁꯤꯗ ꯂꯥꯛꯂꯤꯕꯁꯤ, ꯃꯐꯝ ꯑꯁꯤ ꯅꯪ ꯍꯥꯟꯅ ꯈꯪꯕ꯭ꯔꯥ?" ꯅꯅꯥꯎꯅ ꯍꯥꯏ, "ꯑꯩ ꯃꯐꯝ ꯑꯁꯤꯒꯤ ꯃꯅꯨꯡꯒꯤ ꯑꯣꯏꯕ ꯋꯥꯔꯤꯗꯤ ꯀꯔꯤꯃꯠꯇ ꯈꯪꯗꯦ꯫ ꯃꯐꯝ ꯑꯁꯤ ꯑꯗꯨꯝ ꯐꯖꯩ ꯍꯥꯏꯗꯨꯅ ꯑꯩꯈꯣꯏꯅ ꯑꯁꯣꯝꯒꯤ ꯆꯤꯡꯂꯣꯟ ꯃꯆꯥ ꯑꯁꯦ ꯂꯥꯟꯊꯣꯛꯂꯒ ꯑꯁꯤꯗ ꯂꯥꯛꯄꯅꯤ꯫ ꯑꯩꯈꯣꯏꯅꯁꯨ ꯃꯤꯅ ꯀꯌꯥ ꯆꯪꯗꯕ, ꯃꯤꯅ ꯀꯌꯥ ꯆꯠꯇꯕ ꯃꯐꯝꯗ ꯆꯠꯁꯦ ꯍꯥꯏꯗꯨꯅ ꯂꯥꯛꯄꯅꯤ꯫ ꯃꯐꯝ ꯑꯁꯦ ꯌꯦꯡꯕꯗ ꯑꯣꯟꯊꯣꯛꯅ ꯐꯖꯈ꯭ꯔꯦ, ꯄꯨꯛꯅꯤꯡ ꯑꯣꯟꯊꯣꯛꯅ ꯍꯨꯈ꯭ꯔꯦ꯫" ꯃꯥꯒꯤ ꯏꯆꯝ ꯆꯝꯅ ꯈꯨꯝꯕ ꯄꯥꯎꯈꯨꯝ ꯑꯗꯨ ꯇꯥꯕꯗ ꯅꯨꯄꯥꯗꯨꯅ ꯉꯥꯏꯍꯥꯛꯇꯪ ꯃꯨꯟꯅ ꯌꯦꯡꯉꯤ꯫ ꯑꯗꯨꯒ ꯅꯨꯄꯥꯗꯨꯅ ꯍꯥꯏ, "ꯅꯪꯒꯤ ꯃꯔꯨꯞ ꯑꯅꯤꯗꯨꯗꯤ ꯀꯔꯝꯕ ꯅꯥꯀꯟꯗ ꯆꯠꯈꯤꯕ?" ꯅꯅꯥꯎꯅ ꯈꯨꯠ ꯊꯤꯟꯗꯨꯅ, "ꯑꯁꯣꯝ ꯅꯥꯀꯟꯗ ꯆꯠꯈꯤꯕꯅꯤ꯫ ꯑꯩꯁꯨ ꯑꯁꯣꯝ ꯃꯅꯨꯡ ꯆꯪꯂꯝꯕꯗꯒꯤ ꯑꯃꯨꯛ ꯊꯣꯔꯛꯇꯨꯅ ꯃꯈꯣꯏꯕꯨ ꯊꯤꯕꯅꯤ꯫ ꯎꯁꯤꯡ ꯑꯁꯤꯅ ꯀꯨꯡꯅ ꯀꯨꯡꯅ ꯍꯧꯕꯁꯤꯅ ꯂꯝꯕꯤꯁꯨ ꯈꯖꯤꯛꯇꯪꯗꯤ ꯑꯩ ꯉꯥꯎꯕꯒꯨꯝ ꯇꯧꯏ꯫" ꯅꯨꯄꯥꯗꯨꯅ ꯍꯥꯏ, "ꯂꯥꯎ, ꯑꯩꯒ ꯄꯨꯟꯅ ꯆꯠꯃꯤꯟꯅꯁꯤ, ꯑꯗꯨꯒ ꯅꯪꯒꯤ ꯃꯔꯨꯞ ꯑꯅꯤ ꯑꯗꯣ ꯊꯤꯔꯨꯁꯤ ꯂꯥꯎ꯫" ꯑꯗꯨꯝꯅ ꯅꯨꯄꯥꯗꯨꯅ ꯍꯥꯏꯔꯛꯄ ꯃꯇꯝꯗ ꯅꯅꯥꯎꯁꯨ ꯑꯗꯨꯝ ꯍꯣꯏ ꯍꯥꯏꯗꯨꯅ ꯌꯥꯔꯦ꯫ ꯑꯗꯨꯒ ꯃꯈꯣꯏ ꯑꯅꯤ ꯂꯥꯛꯃꯤꯟꯅꯩ꯫ ꯆꯠꯅ ꯆꯠꯅ ꯅꯨꯄꯥꯗꯨꯅ ꯍꯥꯏ, "ꯃꯐꯝ ꯑꯁꯦ ꯉꯁꯤꯒꯤꯗꯤ ꯉꯁꯤ ꯑꯣꯏꯔꯦ꯫ ꯃꯇꯨꯡꯗ ꯅꯈꯣꯏ ꯂꯥꯛꯇꯅꯕ ꯍꯣꯠꯅꯧ꯫ ꯑꯗꯨꯒ ꯃꯐꯝ ꯑꯁꯤꯗ ꯑꯃꯨꯛ ꯍꯟꯅ ꯈꯣꯡꯂ ꯇꯥꯔꯛꯀꯦ ꯍꯥꯏꯗꯨꯅꯁꯨ ꯅꯈꯣꯏꯅ ꯈꯜꯂꯨꯅꯨ꯫" ꯋꯥꯗꯨ ꯇꯥꯕꯗꯒꯤꯗꯤ ꯆꯠꯂꯝꯕ ꯅꯅꯥꯎ ꯑꯁꯦ ꯆꯞ ꯂꯦꯞꯈ꯭ꯔꯦ꯫ ꯅꯅꯥꯎꯅ ꯍꯧꯖꯤꯛꯀꯤ ꯅꯨꯄꯥ ꯑꯗꯨꯕꯨ ꯃꯨꯟꯅ ꯌꯦꯡꯂꯒ ꯃꯥꯅ ꯍꯥꯏꯔꯛꯏ, "ꯀꯔꯤꯒꯤꯅꯣ? ꯃꯗꯨꯒꯤ ꯃꯔꯝꯗꯤ ꯀꯔꯤꯒꯤꯅꯣ?" ꯅꯨꯄꯥꯗꯨꯅ ꯍꯥꯏ, "ꯅꯪꯒꯤ ꯃꯔꯨꯞ ꯑꯅꯤꯗꯣ ꯊꯦꯡꯅꯔꯕ ꯃꯇꯝꯗ ꯑꯩꯅ ꯋꯥꯗꯨ ꯍꯥꯏꯒꯦ꯫ ꯂꯥꯎ, ꯅꯪꯒꯤ ꯃꯔꯨꯞ ꯑꯅꯤꯗꯣ ꯀꯗꯣꯝꯗ ꯂꯩꯕꯅꯣ ꯌꯦꯡꯁꯤ ꯂꯥꯎ꯫" ꯑꯁꯨꯝꯅ ꯃꯈꯣꯏ ꯑꯅꯤ ꯑꯗꯨꯝ ꯆꯠꯂꯤ꯫ ꯆꯠꯄ ꯈꯨꯗꯤꯡꯒꯤ ꯍꯧꯖꯤꯛꯀꯤ ꯅꯨꯄꯥ ꯑꯗꯨꯅ ꯀꯔꯤꯒꯨꯝꯕ ꯈꯔ ꯁꯣꯜꯂꯒ ꯃꯥꯒꯤ ꯃꯁꯥꯗ ꯅꯥꯟꯊꯕꯒꯨꯝ ꯇꯧꯔꯤꯕꯁꯦ ꯅꯅꯥꯎꯅ ꯁꯨꯝ ꯆꯠꯄ ꯃꯇꯝꯗ ꯃꯤꯠꯁꯤꯅ ꯍꯥꯏꯔꯞꯇꯪꯗꯤ ꯎꯕꯒꯨꯝ ꯇꯧꯏ꯫ ꯃꯇꯧ ꯑꯗꯨ ꯎꯕꯗ ꯅꯅꯥꯎꯅ ꯌꯥꯝꯅ ꯉꯛꯅ ꯃꯥꯅ ꯇꯧꯔꯤꯕꯁꯤꯕꯨ ꯀꯔꯤꯅꯣ ꯍꯥꯏꯗꯨꯅ ꯑꯃꯨꯛ ꯑꯃꯨꯛꯁꯨ ꯌꯦꯡꯕꯒꯨꯝ ꯇꯧꯏ꯫ ꯅꯨꯄꯥꯁꯦ ꯅꯥꯛ ꯌꯦꯠ ꯇꯨꯡ ꯃꯥꯡ ꯑꯗꯨꯝ ꯌꯦꯡꯂ ꯌꯦꯡꯂꯒ ꯍꯧꯖꯤꯛꯀꯤ ꯂꯥꯏꯁꯣꯟ ꯁꯣꯟꯕꯒꯤ ꯃꯇꯧ ꯑꯃꯗꯤ ꯑꯗꯨꯃꯛ ꯇꯧꯔꯤꯕꯁꯦ ꯅꯅꯥꯎꯅ ꯎꯔꯝꯃꯤ꯫ ꯑꯁꯨꯝꯅ ꯉꯁꯥꯏ ꯃꯈꯣꯏꯒ ꯊꯩꯅꯈꯤꯕ ꯃꯗꯨꯒꯤ ꯃꯄꯥ ꯑꯗꯨ ꯌꯧꯕꯗ ꯅꯅꯥꯎꯅ ꯆꯞ ꯂꯦꯞꯂꯒ, "ꯃꯐꯝꯁꯤꯗ ꯑꯩꯈꯣꯏꯒ ꯄꯨꯟꯅ ꯊꯩꯅꯈꯤꯕꯅꯤ꯫ ꯀꯗꯣꯝ ꯆꯠꯈꯤꯕꯅꯣꯅꯦ ꯃꯣꯏꯕꯣ?" ꯑꯁꯨꯝꯅ ꯉꯥꯏꯍꯥꯛꯇꯪ ꯍꯥꯏꯗꯨꯅ ꯀꯣꯏꯂꯩ ꯂꯩꯗꯨꯅ ꯌꯦꯡꯉꯤ꯫ ꯑꯗꯨꯒ ꯃꯊꯛꯂꯣꯝꯗ ꯑꯃꯨꯛ ꯂꯝꯕꯤ ꯃꯆꯥ ꯑꯃ ꯂꯩꯔꯤꯕꯁꯦ ꯃꯁꯤꯗ ꯑꯃꯨꯛ ꯀꯥꯈꯠꯂꯤ꯫ ꯑꯗꯨꯒ ꯈꯔ ꯀꯥꯔꯕ ꯇꯨꯡꯗꯗꯤ ꯃꯃꯥꯟꯅꯕ ꯑꯅꯤꯁꯤꯕꯨ ꯅꯅꯥꯎꯅ ꯍꯧꯅ ꯍꯧꯅ ꯀꯧꯕ ꯍꯧꯔꯛꯏ꯫ ꯕꯤꯃꯣꯜ ꯑꯃꯗꯤ ꯔꯕꯤꯕꯨ ꯃꯥꯒꯤ ꯃꯆꯤꯜ ꯑꯗꯨꯅ ꯀꯟꯅ ꯀꯟꯅ ꯂꯥꯎꯗꯨꯅ ꯀꯧꯔꯛꯏ꯫ ꯑꯗꯨꯕꯨ ꯑꯅꯤꯔꯛ ꯑꯍꯨꯝꯂꯛ ꯂꯥꯎꯕ ꯃꯇꯝ ꯑꯁꯤꯗ ꯈꯨꯝꯂꯛꯇ꯭ꯔꯦ꯫ ꯈꯨꯝꯂꯛꯇ꯭ꯔꯕꯁꯨ ꯑꯅꯤ ꯑꯁꯦ ꯀꯥꯈꯠꯂꯛꯄꯗꯤ ꯂꯦꯞꯇꯦ, ꯑꯗꯨꯝ ꯀꯥꯈꯠꯂꯛꯏ꯫ ꯀꯥꯈꯠ ꯀꯥꯈꯠꯅ ꯅꯅꯥꯎꯅ ꯀꯟꯅ ꯀꯟꯅ ꯍꯧꯅ ꯍꯧꯅ ꯃꯃꯥꯟꯅꯕ ꯑꯅꯤꯁꯤꯕꯨ ꯀꯧꯔꯝꯃꯤ, ꯑꯗꯨꯕꯨ ꯄꯥꯎꯈꯨꯝ ꯁꯨꯡꯄꯤ ꯄꯤꯔꯛꯇꯦ, ꯈꯨꯝꯂꯛꯇꯦ꯫ ꯐꯅꯌꯥꯝꯅ ꯁꯥꯡꯅ ꯀꯥꯈꯠꯂꯛꯂꯕꯅꯤ꯫ ꯑꯗꯨꯕꯨ ꯀꯣꯟꯅꯊꯪꯗ ꯁꯨꯝ ꯂꯥꯎ ꯂꯥꯎꯗꯨꯅ ꯀꯧꯔꯛꯄ ꯃꯇꯝꯗꯗꯤ ꯃꯃꯥꯟꯅꯕ ꯕꯤꯃꯣꯜꯅ ꯍꯥꯟꯅ ꯈꯨꯝꯂꯛꯄꯅꯤ꯫ ꯕꯤꯃꯣꯜꯅ ꯈꯨꯝꯂꯛꯄ ꯈꯣꯟꯖꯦꯜ ꯑꯗꯨ ꯇꯥꯕꯗꯒꯤꯗꯤ ꯅꯅꯥꯎꯁꯨ ꯃꯥꯏꯊꯣꯡꯅ ꯈꯖꯤꯛꯇꯪꯗꯤ ꯍꯔꯥꯎꯕꯒꯨꯝ ꯅꯣꯛꯄꯒꯨꯝ ꯇꯧꯔꯛꯏ꯫ ꯑꯁꯨꯝꯅ ꯉꯁꯥꯏꯒꯤ ꯅꯨꯄꯥ ꯑꯗꯨꯒ ꯂꯣꯏꯅꯅ ꯍꯧꯖꯤꯛꯇꯤ ꯌꯧꯁꯤꯜꯂꯛꯂꯦ꯫ ꯌꯧꯁꯤꯜꯂꯛꯄ ꯃꯇꯝꯗ ꯕꯤꯃꯣꯜꯒ ꯊꯦꯡꯅꯔꯦ꯫ ꯕꯤꯃꯣꯜꯗꯣ ꯎ ꯃꯈꯣꯡ ꯑꯃꯗ ꯃꯇꯣꯝꯇ ꯉꯥꯊꯔꯒ ꯐꯝꯂꯒ ꯂꯩꯔꯝꯃꯤ꯫ ꯍꯥꯏꯔꯞꯁꯨ ꯃꯍꯥꯛꯁꯦ ꯎꯏꯔꯝꯕꯅꯤ꯫ ꯅꯅꯥꯎꯅ ꯕꯤꯃꯣꯜ ꯎꯕ ꯃꯇꯝꯗ, "ꯑꯦ, ꯔꯣꯕꯤꯗꯤ? ꯔꯣꯕꯤ ꯀꯗꯣꯝ ꯆꯠꯈ꯭ꯔꯦ?" ꯍꯥꯏꯗꯨꯅ ꯍꯥꯏ꯫ ꯕꯤꯃꯣꯜꯅ ꯑꯃꯨꯛ ꯈꯨꯝꯃꯛꯏ, "ꯀꯩꯅꯣꯅꯦ, ꯃꯥꯗꯤ ꯅꯪ ꯂꯥꯛꯃꯟꯅꯕꯗꯨꯗ ꯅꯪ ꯀꯧꯕꯅꯤꯅ ꯀꯨꯝꯊꯈꯤꯕꯅꯤ, ꯊꯦꯡꯅꯗꯕ꯭ꯔꯥ?" ꯅꯨꯄꯥ ꯑꯃ ꯌꯥꯎꯔꯤꯕꯗꯨꯁꯨ ꯕꯤꯃꯣꯜꯅ ꯎꯕꯗ ꯍꯥꯏꯔꯞꯇꯪꯗꯤ ꯉꯛꯇꯨꯅ ꯌꯦꯡꯉꯤ꯫ ꯅꯅꯥꯎꯅ ꯑꯃꯨꯛ ꯈꯨꯝꯃꯤ, "ꯑꯩꯗꯤ ꯊꯦꯡꯅꯗꯦ, ꯀꯗꯣꯝ ꯆꯠꯈꯤꯕꯅꯣ ꯍꯥꯏꯔꯤꯁꯤꯕꯣ?" ꯕꯤꯃꯣꯜꯅ ꯈꯨꯠ ꯊꯤꯜꯂꯤ, "ꯑꯁꯣꯝ ꯃꯈꯥꯔꯣꯝꯗ ꯀꯨꯝꯈꯤꯕꯅꯤ꯫ ꯅꯪꯁꯨ ꯑꯁꯣꯝ ꯅꯥꯀꯟꯗ ꯆꯠꯈꯤ, ꯃꯥꯅꯁꯨ ꯅꯪ ꯀꯧꯕꯅꯦꯅ ꯆꯠꯈꯤ꯫ ꯑꯁ, ꯒ꯭ꯌꯥꯟ ꯃꯦꯟ ꯇꯥꯗꯦ꯫ ꯑꯗꯨ, ꯃꯥꯃꯁꯤꯅ ꯀꯗꯥꯏꯗꯒꯤ? ꯀꯅꯥꯅꯣ ꯃꯥꯕꯣ?" ꯃꯇꯝ ꯑꯁꯤꯗ ꯅꯨꯄꯥ ꯑꯗꯨꯅ ꯍꯥꯏ, "ꯑꯩꯕꯨꯗꯤ ꯊꯪꯅꯕ ꯈꯨꯜꯗꯒꯤꯅꯤ꯫ ꯅꯈꯣꯏꯒꯤ ꯃꯔꯨꯞ ꯑꯗꯣ ꯍꯥꯟꯅ ꯊꯤꯁꯤ ꯂꯥꯎ꯫ ꯂꯥꯎ꯫ ꯑꯗꯨꯒ ꯑꯩ ꯅꯈꯣꯏꯗ ꯋꯥꯔꯤ ꯈꯔ ꯁꯥꯒꯦ꯫" ꯌꯥꯝꯅ ꯐꯤꯡꯅ ꯅꯨꯄꯥ ꯑꯗꯨꯒꯤ ꯋꯥꯗꯨ ꯍꯥꯏꯔꯛꯄ ꯃꯇꯝꯗ ꯕꯤꯃꯣꯜ ꯑꯃꯗꯤ ꯅꯅꯥꯎ ꯌꯥꯝꯅ ꯉꯛꯏ꯫ ꯑꯁꯨꯝꯅ ꯃꯈꯣꯏꯁꯦ ꯀꯨꯝꯊꯔꯛꯇꯨꯅ ꯃꯃꯥꯟꯅꯕ ꯔꯣꯕꯤ ꯑꯁꯤꯕꯨ ꯃꯈꯣꯏꯅ ꯀꯣꯏꯊꯤ ꯊꯤꯕ ꯍꯧꯔꯛꯏ꯫ ꯔꯣꯕꯤ ꯀꯗꯣꯝ ꯆꯠꯈꯤꯕꯅꯣ, ꯀꯗꯣꯝꯗ ꯂꯩꯈꯤꯕꯅꯣ ꯍꯥꯏꯕ ꯃꯈꯣꯏꯅ ꯈꯪꯕ ꯉꯝꯗ꯭ꯔꯦ꯫ ꯑꯁꯨꯝꯅ ꯃꯈꯣꯏꯅ ꯆꯤꯡꯅꯨꯡ ꯑꯁꯤꯗ ꯃꯤꯡ ꯑꯁꯤ ꯀꯧ ꯀꯧꯗꯨꯅ ꯊꯤꯕ ꯌꯥꯕ ꯊꯤꯔꯝꯃꯤ, ꯑꯗꯨꯕꯨ ꯐꯪꯕ ꯉꯝꯗ꯭ꯔꯦ꯫ ꯃꯁꯤꯗꯒꯤ ꯅꯨꯄꯥ ꯑꯗꯨꯅ ꯍꯥꯏꯔꯛꯏ, "ꯅꯈꯣꯏ ꯑꯅꯤ ꯄꯨꯜꯂꯣ, ꯑꯗꯨꯒ ꯑꯁꯣꯝꯒꯤ ꯅꯥꯀꯟꯗ ꯅꯈꯣꯏ ꯑꯅꯤ ꯆꯠꯂꯣ꯫ ꯁꯦ, ꯃꯁꯤꯒꯤ ꯃꯩꯈꯦꯠ ꯑꯁꯦ ꯄꯥꯏꯌꯨ, ꯑꯗꯨꯒ ꯅꯈꯣꯏꯅ ꯆꯪꯕ ꯈꯨꯗꯤꯡꯒꯤ ꯈꯣꯡꯀꯥꯞ 50, 100, 50, 100 ꯍꯦꯛ ꯁꯨꯕ ꯈꯨꯗꯤꯡꯒꯤ ꯃꯩꯈꯦꯠ ꯑꯁꯦ ꯑꯃꯨꯛꯃꯨꯛ ꯈꯦꯠꯂꯨ꯫ ꯑꯗꯨꯒ ꯑꯩꯅ ꯑꯁꯣꯝ ꯅꯥꯀꯟꯗ ꯆꯠꯈꯤ꯫" ꯍꯥꯏꯔꯝꯂꯤꯕ ꯋꯥꯁꯦ ꯃꯔꯧ ꯂꯩꯕ ꯀꯔꯤꯒꯨꯝꯕ ꯋꯥꯐꯝ ꯑꯃꯗꯤ ꯑꯣꯏꯔꯝꯃꯤ꯫ ꯕꯤꯃꯣꯜꯅ ꯀꯔꯤꯒꯤꯅꯣ ꯍꯥꯏꯗꯨꯅ ꯍꯪꯉꯤ꯫ ꯅꯨꯄꯥꯗꯨꯅ ꯍꯥꯏ, "ꯃꯁꯤꯒꯤ ꯄꯥꯎꯈꯨꯝ ꯑꯩ ꯀꯣꯟꯅ ꯄꯤꯒꯦ꯫ ꯁꯦ, ꯃꯩꯈꯦꯠꯁꯨ ꯄꯥꯏꯈꯣ꯫ ꯑꯗꯨꯒ ꯅꯃꯥꯟꯅꯕꯗꯣ ꯌꯥꯝ ꯊꯨꯅ ꯅꯈꯣꯏꯅ ꯀꯧꯅꯕ ꯍꯣꯠꯅꯧ꯫ ꯑꯩꯁꯨ ꯅꯥꯀꯜ ꯑꯃꯗ ꯊꯤꯒꯦ꯫ ꯅꯈꯣꯏ ꯈꯔ ꯆꯦꯛꯁꯤꯜꯂꯨ, ꯈꯔ ꯊꯨꯅ ꯆꯠꯂꯨꯀꯣ" ꯍꯥꯏꯗꯨꯅ ꯍꯥꯏꯔꯛꯄꯅꯤ꯫ ꯉꯁꯥꯏꯋꯥꯏꯗꯤ ꯊꯣꯏꯅ ꯍꯦꯟꯅ ꯈꯜꯂꯝꯗꯕꯅꯤ, ꯑꯗꯨꯕꯨ ꯍꯧꯖꯤꯛꯀꯤ ꯅꯨꯄꯥ ꯑꯁꯤꯒꯤ ꯋꯥꯁꯤ ꯇꯥꯕꯗ ꯅꯅꯥꯎꯁꯨ ꯃꯁꯥ ꯃꯇꯣꯝꯇ ꯋꯥꯍꯪ ꯑꯁꯦ ꯖꯥꯠ ꯖꯥꯠ ꯍꯪꯂꯛꯄꯒꯨꯝ ꯇꯧꯔꯝꯃꯤ꯫ ꯃꯁꯤꯗꯒꯤ ꯃꯈꯣꯏ ꯑꯅꯤꯅ ꯅꯥꯀꯜ ꯑꯃꯗ, ꯑꯗꯨꯒ ꯍꯧꯖꯤꯛꯀꯤ ꯅꯨꯄꯥꯗꯨꯅ ꯅꯥꯀꯜ ꯑꯃꯗ ꯆꯠꯇꯨꯅ ꯃꯃꯥꯟꯅꯕ ꯑꯗꯨꯕꯨ ꯊꯤꯕ ꯍꯧꯔꯛꯏ꯫ ꯍꯥꯏꯔꯛꯄꯒꯤ ꯃꯇꯨꯡ ꯏꯟꯅ ꯃꯈꯣꯏ ꯑꯅꯤꯅ ꯈꯣꯡꯀꯥꯞ ꯑꯁꯦ 50ꯗꯒꯤꯅ 100ꯐꯥꯎꯒꯤ ꯃꯅꯨꯡ ꯑꯁꯤꯗ ꯑꯗꯨꯃꯛ ꯃꯩꯈꯦꯠ ꯑꯁꯦ ꯈꯦꯠꯂꯝꯃꯤ꯫ ꯃꯩꯈꯦꯠ ꯈꯦꯠꯅ ꯈꯦꯠꯅ ꯕꯤꯃꯣꯜꯅ ꯃꯃꯥꯟꯅꯕꯗ ꯍꯥꯏꯔꯝꯃꯤ, "ꯅꯅꯥꯎ, ꯀꯩꯅꯣ ꯍꯥꯏꯔꯤꯕ ꯋꯥꯁꯤꯕꯣ? ꯃꯐꯝ ꯑꯁꯤꯕꯨ ꯀꯔꯤ ꯀꯔꯤ ꯂꯩꯒꯦ?" ꯅꯅꯥꯎꯅ ꯑꯃꯨꯛ ꯈꯨꯝꯃꯤ, "ꯑꯩꯁꯨ ꯀꯔꯤꯃꯠꯇ ꯈꯪꯗꯦ꯫ ꯆꯠꯂꯣ, ꯑꯗꯨꯝ ꯆꯠꯂꯣ꯫" ꯑꯁꯨꯝꯅ ꯃꯈꯣꯏꯁꯦ ꯃꯁꯥꯗ ꯑꯀꯤꯕꯒꯨꯝ ꯀꯔꯤꯒꯨꯝꯕ ꯈꯔꯗꯤ ꯐꯥꯎꯔꯛꯏ꯫ ꯑꯉꯥꯟꯕ ꯃꯇꯝ ꯑꯣꯏꯕ ꯇꯥꯔꯕꯁꯨ, ꯎꯁꯤꯡ ꯑꯁꯤꯅ ꯀꯨꯡꯅ ꯀꯨꯡꯅ ꯍꯧꯕꯅ ꯅꯨꯡꯁꯥ ꯃꯉꯥꯜ ꯑꯁꯦ ꯃꯈꯥꯔꯣꯝꯗ ꯇꯥꯔꯛꯄ ꯃꯇꯝꯗ ꯈꯔꯗꯤ ꯋꯥꯔꯝꯃꯤ꯫ ꯎꯁꯤꯡ ꯑꯁꯦ ꯑꯁꯨꯛꯀꯤ ꯃꯇꯤꯛ ꯃꯔꯥꯡ ꯀꯥꯏꯅ ꯀꯨꯡꯅ ꯍꯧꯏ꯫ ꯃꯈꯣꯏꯅ ꯀꯧꯕꯁꯨ ꯀꯧꯔꯝꯃꯤ꯫ ꯀꯧꯕ ꯃꯇꯝ ꯑꯁꯤꯗ ꯈꯣꯟꯊꯥꯡ ꯌꯩꯔꯛꯄꯁꯦ ꯍꯧꯖꯤꯛꯇꯤ ꯃꯈꯣꯏꯒꯤ ꯃꯁꯥꯗ ꯑꯀꯤꯕꯒꯨꯝ ꯀꯔꯤꯒꯨꯝꯕ ꯈꯔ ꯐꯥꯎꯔꯛꯏ꯫ ꯉꯁꯥꯏꯒꯤ ꯅꯨꯄꯥ ꯑꯃꯗꯨꯅ ꯃꯩꯈꯦꯠꯁꯨ ꯄꯥꯏꯈꯣ, ꯈꯣꯡꯊꯥꯡ 50ꯗꯒꯤꯅ 100 ꯐꯥꯎꯒꯤ ꯃꯅꯨꯡꯗ ꯑꯗꯨꯃꯛ ꯃꯩꯈꯦꯠ ꯑꯁꯤ ꯑꯃꯨꯛ ꯑꯃꯨꯛ ꯈꯦꯠꯂꯣ ꯍꯥꯏꯕꯁꯤꯗ ꯃꯈꯣꯏꯁꯤ ꯍꯦꯟꯅ ꯀꯤꯔꯛꯄꯅꯤ꯫ ꯀꯔꯤ ꯃꯔꯝꯒꯤꯅꯣ ꯍꯥꯏꯕꯁꯨ ꯋꯥꯔꯤꯁꯨ ꯍꯥꯏꯔꯝꯗꯕꯅꯤꯅ ꯃꯈꯣꯏꯅ ꯄꯥꯈꯠꯂꯛꯄꯅꯤ꯫ ꯃꯁꯤꯗꯒꯤ ꯆꯠꯅ ꯆꯠꯅ ꯑꯅꯤ ꯑꯁꯤꯅ ꯑꯀꯤꯕꯒꯤ ꯋꯥꯔꯤꯁꯤꯡ ꯁꯥꯕ ꯍꯧꯔꯛꯏ꯫ "ꯑꯍꯜ ꯑꯗꯨꯅ ꯍꯥꯏꯔꯤꯕ ꯋꯥꯗꯨꯕꯨ ꯃꯐꯝ ꯑꯁꯤꯕꯨ ꯀꯔꯤ ꯀꯔꯤ ꯐꯠꯇꯕꯒ ꯂꯩꯕ꯭ꯔꯥꯕ? ꯃꯐꯝ ꯑꯁꯦ ꯃꯤꯅꯁꯨ ꯑꯃ ꯐꯥꯎꯕ ꯂꯥꯛꯇ꯭ꯔꯤ ꯃꯥꯜꯂꯤ꯫ ꯃꯐꯝꯁꯤꯗ ꯆꯥꯔꯝ ꯊꯛꯂꯝꯕꯒꯤꯕꯨ ꯑꯣꯏꯔꯣ, ꯀꯔꯤꯒꯨꯝꯕ ꯃꯤꯁꯤꯡ ꯆꯪꯈꯤꯕꯒꯤ ꯂꯝꯕꯤ ꯈꯣꯡꯒꯨꯜꯁꯨ ꯅꯤꯡꯊꯤꯅ ꯑꯃꯠꯇꯁꯨ ꯂꯩꯕ ꯎꯗꯦ꯫ ꯑꯁ, ꯀꯔꯤꯅꯣ ꯈꯪꯗꯦ, ꯏꯁꯥꯁꯦ ꯄꯨꯡꯄꯥꯗ ꯄꯥꯈꯠꯂꯦ꯫" ꯀꯤꯅ ꯀꯤꯅ ꯑꯅꯤ ꯑꯁꯦ ꯑꯀꯤꯕꯒꯤ ꯋꯥ ꯀꯌꯥ ꯑꯃ ꯍꯥꯏꯅꯕ ꯍꯧꯔꯛꯏ꯫ ꯑꯗꯨꯕꯨ ꯃꯈꯣꯏ ꯑꯅꯤ ꯁꯨꯔꯤꯕꯅꯤꯅ ꯑꯀꯤꯕ ꯀꯌꯥ ꯐꯥꯎꯖꯔꯕꯁꯨ, ꯑꯀꯤꯕꯒꯤ ꯋꯥꯔꯤ ꯀꯌꯥ ꯁꯥꯟꯅꯔꯝꯕ ꯇꯥꯔꯕꯁꯨ, ꯑꯉꯥꯟꯕꯁꯨ ꯑꯣꯏꯔꯤ, ꯑꯗꯨꯒ ꯃꯈꯣꯏꯁꯦ ꯅꯨꯄꯥ ꯉꯥꯛꯇꯅꯤ꯫ ꯀꯔꯤꯒꯤꯕꯨ ꯍꯦꯟꯖꯤꯟꯅ ꯈꯟꯒꯗꯕꯅꯣ? ꯑꯍꯜ ꯑꯗꯨꯅ ꯃꯐꯝ ꯑꯁꯤꯗ ꯂꯥꯛꯇꯅꯕ ꯃꯥꯅ ꯄꯪꯍꯥꯏꯗ ꯍꯥꯏꯕ ꯑꯣꯏꯔꯝꯒꯅꯤ ꯍꯥꯏꯕꯒꯤ ꯋꯥꯈꯜꯂꯣꯟ ꯑꯃꯗ ꯃꯈꯣꯏ ꯑꯅꯤ ꯋꯥꯔꯤ ꯁꯥꯟꯅꯕ ꯍꯧꯔꯛꯏ꯫ ꯈꯔ ꯑꯃꯨꯛ ꯆꯪꯉꯤ, ꯑꯗꯨꯒ ꯔꯣꯕꯤꯕꯨ ꯃꯈꯣꯏꯅ ꯑꯗꯨꯝ ꯀꯧꯔꯝꯃꯤ꯫ "ꯅꯅꯥꯎ, ꯑꯀꯣꯏꯕꯒꯤ ꯐꯖꯕꯁꯤ ꯎꯕ ꯃꯇꯝꯗ ꯑꯃꯨꯛꯁꯨ ꯃꯍꯥꯛꯅ, 'ꯑꯁ, ꯐꯖꯩꯍꯦ ꯏꯇꯥꯎ, ꯉꯥꯏꯍꯥꯛꯇ ꯂꯦꯞꯄꯣ, ꯐꯣꯇꯣ ꯑꯃꯇ ꯀꯥꯞꯀꯦ, ꯉꯥꯏꯍꯥꯛꯇ ꯂꯦꯞꯄꯣ' ꯍꯥꯏꯗꯨꯅ ꯃꯃꯥꯟꯅꯕ ꯕꯤꯃꯣꯜ ꯑꯁꯤꯕꯨ ꯂꯦꯞꯍꯜꯂꯒ ꯃꯥꯅ ꯐꯣꯇꯣ ꯀꯥꯞꯀꯦ ꯍꯥꯏꯗꯨꯅ ꯇꯧꯔꯝꯃꯤ꯫ ꯑꯗꯨꯕꯨ ꯕꯤꯃꯣꯜꯅ, "ꯑꯁ, ꯅꯪ ꯐꯣꯇꯣ ꯑꯗꯨ ꯀꯣꯟꯅ ꯀꯥꯞꯄꯣ, ꯍꯣꯔꯦꯟ ꯑꯩꯈꯣꯏ ꯄꯨꯟꯅ ꯁꯨꯔꯀꯥꯟꯗ ꯀꯥꯞꯄꯣꯕ꯫ ꯅꯪꯅ ꯃꯔꯣꯜ ꯑꯃ, ꯑꯩꯅ ꯏꯁꯥꯁꯤ ꯀꯩꯅꯣꯝꯃ ꯇꯧꯔꯛꯄꯅꯦ, ꯀꯣꯟꯅ ꯀꯥꯞꯄꯁꯤ" ꯍꯥꯏꯗꯨꯅ ꯍꯥꯏ꯫ ꯅꯅꯥꯎꯅ, "ꯁꯦ, ꯉꯥꯏꯍꯥꯛꯇ ꯂꯦꯞꯄꯣꯕ, ꯑꯃꯨꯛꯇ ꯀꯥꯞꯀꯦ, ꯑꯃꯨꯛꯇ ꯀꯥꯞꯀꯦ" ꯍꯥꯏꯗꯨꯅ ꯂꯦꯞꯍꯜꯂꯒ ꯃꯍꯥꯛꯅ ꯎꯈꯣꯡ ꯑꯃꯒꯤ ꯃꯅꯥꯛꯇ ꯂꯦꯞꯍꯜꯂꯒ ꯐꯣꯇꯣ ꯑꯁꯤ ꯀꯥꯞꯂꯝꯃꯤ꯫ ꯐꯣꯇꯣ ꯑꯅꯤ ꯑꯍꯨꯝ ꯀꯥꯞꯄ ꯂꯣꯏꯔꯕ ꯇꯨꯡꯗ ꯕꯤꯃꯣꯜꯅ, "ꯑꯁ, ꯌꯥꯔꯦꯁꯦ, ꯀꯣꯟꯅ ꯀꯥꯞꯄꯣꯕ, ꯆꯠꯁꯤꯜꯂꯛꯑꯣ" ꯍꯥꯏꯗꯨꯅ ꯆꯤꯡꯅꯕ ꯍꯣꯠꯅꯩ꯫ ꯅꯅꯥꯎꯗꯤ ꯃꯐꯝ ꯑꯗꯣ ꯈꯔ ꯍꯦꯟꯅ ꯐꯖꯕꯗꯨ ꯎꯕ ꯃꯇꯝꯗ ꯀꯦꯃꯦꯔꯥ ꯑꯗꯨ ꯄꯨꯊꯣꯛꯇꯨꯅ ꯑꯀꯣꯏꯕꯁꯤꯗ ꯌꯦꯡ ꯌꯦꯡꯗꯨꯅ ꯐꯣꯇꯣ ꯑꯁꯤ ꯀꯥꯞꯇꯨꯅ ꯉꯥꯏꯍꯥꯛꯇꯪ ꯂꯩꯊꯍꯧꯔꯤ꯫ ꯕꯤꯃꯣꯜꯅ, "ꯈꯔ ꯊꯨꯅ ꯂꯥꯛꯎꯀꯣ, ꯈꯔ ꯊꯨꯅ ꯂꯥꯛꯎꯀꯣ" ꯍꯥꯏꯗꯨꯅ ꯑꯗꯨꯝ ꯈꯣꯡꯊꯥꯡ ꯑꯁꯤ ꯊꯥꯡꯗꯨꯅ ꯆꯠꯈ꯭ꯔꯦ꯫ ꯑꯁꯨꯝꯅ ꯅꯅꯥꯎꯗꯤ ꯑꯗꯨꯝ ꯌꯦꯡ ꯌꯦꯡꯗꯨꯅ ꯐꯣꯇꯣ ꯀꯥꯞꯇꯨꯅ ꯅꯥꯀꯜ ꯑꯃꯗ ꯑꯃꯨꯛ ꯃꯍꯥꯛꯁꯦ ꯊꯩꯗꯣꯛꯈꯤꯕꯒꯤ ꯃꯇꯧ ꯑꯃ ꯇꯧꯔꯝꯃꯤ꯫ ꯕꯤꯃꯣꯜꯁꯨ ꯂꯥꯎ ꯂꯥꯎ ꯍꯥꯏꯗꯨꯅ ꯆꯠꯈꯤꯕꯗꯨꯅ ꯐꯅꯌꯥꯝꯅ ꯁꯥꯡꯈ꯭ꯔꯕꯅꯤ꯫ ꯃꯁꯤꯗꯒꯤ ꯈꯔ ꯆꯠꯂꯒ ꯕꯤꯃꯣꯜꯅ, "ꯑꯁ, ꯂꯥꯎ ꯍꯥꯏꯕꯅꯦ, ꯂꯥꯎ ꯍꯥꯏꯕꯅꯦ" ꯍꯥꯏꯗꯨꯅ ꯋꯥꯁꯦ ꯍꯥꯏꯔꯝꯂꯒ ꯃꯥꯏꯊꯣꯡ ꯑꯁꯦ ꯐꯠ ꯂꯩꯊꯣꯔꯛꯄꯅꯤ꯫ ꯂꯩꯊꯣꯔꯛꯄ ꯃꯇꯝꯗꯗꯤ ꯃꯃꯥꯟꯅꯕ ꯅꯅꯥꯎ ꯑꯁꯦ ꯃꯥꯅ ꯑꯃꯨꯛ ꯎꯗ꯭ꯔꯦ꯫ ꯎꯗꯕꯗꯒꯤ ꯕꯤꯃꯣꯜꯅ, "ꯑꯦ, ꯀꯗꯣꯝꯗ ꯑꯃꯨꯛ ꯂꯩꯈ꯭ꯔꯦ? ꯑꯦ, ꯀꯗꯣꯝ ꯆꯠꯈ꯭ꯔꯦ?" ꯍꯥꯏꯗꯨꯅ ꯃꯥꯁꯦ ꯑꯉꯛꯄ ꯑꯃꯗꯤ ꯃꯁꯥꯗ ꯐꯥꯎꯔꯛꯏ꯫ ꯃꯁꯤꯗꯒꯤ ꯅꯅꯥꯎ ꯑꯁꯤꯕꯨ ꯃꯥꯅ "ꯅꯅꯥꯎ, ꯅꯅꯥꯎ" ꯍꯥꯏꯗꯨꯅ ꯀꯧꯔꯛꯏ꯫ ꯑꯗꯨꯕꯨ ꯈꯨꯝꯃꯛꯇ꯭ꯔꯦ꯫ ꯈꯨꯝꯃꯛꯇꯕꯗꯒꯤ ꯕꯤꯃꯣꯜ ꯑꯁꯦ ꯆꯞ ꯂꯦꯞꯈ꯭ꯔꯦ꯫ ꯃꯥꯡꯗ ꯆꯠꯁꯦ ꯍꯥꯏꯕꯁꯨ ꯀꯗꯥꯏ, ꯇꯨꯡꯂꯣꯝꯗ ꯍꯜꯂꯒ ꯆꯠꯁꯦ ꯍꯥꯏꯕꯁꯨ ꯀꯗꯥꯏ? "ꯀꯩꯅꯣ ꯃꯣꯏꯅ ꯇꯧꯔꯤꯁꯤꯕꯣ? ꯃꯣꯏꯅ ꯇꯧꯔꯤꯁꯤꯕꯣ ꯀꯩꯅꯣ?" ꯍꯥꯏꯗꯨꯅ ꯃꯇꯣꯝꯇ ꯁꯥꯎꯅꯤꯡꯖꯕ ꯀꯌꯥ ꯑꯃ ꯕꯤꯃꯣꯜꯒꯤ ꯃꯁꯥꯗ ꯐꯥꯎꯔꯛꯏ꯫ ꯅꯥꯛꯌꯦꯠ ꯑꯀꯣꯏꯕꯗ ꯀꯣꯏꯔꯦ ꯂꯦꯗꯨꯅ ꯀꯣꯏꯌꯦꯡ ꯌꯦꯡꯕ ꯍꯧꯔꯛꯏ꯫ ꯅꯅꯥꯎꯕꯨ ꯀꯧꯒꯗ꯭ꯔꯥ, ꯔꯣꯕꯤꯕꯨ ꯀꯧꯒꯗ꯭ꯔꯥ, ꯃꯍꯥꯛꯁꯦ ꯀꯧꯐꯝ ꯈꯪꯗ꯭ꯔꯦ꯫ ꯃꯊꯥ ꯁꯥꯕꯒꯤ ꯃꯇꯧ ꯑꯃꯗ ꯉꯥꯏꯍꯥꯛꯇꯪ ꯀꯉꯥꯎꯅꯗꯨꯅ ꯃꯐꯝ ꯑꯁꯤꯗ ꯂꯦꯞꯂꯔꯦ꯫ ꯃꯅꯤꯡ ꯑꯃꯨꯛ ꯍꯜꯂ ꯍꯜꯂ ꯆꯠꯀꯅꯤ, ꯃꯃꯥꯡꯂꯣꯝ ꯑꯃꯨꯛ ꯆꯠꯀꯅꯤ꯫ ꯀꯗꯣꯝ ꯆꯠꯀꯗꯕꯅꯣ ꯍꯥꯏꯕꯁꯨ ꯆꯠꯐꯝ ꯈꯪꯗ꯭ꯔꯕꯅꯤ꯫ ꯃꯩꯈꯦꯠ ꯑꯗꯨꯁꯨ ꯃꯈꯨꯠꯇ ꯄꯥꯏꯔꯤꯕꯅꯤ꯫ ꯍꯟꯗꯛꯇꯤ ꯈꯣꯡꯊꯥꯡ ꯑꯗꯣ 5-10 ꯍꯦꯛ ꯊꯥꯡꯕ ꯈꯨꯗꯤꯡꯒꯤ ꯃꯩꯈꯦꯠ ꯑꯁꯦ ꯄꯤꯠ ꯄꯤꯠ ꯑꯗꯨꯝ ꯈꯦꯠꯂꯝꯃꯤ꯫ ꯑꯗꯨꯒ ꯎꯈꯣꯡ ꯑꯃꯗ ꯃꯍꯥꯛꯁꯦ ꯇꯨꯃꯤꯟꯅ ꯉꯥꯊꯔ ꯂꯩꯔꯝꯃꯤ꯫ "ꯀꯩꯅꯣ ꯃꯣꯏꯅ ꯇꯧꯔꯤꯁꯤꯕꯣ? ꯑꯩꯕꯨ ꯀꯗꯣꯝ ꯆꯠꯇꯣꯏꯅꯣ? ꯑꯩꯕꯨ ꯀꯗꯣꯝ ꯆꯠꯇꯣꯏꯅꯣ?" ꯍꯥꯏꯗꯨꯅ ꯋꯥꯈꯜ ꯑꯃꯗ ꯉꯥꯏꯍꯥꯛꯇꯪ ꯈꯜꯂꯒ ꯃꯥꯁꯦ ꯄꯥꯈꯠꯄꯒꯤ ꯃꯇꯧ ꯑꯃꯗ ꯇꯨꯃꯤꯟ ꯂꯩꯔꯝꯃꯤ꯫ ꯑꯁꯨꯝꯅ ꯎꯈꯣꯡ ꯑꯗꯨꯗ ꯍꯦꯛ ꯉꯥꯔꯤꯉꯩ ꯃꯇꯝꯗꯅꯤ ꯇꯨꯡꯂꯣꯝꯗꯒꯤ ꯕꯤꯃꯣꯜꯒꯤ ꯃꯆꯤꯜ ꯑꯁꯦ ꯈꯨꯠ ꯑꯃꯅ ꯇꯥꯛ ꯃꯦꯟꯈꯤꯕꯅꯤ꯫ ꯃꯦꯟꯕ ꯃꯇꯝ ꯑꯁꯤꯗ ꯈꯪꯄ꯭ꯔꯦꯛ ꯈꯪꯕ ꯕꯤꯃꯣꯜ ꯑꯁꯦ ꯂꯥꯎꯕꯁꯨ ꯉꯝꯗꯅ ꯃꯁꯥꯁꯦ ꯃꯈꯥꯔꯣꯝꯗ ꯈꯪꯇꯥ ꯇꯥꯔꯛꯄꯅꯤ꯫ ꯇꯥꯔꯛꯄ ꯃꯇꯝ ꯑꯁꯤꯗ ꯃꯥꯕꯨ ꯃꯆꯤꯟ ꯃꯦꯟꯗꯨꯅ ꯎꯗꯨꯒꯤ ꯃꯈꯥꯔꯣꯝꯗ ꯃꯥꯁꯦ ꯆꯤꯡꯊꯔꯝꯃꯤ꯫ ꯆꯤꯡꯊꯕ ꯃꯇꯝꯗ ꯕꯤꯃꯣꯜ ꯃꯁꯥ ꯄꯨꯝꯕ ꯁ꯭ꯋꯥꯏ ꯂꯥꯎꯈ꯭ꯔꯦ꯫ ꯑꯗꯨꯒ ꯃꯈꯥ ꯑꯁꯤꯗ ꯂꯩꯔꯕ ꯇꯨꯡꯗ ꯃꯥꯒꯤ ꯃꯆꯤꯟ ꯃꯦꯜꯂꯤꯕꯁꯦ ꯇꯞꯅ ꯊꯥꯗꯣꯔꯛꯏ꯫ ꯊꯥꯗꯣꯔꯛꯄ ꯃꯇꯝꯗ ꯕꯤꯃꯣꯜ ꯑꯁꯦ ꯃꯉꯣꯟꯗ ꯃꯆꯤꯟ ꯃꯦꯜꯂꯤꯕꯗꯨ ꯀꯅꯥꯅꯣ ꯍꯥꯏꯗꯨꯅ ꯐꯠ ꯂꯩꯊꯣꯛꯇꯨꯅ ꯌꯦꯡꯉꯤ꯫ ꯌꯦꯡꯕ ꯃꯇꯝꯗ ꯃꯆꯤꯟ ꯃꯦꯜꯂꯤꯕꯗꯨ ꯑꯇꯩ ꯀꯅꯥꯁꯨ ꯅꯠꯇꯦ, ꯃꯃꯥꯟꯅꯕ ꯔꯣꯕꯤꯅꯤ꯫ ꯔꯣꯕꯤꯅ ꯃꯈꯨꯠꯇꯨꯅ ꯏꯪꯒꯤꯠ ꯇꯧꯔꯒ, "ꯁ꯭ꯁ, ꯋꯥ ꯑꯃꯇ ꯉꯥꯡꯒꯅꯨ" ꯍꯥꯏꯗꯨꯅ ꯇꯞꯅ ꯍꯥꯏꯔꯛꯏ꯫ ꯑꯗꯨꯝꯅ ꯏꯄꯤꯛ ꯄꯤꯛꯄ ꯈꯣꯟꯖꯦꯜ ꯑꯃꯗ ꯋꯥ ꯍꯥꯏꯔꯛꯄ ꯃꯇꯝꯗ ꯌꯥꯝ ꯉꯛꯅ ꯕꯤꯃꯣꯜꯅ ꯀꯔꯤꯅꯣ ꯍꯥꯏꯗꯨꯅ ꯃꯉꯛ ꯅꯣꯝꯃꯤ꯫ ꯃꯉꯛ ꯅꯣꯝꯕ ꯃꯇꯝ ꯑꯁꯤꯗ ꯃꯥꯒꯤ ꯃꯉꯛ ꯑꯁꯦ ꯑꯁꯣꯝ ꯅꯥꯀꯜꯂꯣꯝꯗ ꯆꯦꯞꯊꯗꯨꯅ ꯌꯦꯡꯍꯜꯂꯝꯃꯤ꯫ "ꯇꯨ, ꯌꯦꯡꯉꯨ ꯇꯨ, ꯑꯁꯤꯗ ꯄꯥꯛꯊꯣꯛ, ꯑꯗꯨꯒ ꯌꯦꯡꯉꯨ ꯇꯨ" ꯍꯥꯏꯗꯨꯅ ꯌꯦꯡꯍꯜꯂꯝꯃꯤ꯫ ꯌꯦꯡꯕ ꯃꯇꯝꯗꯗꯤ ꯈꯔ ꯃꯈꯥ ꯑꯣꯏꯔꯞꯅ ꯎ ꯄꯥꯝꯕꯤ 5-10 ꯍꯦꯟꯅ ꯀꯨꯡꯁꯤꯟꯅ ꯍꯧꯔꯤꯕꯁꯤꯒꯤ ꯃꯔꯛ ꯃꯌꯥꯔꯣꯝꯗ ꯅꯨꯄꯤ ꯑꯃꯈꯛ ꯀꯣꯏꯁꯥ ꯀꯣꯏꯁꯥ ꯆꯠꯂꯤꯕꯁꯦ ꯎꯔꯝꯃꯤ꯫ ꯃꯁꯥ ꯄꯨꯝꯕ ꯑꯉꯧꯕ ꯐꯤꯖꯣꯜꯅ ꯂꯩꯇꯦꯡꯉꯤ꯫ ꯃꯁꯝ ꯌꯥꯝꯅ ꯁꯥꯡꯉꯤ꯫ ꯃꯗꯨꯒꯤ ꯆꯠꯂꯤꯕ ꯃꯇꯧ ꯑꯁꯦ ꯔꯣꯕꯤꯅ ꯍꯥꯟꯅ ꯎꯔꯨꯕꯗꯒꯤ ꯔꯣꯕꯤꯁꯨ ꯀꯤꯕꯅ ꯃꯐꯝ ꯑꯁꯤꯗ ꯇꯨꯃꯤꯟꯅ ꯂꯨꯝꯂꯒ ꯂꯩꯔꯤꯕꯅꯤ ꯄꯥꯛꯊꯗꯨꯅ꯫ ꯕꯤꯃꯣꯜꯁꯨ ꯃꯥꯅ ꯌꯦꯡꯊꯣꯛꯈꯤꯕꯗ ꯍꯦꯛ ꯎꯕꯗꯗꯤ ꯕꯤꯃꯣꯜꯒꯤ ꯃꯁꯥꯗꯁꯨ ꯀꯔꯤꯒꯨꯝꯕ ꯈꯔ ꯐꯥꯎꯈ꯭ꯔꯦ꯫ "ꯑꯦ, ꯀꯅꯥꯅꯣ ꯁꯤꯕꯣ?" ꯔꯣꯕꯤꯅ ꯈꯨꯝꯃꯤ, "ꯑꯩꯁꯨ ꯀꯅꯥꯅꯣ ꯈꯪꯗꯦ꯫ ꯑꯩꯅ ꯅꯅꯥꯎ ꯀꯧꯕ ꯆꯠꯄ ꯃꯇꯝꯗ ꯑꯩꯒꯤ ꯇꯨꯡꯗ ꯃꯍꯥꯛꯁꯦ ꯂꯥꯝꯃ ꯂꯥꯝꯃ ꯏꯜꯂꯛꯄꯅꯤ꯫ ꯑꯩ ꯇꯁꯦꯡꯅꯃꯛ ꯀꯤꯔꯦ꯫ ꯑꯩꯅ ꯃꯍꯥꯛ ꯎꯗꯅꯕ ꯍꯥꯏꯗꯨꯅ ꯈꯔ ꯌꯥꯡꯅ ꯆꯠꯂꯒ ꯃꯐꯝ ꯑꯁ꯭ꯋꯥꯏꯗ ꯂꯨꯝꯂꯒ ꯂꯩꯕꯅꯤ꯫ ꯃꯥꯒꯤꯁꯦ ꯑꯩꯕꯨ ꯊꯤꯔ ꯑꯣꯏꯔꯝꯒꯅꯤ꯫ ꯃꯁꯦ ꯃꯤ ꯑꯣꯏꯔꯝꯃꯣꯏ, ꯂꯥꯏ ꯑꯣꯏꯔꯝꯒꯅꯤ, ꯚꯨꯠ ꯑꯣꯏꯔꯝꯒꯅꯤ ꯍꯥꯏꯗꯨꯅ ꯍꯥꯏ꯫ ꯕꯤꯃꯣꯜꯁꯨ ꯀꯤꯔꯛꯏ, ꯋꯥꯈꯜ ꯑꯁꯤ ꯖꯥꯠ ꯈꯜꯂꯛꯏ꯫ ꯉꯁꯥꯏꯒꯤ ꯅꯨꯄꯥ ꯑꯃꯅ ꯍꯥꯏꯔꯛꯂꯤꯕ ꯋꯥꯗꯨꯁꯨ ꯅꯤꯡꯁꯤꯡꯂꯛꯏ꯫ ꯃꯁꯤꯗꯒꯤ ꯃꯍꯥꯛꯅ ꯃꯐꯝ ꯑꯁꯤꯗ ꯃꯩꯈꯦꯠ ꯑꯁꯦ ꯍꯟꯖꯤꯟ ꯍꯟꯖꯤꯟ ꯈꯦꯠꯂꯝꯃꯤ꯫ ꯂꯥꯎꯕꯁꯨ ꯉꯝꯗ, ꯆꯦꯟꯕꯁꯨ ꯉꯝꯗ, ꯃꯐꯝ ꯑꯁꯤꯃꯛꯇꯗ ꯇꯧꯐꯝ ꯂꯥꯛꯐꯝ ꯑꯃ ꯏꯈꯪ ꯈꯪꯗꯕꯒꯤ ꯃꯇꯧ ꯑꯃꯗꯤ ꯇꯧꯔꯝꯃꯤ꯫ ꯕꯤꯃꯣꯜ ꯍꯦꯟꯅ ꯀꯤꯔꯝꯃꯤ꯫ ꯂꯥꯎꯒꯦ ꯇꯧꯕ ꯃꯇꯝ ꯑꯁꯤꯗ ꯔꯣꯕꯤꯅ "ꯂꯥꯎꯒꯅꯨ, ꯇꯨꯃꯤꯟꯅ, ꯇꯨꯃꯤꯟꯅ ꯊꯥꯗꯣꯛꯅꯕ ꯆꯠꯅꯕ ꯇꯧꯁꯤ" ꯍꯥꯏꯗꯨꯅ ꯍꯥꯏꯔꯛꯏ꯫ ꯀꯔꯝꯕꯗꯤ ꯀꯤꯔꯣꯏ꯫ ꯏꯉꯧ ꯉꯧꯕ ꯐꯤꯖꯣꯜ ꯁꯦꯠꯇꯨꯅ ꯈꯔ ꯂꯥꯞꯇꯛꯅ ꯃꯈꯣꯏꯒꯤ ꯃꯤꯠꯃꯥꯡꯃꯛꯇꯗ ꯀꯣꯏꯁꯥ ꯀꯣꯏꯁꯥ ꯆꯠꯂꯒ ꯂꯩꯔꯤꯕ ꯁꯛꯇꯝ ꯑꯁꯤ ꯇꯁꯦꯡꯕꯒꯤꯗꯤ ꯇꯥꯏꯕꯪ ꯃꯤꯗꯤ ꯑꯣꯏꯔꯔꯣꯏ ꯍꯥꯏꯕꯁꯦ ꯃꯈꯣꯏꯅ ꯈꯪꯕꯗꯒꯤ ꯍꯦꯟꯅ ꯀꯤꯔꯛꯂꯤꯕꯅꯤ꯫ ꯕꯤꯃꯣꯜꯅ ꯀꯤꯅ ꯀꯤꯅ ꯃꯁꯥ ꯅꯤꯛꯂꯒ ꯍꯥꯏꯔꯝꯃꯤ, "ꯃꯁꯤ ꯂꯥꯏ ꯅꯠꯇ꯭ꯔꯥ? ꯃꯁꯤ ꯂꯥꯏ ꯅꯠꯇ꯭ꯔꯥ?" ꯍꯥꯏꯗꯨꯅ ꯍꯥꯏ꯫ ꯔꯣꯕꯤꯅ, "ꯑꯣꯏꯒꯅꯤ꯫ ꯆꯤꯡ ꯑꯁꯤꯗ ꯃꯇꯣꯝꯇ ꯑꯉꯧꯕ ꯐꯤꯖꯣꯜ ꯁꯦꯠꯂꯒ ꯆꯠꯂꯤꯕꯁꯤ ꯇꯥꯏꯕꯪ ꯃꯤꯗꯤ ꯑꯣꯏꯔꯣꯏ꯫" ꯕꯤꯃꯣꯜꯅ ꯍꯥꯏꯔꯝꯃꯤ, "ꯑꯩꯈꯣꯏꯗꯤ ꯀꯗꯣꯝ ꯆꯦꯟꯒꯗꯧꯔꯤꯕ? ꯏꯃꯥꯟꯅꯕ ꯅꯅꯥꯎꯁꯨ ꯑꯁꯣꯝ ꯅꯥꯀꯟꯗ ꯂꯩꯍꯧꯔꯦ꯫ ꯅꯪ ꯑꯃꯨꯛ ꯊꯤꯕ ꯂꯥꯛꯄꯅꯦ꯫ ꯃꯥꯁꯨ ꯐꯣꯇꯣ ꯀꯥꯞꯄꯗ ꯉꯥꯎꯔꯤꯉꯩ ꯀꯥꯞꯄꯅꯤ ꯃꯥ꯫ ꯂꯥꯏꯒꯤ ꯐꯣꯇꯣ ꯑꯣꯏꯅ ꯀꯥꯞꯂꯒꯅꯤ ꯃꯥꯅ ꯍꯟꯗꯣꯔꯤꯁꯦ꯫ ꯏꯁ, ꯉꯁꯥꯏ ꯅꯅꯥꯎꯅ ꯂꯥꯛꯄ ꯃꯇꯝꯗ ꯆꯍꯤ ꯃꯌꯥꯏ ꯈꯔ ꯍꯦꯜꯂꯕ ꯅꯨꯄꯥ ꯑꯃꯁꯨ ꯌꯥꯎꯔꯛꯄꯅꯤ꯫ ꯃꯥꯅꯕꯨꯗꯤ ꯍꯥꯏꯔꯞ ꯍꯥꯏꯔꯛꯄꯅꯤ꯫ ꯇꯨ, ꯃꯩꯈꯦꯠ ꯑꯁꯤꯁꯨ ꯃꯥꯅ ꯄꯤꯔꯛꯄꯅꯤ꯫ ꯅꯪꯕꯨ ꯑꯃꯨꯛ ꯍꯟꯅ ꯊꯤꯕ ꯆꯠꯄ ꯃꯇꯝꯗ ꯃꯩꯈꯦꯠꯁꯤ ꯄꯥꯏꯈꯣ꯫ ꯈꯣꯡꯀꯥꯞ 100 ꯑꯁꯤꯒꯤ ꯃꯅꯨꯡ ꯑꯁꯤꯗ ꯃꯩꯈꯦꯠ ꯑꯁꯦ ꯑꯗꯨꯝ ꯈꯦꯠꯂꯨ ꯍꯥꯏ꯫ ꯑꯩꯁꯨ ꯀꯔꯤ ꯃꯔꯝꯒꯤꯅꯣꯁꯨ ꯈꯪꯗꯦ꯫ ꯑꯗꯨꯒ ꯅꯈꯣꯏ ꯄꯨꯟꯅ ꯄꯨꯜꯂꯕ ꯃꯇꯝꯗ ꯋꯥꯔꯤ ꯁꯥꯒꯦꯁꯨ ꯍꯥꯏꯔꯛꯄꯅꯤ꯫ ꯑꯁ, ꯁꯣꯏꯔꯔꯣꯏ, ꯆꯤꯡ ꯑꯁꯤ ꯂꯥꯏ ꯃꯀꯣꯜ ꯑꯣꯏꯔꯝꯒꯅꯤ꯫ ꯑꯁ, ꯑꯩꯈꯣꯏ ꯉꯁꯤꯗꯤ ꯊꯋꯥꯏ ꯊꯥꯕꯗ ꯇꯥꯔꯕ꯭ꯔꯥ? ꯑꯩꯈꯣꯏ ꯉꯁꯤꯗꯤ ꯂꯣꯏꯕꯗ ꯇꯥꯔꯕ꯭ꯔꯥ? ꯀꯔꯝ ꯇꯧꯅꯤ? ꯑꯩꯈꯣꯏꯁꯤ ꯀꯔꯝ ꯇꯧꯅꯤ ꯍꯥꯏꯗꯨꯅ ꯍꯦꯟꯅ ꯄꯥꯈꯠꯄ ꯀꯌꯥ ꯑꯗꯨꯅ ꯃꯁꯥ ꯃꯊꯣꯝꯇ ꯅꯤꯛꯂꯗꯨꯅ ꯋꯥꯁꯦ ꯍꯥꯏꯔꯝꯃꯤ꯫ ꯔꯣꯕꯤꯅ ꯍꯥꯏ, "ꯈꯣꯟꯖꯦꯜ ꯊꯣꯛꯍꯟꯒꯅꯨ, ꯈꯣꯟꯖꯦꯜ ꯊꯣꯛꯍꯟꯒꯅꯨ" ꯍꯥꯏꯗꯨꯅ ꯃꯈꯣꯏꯅ ꯑꯁꯨꯝꯅ ꯍꯥꯏꯅꯔꯒ ꯐꯠ ꯂꯩꯊꯣꯔꯛꯄꯅꯤ, ꯌꯦꯡꯊꯣꯔꯛꯄꯅꯤ꯫ ꯌꯦꯡꯊꯣꯔꯛꯄ ꯃꯇꯝꯗꯗꯤ ꯎꯗ꯭ꯔꯦ, ꯂꯩꯔꯝꯗ꯭ꯔꯦ ꯅꯨꯄꯤ ꯑꯗꯣ꯫ ꯀꯗꯣꯝ ꯆꯠꯈꯤꯕꯅꯣ, ꯀꯗꯣꯝꯗ ꯂꯩꯈꯤꯕꯅꯣ ꯍꯥꯏꯕ ꯈꯪꯕ ꯉꯝꯗ꯭ꯔꯦ꯫ ꯔꯣꯕꯤꯅ, "ꯑꯦ, ꯂꯩꯔꯝꯗ꯭ꯔꯦ, ꯑꯦ, ꯂꯩꯔꯝꯗ꯭ꯔꯦ, ꯀꯗꯣꯝ ꯆꯠꯈ꯭ꯔꯦ, ꯀꯗꯣꯝ ꯆꯠꯈ꯭ꯔꯦ?" ꯍꯥꯏꯗꯨꯅ ꯀꯣꯏꯂꯩ ꯂꯩꯗꯨꯅ ꯌꯦꯡꯕ ꯍꯧꯔꯛꯏ꯫ ꯕꯤꯃꯣꯜꯁꯨ ꯂꯩꯊꯣꯛꯇꯨꯅ ꯌꯦꯡꯉꯤ꯫ ꯂꯩꯊꯣꯛꯇꯨꯅ ꯌꯦꯡꯕ ꯃꯇꯝꯗꯗꯤ ꯍꯧꯖꯤꯛꯀꯤ ꯅꯨꯄꯤꯗꯨ ꯎꯕ ꯐꯪꯗ꯭ꯔꯦ꯫ ꯎꯕ ꯐꯪꯗꯕꯗꯒꯤ ꯌꯥꯝꯅ ꯉꯛꯅ, "ꯍꯥꯏꯃ, ꯂꯩꯔꯝꯗ꯭ꯔꯦ꯫ ꯀꯗꯣꯝ ꯃꯥꯡꯈ꯭ꯔꯦ? ꯀꯗꯣꯝ ꯆꯠꯈ꯭ꯔꯦ? ꯀꯗꯣꯝ ꯆꯠꯈ꯭ꯔꯦ?" ꯍꯥꯏꯗꯨꯅ ꯃꯁꯥꯁꯦ ꯄꯪꯅꯤꯛ ꯅꯤꯛꯂꯒ ꯋꯥ ꯀꯌꯥ ꯑꯃ ꯉꯥꯡꯕ ꯍꯧꯔꯛꯏ꯫ ꯃꯇꯝ ꯑꯁꯤꯗ ꯈꯣꯟꯖꯦꯜ ꯑꯗꯨ ꯀꯜꯍꯟꯒꯅꯨ ꯍꯥꯏꯗꯨꯅ ꯃꯃꯥꯟꯅꯕ ꯔꯣꯕꯤꯅ ꯃꯥꯕꯨ ꯐꯥꯏ꯫ ꯕꯤꯃꯣꯜꯗꯤ ꯍꯦꯛꯇ ꯀꯤꯕꯅ ꯂꯣꯏꯈ꯭ꯔꯦ꯫ "ꯑꯩ ꯉꯝꯃꯔꯣꯏ, ꯑꯩ ꯆꯦꯜꯂꯅꯤ, ꯑꯩ ꯆꯦꯜꯂꯅꯤ" ꯍꯥꯏꯗꯨꯅ ꯆꯦꯟꯕ ꯐꯥꯎꯕ ꯇꯧꯏ꯫ ꯑꯗꯨꯕꯨ ꯔꯣꯕꯤꯅ, "ꯆꯦꯟꯒꯅꯨ, ꯇꯞꯅ ꯆꯠꯁꯤ꯫ ꯀꯗꯣꯝꯗ ꯂꯩꯕꯅꯣ ꯌꯦꯡꯁꯤ꯫ ꯃꯥꯒꯤ ꯃꯥꯏꯀꯩꯗꯨ ꯌꯦꯡꯂꯒ ꯑꯩꯈꯣꯏꯅ ꯈꯔ ꯂꯥꯞꯅ ꯊꯥꯗꯣꯛꯂꯒ ꯆꯠꯁꯤ꯫ ꯌꯦꯡꯁꯤ ꯂꯥꯎꯅꯦ, ꯌꯦꯡꯁꯤ ꯂꯥꯎꯅꯦ" ꯍꯥꯏꯗꯨꯅ ꯇꯞꯅ ꯇꯞꯅ ꯄꯥꯛꯊꯔꯒ ꯆꯠꯅꯕ ꯇꯧꯏ꯫ ꯕꯤꯃꯣꯜꯗꯤ ꯀꯤꯈꯤꯕ ꯀꯌꯥ ꯑꯗꯨꯅ ꯄꯥꯛꯊꯔꯝꯕꯗꯒꯤ ꯎ ꯑꯗꯨꯒꯤ ꯃꯥꯏꯀꯩꯔꯣꯝꯗ ꯇꯞꯅ ꯇꯞꯅ ꯉꯥꯊꯗꯨꯅ ꯃꯥꯒꯤ ꯃꯥꯏꯊꯣꯡ ꯑꯁꯦ ꯐꯠ ꯂꯩꯊꯣꯔꯛꯄꯅꯤ꯫ ꯈꯔꯅꯒ ꯀꯤꯔꯦ꯫ ꯁꯟ ꯁꯥ ꯁꯥꯗꯨꯅ ꯃꯥꯅ ꯎꯈꯣꯡ ꯑꯗꯨꯗ ꯃꯥꯏꯊꯣꯡ ꯑꯁꯤ ꯂꯩꯊꯣꯛꯇꯨꯅ ꯍꯦꯛ ꯌꯦꯡꯊꯣꯔꯛꯄ ꯃꯇꯝꯗꯗꯤ ꯕꯤꯃꯣꯜ ꯑꯁꯦ ꯌꯥꯝꯅ ꯀꯟꯅ "ꯑꯥ" ꯂꯥꯎꯗꯨꯅ ꯃꯥꯁꯦ ꯑꯃꯨꯛ ꯍꯥꯏꯊꯔꯛꯄꯅꯤ꯫ ꯍꯥꯏꯊꯔꯛꯄ ꯃꯇꯝꯗꯗꯤ ꯃꯃꯥꯟꯅꯕ ꯔꯣꯕꯤꯁꯨ ꯀꯩꯗꯧꯔꯕꯅꯣ ꯍꯥꯏꯗꯨꯅ ꯕꯤꯃꯣꯜꯗ ꯌꯦꯡꯉꯤ꯫ ꯃꯥꯁꯨ ꯍꯦꯛ ꯌꯦꯡꯈꯠꯂꯨꯕꯅꯤ꯫ ꯌꯦꯡꯈꯠꯂꯨꯕ ꯃꯇꯝꯗꯗꯤ ꯈꯪꯄ꯭ꯔꯦꯛ ꯈꯪꯗꯨꯅ ꯌꯥꯝꯅ ꯀꯟꯅ ꯃꯍꯥꯛꯁꯦ ꯂꯥꯎꯔꯒ ꯍꯥꯏꯊꯔꯛꯈꯤ꯫ ꯑꯗꯨꯒ ꯃꯃꯥꯟꯅꯕ ꯑꯅꯤꯁꯤ ꯀꯟꯅ ꯀꯣꯟꯁꯤꯟꯅꯈꯤ꯫ ꯃꯇꯝ ꯑꯁꯤꯗ ꯍꯧꯔꯤꯕ ꯎ ꯄꯥꯝꯕꯤ ꯑꯅꯤꯗꯨꯒꯤ ꯃꯔꯛꯇꯒꯤ ꯃꯈꯣꯏ ꯑꯅꯤꯅ ꯇꯨꯗꯨꯅ ꯀꯤꯗꯨꯅ ꯀꯣꯟꯁꯤꯟꯅꯕ ꯃꯇꯧ ꯑꯁꯤ ꯎꯔꯒ ꯃꯣꯃꯣꯟ ꯃꯣꯟ ꯅꯣꯛꯇꯨꯅ ꯌꯦꯡꯅꯔꯤ ꯀꯅꯥꯒꯨꯝꯕ ꯑꯃꯅ꯫ ꯌꯦꯡꯂꯤꯕꯁꯤ ꯑꯇꯩ ꯀꯅꯥꯁꯨ ꯅꯠꯇꯦ, ꯃꯈꯣꯏ ꯃꯃꯥꯟꯅꯕ ꯅꯅꯥꯎ ꯑꯗꯨꯅꯤ꯫ ꯃꯈꯣꯏ ꯑꯅꯤꯕꯨ ꯇꯨꯡꯂꯣꯝꯗꯒꯤ ꯂꯨꯝꯗꯨꯅ ꯐꯣꯇꯣ ꯀꯥꯞꯀꯦ ꯍꯥꯏꯗꯨꯅ ꯃꯥꯅ ꯂꯥꯛꯂꯒ ꯑꯗꯨꯝꯅ ꯍꯦꯛ ꯇꯧꯕꯅꯤ꯫ ꯍꯧꯖꯤꯛꯇꯤ ꯅꯅꯥꯎꯅ ꯃꯈꯣꯏ ꯑꯅꯤꯒꯤ ꯀꯤꯔꯤꯕ ꯃꯇꯧ ꯑꯗꯨ ꯎꯕꯗ, "ꯍꯦ! ꯅꯨꯄꯥ ꯃꯥꯟꯗꯦꯍꯦ! ꯅꯈꯣꯏꯅ ꯑꯁꯨꯝꯅ ꯀꯤꯅꯤ ꯍꯥꯏꯕꯁꯤ ꯑꯩ ꯈꯪꯂꯕꯅꯤ꯫ ꯀꯔꯤꯒꯤꯅꯣ ꯅꯈꯣꯏꯅ ꯀꯤꯔꯤꯗꯨꯕꯣ? ꯅꯈꯣꯏꯅ ꯀꯤꯔꯤꯗꯨꯕꯨ ꯀꯔꯤꯒꯤꯅꯣ?" ꯃꯍꯥꯛꯇꯤ ꯃꯈꯣꯏꯅ ꯑꯀꯤꯕꯒꯤ ꯃꯇꯧ ꯀꯌꯥ ꯑꯁꯤꯗ ꯐꯣꯇꯣꯁꯨ ꯃꯁꯤꯡ ꯈꯪꯗꯅ ꯀꯥꯞꯈ꯭ꯔꯕꯅꯤ꯫ ꯕꯤꯃꯣꯜ ꯑꯃꯗꯤ ꯔꯣꯕꯤ ꯃꯃꯥꯟꯅꯕ ꯅꯅꯥꯎ ꯑꯗꯨ ꯑꯣꯏꯔꯝꯕꯗꯒꯤ ꯉꯥꯏꯍꯥꯛꯇꯪ ꯂꯥꯎꯔꯨꯕ ꯇꯥꯔꯕꯁꯨ ꯑꯀꯤꯕꯗꯣ ꯈꯖꯤꯛꯇꯪꯗꯤ ꯐꯕꯒꯨꯝ ꯇꯧꯏ꯫ ꯃꯈꯣꯏꯅ ꯍꯦꯟꯅ ꯀꯤꯈ꯭ꯔꯤꯕ, ꯍꯦꯟꯅ ꯂꯥꯎꯈ꯭ꯔꯤꯕꯁꯤ ꯑꯇꯩ ꯑꯃꯠꯇ ꯅꯠꯇꯦ꯫ ꯍꯦꯛ ꯂꯩꯊꯣꯔꯛꯄꯗ ꯀꯦꯃꯦꯔꯥ ꯑꯗꯨꯅ ꯎ ꯄꯥꯝꯕꯤ ꯑꯅꯤꯗꯨꯒꯤ ꯃꯔꯛꯇꯒꯤ ꯊꯥꯡꯗꯣꯛꯇꯨꯅ ꯃꯈꯣꯏ ꯑꯅꯤꯗ ꯍꯦꯛ ꯅꯝꯁꯤꯜꯂꯛꯄ ꯃꯇꯧ ꯑꯗꯨꯗꯗꯤ ꯑꯁꯣꯝꯗ ꯅꯥꯀꯜ ꯑꯃꯗ ꯀꯔꯤꯒꯨꯝꯕ ꯈꯔ ꯎꯔꯨꯕꯗꯒꯤ ꯑꯀꯤꯕꯗꯨꯒ ꯍꯦꯛ ꯂꯩꯊꯣꯔꯛꯄꯒꯗꯤ ꯃꯄꯥ ꯆꯥꯅꯈꯤꯕꯗꯨꯅ ꯃꯈꯣꯏꯅ ꯀꯤꯗꯨꯅ ꯑꯁꯨꯝꯅ ꯍꯥꯏꯊꯔꯛꯄꯅꯤ, ꯑꯁꯨꯝꯅ ꯇꯨꯕꯅꯤ꯫ ꯅꯅꯥꯎꯅ ꯍꯥꯏꯔꯝꯃꯤ, "ꯀꯔꯤꯒꯤꯅꯣ ꯅꯈꯣꯏꯅ ꯄꯨꯡꯄꯥꯗ ꯄꯥꯈꯠꯂꯤꯕꯗꯨꯕꯣ? ꯁꯦ, ꯀꯩꯗꯧꯔꯒꯦꯕ?" ꯔꯣꯕꯤꯅ ꯍꯥꯏ, "ꯑꯝꯇ ꯐꯝꯊꯧ, ꯑꯝꯇ ꯐꯝꯊꯧ, ꯑꯝꯇ ꯐꯝꯊꯧ" ꯑꯗꯨꯅ ꯍꯥꯏ꯫ ꯕꯤꯃꯣꯜꯅꯁꯨ ꯃꯇꯦꯡ ꯄꯥꯡꯗꯨꯅ, "ꯐꯝꯊꯧ, ꯐꯝꯊꯧ, ꯐꯝꯊꯧ" ꯍꯥꯏꯗꯨꯅ ꯍꯥꯏ꯫ ꯅꯅꯥꯎꯁꯨ ꯃꯈꯣꯏ ꯑꯅꯤꯅ ꯑꯗꯨꯝꯅ ꯍꯥꯏꯔꯕꯅꯤꯅ ꯐꯝꯊꯔꯝꯃꯤ꯫ "ꯀꯩꯗꯧꯔꯒꯦ? ꯀꯩꯗꯧꯔꯒꯦꯕ?" "ꯋꯥ ꯉꯥꯡꯒꯅꯨ, ꯋꯥ ꯉꯥꯡꯒꯅꯨ꯫ ꯃꯐꯝ ꯑꯁꯤꯗ ꯀꯔꯤꯒꯨꯝꯕ ꯑꯃꯈꯛ ꯂꯩꯔꯦ꯫ ꯏꯃꯤꯠꯁꯤꯅ ꯎꯔꯕꯅꯤ꯫ ꯏꯃꯤꯠꯁꯤꯅ ꯁꯪꯁꯪꯅ ꯎꯔꯕꯅꯤ꯫" ꯃꯃꯥꯟꯅꯕ ꯑꯅꯤ ꯑꯁꯦ ꯄꯥꯎꯈꯨꯝ ꯑꯃꯠꯇꯅ ꯃꯥꯟꯅꯔꯒ ꯑꯗꯨꯝꯅ ꯈꯨꯝꯂꯛꯄꯅꯤ꯫ ꯅꯅꯥꯎꯅ, "ꯀꯔꯤ ꯎꯔꯤꯕ? ꯀꯔꯤ ꯎꯔꯤꯕꯅꯣ ꯍꯥꯏꯌꯨꯁꯦ?" ꯅꯅꯥꯎꯒꯤ ꯋꯥꯗꯨ ꯇꯥꯕꯗ ꯕꯤꯃꯣꯜꯅ ꯈꯨꯝꯃꯤ, "ꯃꯐꯝ ꯑꯁꯦ ꯂꯥꯏ ꯊꯣꯛꯏ, ꯂꯥꯏ ꯂꯩ꯫ ꯑꯉꯧꯕ ꯐꯤꯖꯣꯜ ꯁꯦꯠꯄꯤ ꯅꯨꯄꯤ ꯑꯃ ꯉꯁꯥꯏ ꯃꯈꯩ ꯃꯐꯝ ꯑꯁꯤꯗ ꯀꯣꯏꯆꯠ ꯆꯠꯂꯒ ꯂꯩꯔꯦ꯫ ꯍꯧꯖꯤꯛꯁꯨ ꯎ ꯄꯥꯝꯕꯤꯁꯤꯡ ꯑꯁꯤꯒꯤ ꯃꯔꯛꯇ ꯀꯣꯏꯁꯥ ꯀꯣꯏꯁꯥ ꯆꯠꯂꯤꯕꯅꯤ꯫ ꯑꯩꯈꯣꯏ ꯂꯣꯠꯂꯒ ꯂꯩꯔꯤꯕꯅꯤ꯫ ꯅꯅꯥꯎ, ꯇꯨꯃꯤꯟ ꯄꯥꯛꯊꯧ, ꯇꯨꯃꯤꯟ ꯄꯥꯛꯊꯧ꯫ ꯑꯩꯈꯣꯏꯁꯨ ꯀꯔꯝꯅ ꯆꯠꯀꯅꯤ? ꯉꯁꯥꯏꯒꯤ ꯅꯨꯄꯥ ꯑꯗꯨꯕꯨ ꯑꯩꯈꯣꯏ ꯊꯦꯡꯅꯕ ꯐꯪꯂꯣꯏꯗ꯭ꯔꯥ? ꯃꯥꯒ ꯊꯦꯡꯅꯔꯕꯗꯤ ꯐꯅꯤꯗ꯫" ꯅꯅꯥꯎꯗꯤ ꯃꯈꯣꯏ ꯑꯅꯤꯅ ꯍꯥꯏꯔꯤꯕ ꯋꯥꯁꯦ ꯊꯥꯖꯕ ꯉꯝꯂꯝꯗꯦ꯫ "ꯀꯩꯅꯣ ꯅꯈꯣꯏꯅ ꯍꯥꯏꯔꯤꯗꯨꯕꯨ? ꯑꯩꯗꯤ ꯀꯔꯤꯃꯠꯇ ꯎꯗꯦ꯫ ꯀꯗꯥꯏꯅꯣ? ꯀꯗꯣꯝꯗꯅꯣ, ꯀꯗꯣꯝꯗꯅꯣ?" ꯍꯥꯏꯗꯨꯅ ꯃꯥꯅ ꯀꯣꯏꯔꯦꯡ ꯂꯦꯡꯗꯨꯅ ꯀꯣꯏꯌꯦꯡ ꯌꯦꯡꯉꯤ꯫ ꯅꯅꯥꯎꯅ ꯌꯦꯡꯕ ꯃꯇꯝꯗꯗꯤ ꯀꯔꯤꯒꯨꯝꯕ ꯑꯃꯠꯇ ꯎꯕ ꯐꯪꯗꯦ꯫ ꯅꯅꯥꯎꯅ ꯎꯗꯕꯗꯒꯤ, "ꯑꯁ, ꯅꯈꯣꯏꯒꯤꯁꯦ ꯋꯥꯊꯤꯅꯤ꯫ ꯂꯩꯁꯨ ꯂꯩꯇꯕꯗ ꯅꯈꯣꯏꯅ ꯑꯣꯏꯗ ꯄꯥꯗ ꯄꯉꯥꯡꯇ ꯉꯥꯡꯉꯤ꯫ ꯂꯧ, ꯆꯠꯁꯤ ꯂꯧ ꯍꯥꯏꯕꯅꯦ꯫" ꯃꯃꯥꯟꯅꯕ ꯑꯅꯤꯁꯤ ꯅꯅꯥꯎꯅ ꯑꯗꯨꯝꯅ ꯍꯥꯏꯔꯕ ꯃꯇꯝꯗ ꯆꯠꯁꯤ ꯍꯥꯏꯕ ꯌꯥꯗꯦ꯫ ꯃꯈꯣꯏꯗꯤ ꯍꯦꯟꯅ ꯀꯤꯔꯝꯃꯤ, ꯍꯦꯟꯅ ꯄꯥꯈꯠꯂꯝꯃꯤ꯫ ꯃꯁꯤꯗꯒꯤ ꯃꯈꯣꯏ ꯑꯅꯤꯅ ꯌꯥꯝꯅ ꯀꯥ ꯍꯦꯟꯅ ꯀꯤꯔꯕꯅꯤꯅ ꯅꯅꯥꯎꯁꯨ ꯉꯥꯏꯍꯥꯛꯇꯪ ꯐꯝꯊꯔꯝꯃꯤ꯫ ꯑꯗꯨꯒ ꯃꯥꯅ ꯍꯥꯏꯔꯛꯏ, "ꯐꯔꯦꯅꯦ, ꯅꯈꯣꯏꯅ ꯌꯥꯝꯅ ꯀꯤꯔꯤꯕꯗꯣ ꯑꯩ ꯌꯥꯔꯒꯦꯕ, ꯑꯩ ꯊꯥꯖꯔꯒꯦ꯫ ꯑꯗꯣ ꯑꯩꯒꯤ ꯃꯤꯠꯇ ꯑꯃꯨꯛꯇ ꯎꯍꯜꯂꯨꯁꯦ꯫ ꯅꯈꯣꯏꯅ ꯅꯨꯄꯤ ꯑꯃ ꯊꯣꯛꯏ ꯍꯥꯏ, ꯐꯤꯖꯣꯜ ꯑꯉꯧꯕ ꯁꯦꯠꯂꯤꯁꯨ ꯍꯥꯏ꯫ ꯑꯗꯨ ꯀꯗꯥꯏꯅꯣꯕ? ꯑꯃꯨꯛꯇ ꯌꯦꯡꯒꯦꯁꯦ, ꯑꯃꯨꯛꯇ ꯌꯦꯡꯒꯦꯁꯦ, ꯀꯗꯥꯏꯅꯣ? ꯑꯩꯒꯤ ꯃꯤꯠꯅꯗꯤ ꯎꯗꯦ, ꯅꯈꯣꯏꯅ ꯑꯩꯈꯣꯏꯗ ꯂꯛꯅꯕꯗꯣ ꯇꯧꯒꯅꯨꯁꯦ꯫ ꯀꯗꯥꯏꯅꯣꯕ? ꯀꯗꯥꯏꯅꯣ?" ꯍꯥꯏꯗꯨꯅ ꯍꯥꯏ꯫ ꯑꯅꯤ ꯑꯗꯨꯅ ꯀꯣꯏꯔꯦꯡ ꯂꯦꯡꯗꯨꯅ ꯌꯦꯡꯉꯤ꯫ ꯃꯇꯝ ꯑꯁꯤꯗꯗꯤ ꯑꯉꯧꯕ ꯐꯤꯖꯣꯜ ꯁꯦꯠꯄꯤ ꯅꯨꯄꯤ ꯑꯁꯦ ꯃꯈꯣꯏꯅ ꯎꯕ ꯐꯪꯗ꯭ꯔꯦ꯫ ꯀꯗꯣꯝꯗ ꯂꯩꯈꯤꯕꯅꯣ, ꯀꯗꯥꯏꯗ ꯂꯩꯈꯤꯕꯅꯣ ꯍꯥꯏꯕꯁꯨ ꯈꯪꯕ ꯉꯝꯗ꯭ꯔꯦ꯫ ꯅꯅꯥꯎꯅ ꯍꯥꯏꯔꯛꯏ, "ꯇꯨ, ꯇꯨ, ꯇꯨ, ꯂꯩꯇꯕꯅꯦꯕ꯫ ꯅꯈꯣꯏꯅ ꯑꯣꯏꯗꯕ ꯉꯥꯡꯉꯤꯅꯦ꯫ ꯂꯥꯎ, ꯆꯠꯁꯤ ꯂꯥꯎ꯫ ꯑꯁꯣꯝ ꯃꯊꯛꯂꯣꯝꯗ ꯀꯥꯁꯤ ꯂꯥꯎꯕ꯫ ꯆꯠꯁꯤ ꯂꯥꯎ" ꯍꯥꯏꯗꯨꯅ ꯍꯥꯏ꯫ ꯑꯗꯨꯕꯨ ꯑꯅꯤ ꯑꯁꯦ ꯍꯧꯖꯤꯛ ꯐꯥꯎꯕ ꯌꯥꯗ꯭ꯔꯤ꯫ ꯑꯅꯤꯗꯨꯅ ꯌꯥꯗꯕ ꯃꯇꯝ ꯑꯁꯤꯗ ꯅꯅꯥꯎꯅ, "ꯏꯁ, ꯅꯈꯣꯏꯒꯤ ꯃꯤꯍꯨꯜꯁꯤꯗꯤ ꯑꯉꯛꯄꯅꯤꯍꯦ꯫ ꯌꯦꯡꯉꯨ ꯇꯨ, ꯍꯧꯖꯤꯛ ꯑꯩꯅ ꯀꯥꯞꯈꯤꯕ ꯐꯣꯇꯣꯁꯤꯡꯗꯣ꯫ ꯅꯈꯣꯏ ꯑꯅꯤꯒꯤ ꯅꯇꯧꯗꯣ, ꯏꯁ, ꯅꯣꯛꯄꯨ ꯅꯣꯛꯅꯤꯡꯉꯤꯅꯦ꯫ ꯌꯦꯡꯉꯨ ꯇꯨ, ꯌꯦꯡꯉꯨ ꯇꯨ" ꯍꯥꯏꯗꯨꯅ ꯃꯥꯅ ꯀꯥꯞꯈꯤꯕ ꯐꯣꯇꯣꯁꯤꯡ ꯑꯗꯣ ꯀꯦꯃꯦꯔꯥ ꯑꯗꯨ ꯄꯨꯊꯣꯛꯇꯨꯅ ꯐꯣꯇꯣꯁꯤꯡ ꯃꯊꯪ ꯃꯊꯪ ꯌꯦꯡꯁꯤ ꯍꯥꯏꯗꯨꯅ ꯉꯥꯏꯍꯥꯛꯇꯪ ꯐꯝꯊꯔꯝꯃꯤ꯫ ꯃꯃꯥꯟꯅꯕ ꯑꯅꯤꯗꯨꯗꯤ ꯅꯅꯥꯎꯅ ꯑꯗꯨꯝ ꯇꯧꯔꯤꯕꯗꯣ ꯋꯥꯈꯜ ꯀꯔꯤꯃꯠꯇ ꯆꯪꯗꯦ꯫ ꯅꯅꯥꯎꯅ ꯐꯣꯇꯣꯁꯤꯡ ꯑꯗꯣ ꯌꯦꯡꯕ ꯍꯧꯔꯛꯏ꯫ ꯍꯧꯖꯤꯛꯀꯤ ꯃꯥꯅ ꯀꯥꯞꯈꯤꯕ ꯐꯣꯇꯣꯗ ꯃꯃꯥꯟꯅꯕ ꯑꯅꯤꯗꯨꯒꯤ ꯂꯥꯎꯈꯤꯕ ꯑꯀꯤꯕ ꯃꯇꯧ ꯑꯗꯨꯁꯨ ꯌꯥꯎꯔꯝꯃꯤ꯫ ꯃꯗꯨ ꯎꯔꯒ ꯅꯅꯥꯎꯅ ꯅꯣꯛꯆꯔꯝꯃꯤ꯫ "ꯏꯁ, ꯌꯦꯡꯉꯨꯅꯦ, ꯌꯦꯡꯉꯨꯅꯦ" ꯍꯥꯏꯗꯨꯅ ꯑꯅꯤꯗꯨꯗ ꯌꯦꯡꯅꯕ ꯍꯥꯏ꯫ ꯑꯅꯤꯗꯣ ꯌꯦꯡꯉꯨ ꯍꯥꯏꯕ ꯌꯥꯗꯦ꯫ ꯃꯈꯣꯏ ꯑꯅꯤꯅ ꯌꯦꯡꯂꯤꯕꯁꯤꯅ ꯑꯀꯣꯏꯕꯁꯤꯗ꯫ ꯅꯨꯄꯤꯒꯤ ꯁꯛꯇꯝ ꯑꯗꯣ ꯀꯗꯣꯝꯗ ꯂꯩꯈꯤꯕꯅꯣ, ꯀꯗꯥꯏꯗ ꯊꯣꯔꯛꯄꯅꯣ ꯍꯥꯏꯗꯨꯅ ꯃꯈꯣꯏꯅ ꯀꯤꯗꯨꯅ ꯌꯦꯡꯖꯔꯤꯕꯅꯤ꯫ ꯅꯅꯥꯎꯗꯤ ꯑꯅꯤꯗꯨꯅ ꯌꯦꯡꯉꯨ ꯌꯥꯗꯕ ꯃꯇꯝ ꯑꯁꯤꯗ ꯉꯁꯥꯏ ꯑꯇꯣꯞꯄꯗ ꯀꯥꯞꯈꯤꯕ ꯐꯣꯇꯣꯁꯤꯡ ꯑꯗꯨ ꯐꯖꯕꯅꯤ ꯍꯥꯏꯗꯨꯅ ꯃꯍꯥꯛꯅ ꯃꯊꯪ ꯃꯊꯪ ꯌꯦꯡꯕ ꯍꯧꯔꯛꯏ꯫ ꯑꯁꯨꯝꯅ ꯐꯣꯇꯣꯁꯤꯡ ꯑꯗꯨ ꯃꯊꯪ ꯃꯊꯪ ꯑꯁꯨꯝ ꯌꯦꯡꯂꯛꯄ ꯃꯇꯝꯗꯗꯤ ꯉꯁꯥꯏꯒꯤ ꯑꯍꯥꯟꯕꯗ ꯃꯥꯅ ꯆꯪꯂꯨꯕ ꯃꯐꯝ ꯑꯗꯨꯒꯤ ꯐꯖꯕꯗꯨꯗ ꯃꯥꯅ ꯎꯆꯦꯛꯇ ꯐꯣꯇꯣ ꯀꯥꯞꯀꯦ ꯍꯥꯏꯅ ꯇꯥꯟꯅꯈꯤꯕ ꯃꯗꯨꯒꯤ ꯃꯐꯝ ꯑꯗꯨꯒꯤ ꯐꯣꯇꯣꯁꯤꯡ ꯑꯗꯨ ꯌꯦꯡꯕ ꯍꯧꯔꯛꯄꯅꯤ꯫ ꯑꯗꯨꯕꯨ ꯃꯍꯥꯛꯅ ꯑꯁꯨꯝ ꯌꯦꯡꯂꯝꯕꯗꯒꯤ ꯐꯣꯇꯣ ꯑꯃꯈꯛ ꯃꯥꯅ ꯎꯔꯨꯔꯦ, ꯑꯃꯈꯛ ꯃꯥꯅ ꯌꯦꯡꯉꯨꯔꯦ꯫ ꯃꯗꯨꯕꯨ ꯌꯦꯡꯂꯨꯕꯗꯒꯤ ꯅꯅꯥꯎ ꯑꯁꯦ ꯃꯥꯒꯤ ꯃꯈꯨꯠꯇ ꯄꯥꯏꯔꯝꯕ ꯀꯦꯃꯦꯔꯥ ꯑꯁꯦ ꯈꯔ ꯂꯥꯞꯇꯛꯅ ꯃꯅꯥꯛꯇꯒꯤ ꯂꯪꯊꯣꯛꯈꯤꯕꯅꯤ꯫ ꯑꯗꯨꯒ ꯃꯥꯁꯨ ꯃꯅꯤꯡ ꯍꯜꯂꯒ ꯃꯃꯥꯟꯅꯕ ꯑꯅꯤꯗ ꯃꯥꯅ ꯆꯦꯠꯅ ꯀꯣꯟꯈꯤꯕꯅꯤ꯫ ꯅꯅꯥꯎꯒꯤ ꯃꯇꯧ ꯑꯗꯨ ꯎꯕꯗ ꯃꯃꯥꯟꯅꯕ ꯑꯅꯤꯅ, "ꯅꯅꯥꯎ, ꯀꯩꯗꯧꯔꯦ? ꯀꯩꯗꯧꯔꯦ?" ꯍꯥꯏꯗꯨꯅ ꯃꯈꯣꯏꯁꯨ ꯑꯀꯤꯕꯒꯤ ꯃꯇꯧ ꯑꯃꯗ ꯅꯅꯥꯎꯗ ꯋꯥ ꯍꯪꯉꯤ꯫ ꯅꯅꯥꯎ ꯍꯟꯗꯛꯃꯛꯇꯤ ꯄꯥꯎꯈꯨꯝ ꯄꯤꯕ ꯉꯝꯈꯤꯗ꯭ꯔꯦ꯫ ꯃꯥꯒꯤ ꯃꯥꯡꯗ ꯇꯥꯔꯒ ꯂꯩꯔꯤꯕ ꯀꯦꯃꯦꯔꯥ ꯑꯁꯤꯗ ꯃꯈꯨꯠ ꯊꯤꯜꯂꯒ ꯈꯣꯟꯖꯦꯜ ꯑꯁꯤ ꯊꯣꯛꯄꯣꯏ ꯊꯣꯛꯇꯕꯣꯏ, "ꯑꯁꯤꯗ, ꯑꯁꯤꯗ, ꯁꯤꯗ ꯀꯩꯅꯣꯝꯃ, ꯁꯤꯗ ꯀꯩꯅꯣꯝꯃ" ꯍꯥꯏꯗꯨꯅ ꯃꯥꯅ ꯍꯥꯏꯔꯝꯃꯤ꯫ ꯑꯅꯤ ꯑꯁꯤꯗꯤ ꯉꯁꯥꯏꯁꯨ ꯈꯔ ꯀꯤꯔꯤꯕꯅꯤ꯫ ꯅꯅꯥꯎꯒꯤ ꯃꯇꯧ ꯑꯁꯤꯗ ꯍꯦꯟꯅ ꯑꯗꯨꯝ ꯀꯤꯔꯔꯦ꯫ ꯃꯁꯤꯗꯒꯤ ꯕꯤꯃꯣꯜꯅ, "ꯀꯔꯤꯅꯣ? ꯁꯤꯗꯤ ꯀꯩꯗꯧꯔꯒꯦ? ꯀꯦꯃꯦꯔꯥ, ꯀꯦꯃꯦꯔꯥ, ꯀꯦꯃꯦꯔꯥ" ꯍꯥꯏꯗꯨꯅ ꯋꯥꯁꯦ ꯁꯨꯅ ꯍꯥꯏꯗꯕ ꯃꯈꯩ ꯑꯗꯨꯝ ꯇꯧꯔꯛꯏ꯫ ꯕꯤꯃꯣꯜꯅ ꯆꯪꯁꯤꯜꯂꯒ ꯀꯦꯃꯦꯔꯥ ꯑꯗꯣ ꯇꯥꯞ ꯂꯧꯏ꯫ ꯑꯗꯨꯒ ꯃꯈꯣꯏ ꯑꯍꯨꯝ ꯄꯨꯟꯅ ꯍꯧꯖꯤꯛ ꯀꯦꯃꯦꯔꯥ ꯑꯁꯤꯗ ꯇꯥꯔꯤꯕ ꯐꯣꯇꯣ ꯑꯗꯣ ꯌꯦꯡꯉꯝꯃꯤ, ꯎꯔꯝꯃꯤ꯫ ꯃꯗꯨ ꯎꯕꯗꯗꯤ ꯃꯈꯣꯏ ꯑꯍꯨꯝ ꯑꯁꯦ ꯄꯥꯏꯔꯝꯕ ꯀꯦꯃꯦꯔꯥꯁꯦ ꯑꯃꯨꯛꯀꯁꯨ ꯈꯔ ꯂꯥꯞꯅ ꯂꯪꯊꯣꯛꯈ꯭ꯔꯒ ꯃꯈꯣꯏꯁꯦ ꯌꯥꯝꯅ ꯀꯟꯅ ꯂꯥꯎꯔꯝꯃꯤ꯫ ꯀꯦꯃꯦꯔꯥ ꯑꯁꯤꯗ ꯌꯥꯎꯔꯤꯕ ꯇꯥꯔꯤꯕ ꯃꯃꯤ ꯑꯁꯤ ꯑꯇꯩ ꯀꯔꯤꯃꯠꯇ ꯅꯠꯇꯦ꯫ ꯅꯅꯥꯎꯅ ꯉꯁꯥꯏ ꯆꯪꯈ꯭ꯔꯒ ꯃꯐꯝ ꯑꯗꯨ ꯐꯖꯩ ꯍꯥꯏꯗꯨꯅ ꯎꯆꯦꯛ ꯑꯃꯕꯨ ꯐꯣꯇꯣ ꯀꯥꯞꯅꯕ ꯇꯥꯟꯈꯤꯕ, ꯃꯥꯅ ꯑꯀꯣꯏꯕꯁꯤꯒꯤ ꯎ ꯋꯥꯁꯤꯡ ꯑꯁꯤꯕꯨ ꯃꯥꯅ ꯐꯣꯇꯣ ꯀꯥꯞꯄ ꯃꯇꯝꯗ ꯎ ꯃꯊꯛꯂꯣꯝꯗ ꯀꯥꯈꯠꯈꯤꯕꯒꯤ ꯐꯣꯇꯣ ꯑꯃ ꯌꯥꯎꯏ꯫ ꯃꯗꯨꯗꯗꯤ ꯉꯁꯥꯏ ꯐꯣꯇꯣ ꯑꯗꯨꯗꯤ ꯐꯖꯅ ꯀꯥꯞꯈꯤꯕꯅꯤ, ꯑꯗꯨꯕꯨ ꯍꯧꯖꯤꯛ ꯌꯦꯡꯂꯨꯕ ꯃꯇꯝꯗꯗꯤ ꯎ ꯄꯥꯝꯕꯤ ꯑꯃꯒꯤ ꯃꯊꯛꯇ ꯑꯉꯧꯕ ꯁꯦꯠꯄꯤ ꯅꯨꯄꯤ ꯑꯗꯣ ꯃꯉꯣꯟ ꯃꯃꯤꯠ ꯑꯁꯤꯅ ꯁꯪꯇ꯭ꯔꯤꯛ ꯁꯪꯅ ꯌꯦꯡꯂꯒ ꯃꯃꯤꯠ ꯑꯁꯤ ꯂꯥꯎꯊꯣꯛꯂꯒ ꯇꯧꯔꯝꯂꯤꯕ ꯃꯇꯧ ꯑꯁꯦ ꯀꯦꯃꯦꯔꯥꯒꯤ ꯐꯣꯇꯣ ꯑꯁꯤꯗ ꯇꯥꯔꯝꯕꯅꯤ꯫ ꯃꯗꯨ ꯇꯥꯔꯝꯕꯗꯒꯤ ꯍꯦꯟꯅ ꯀꯤꯈꯤꯕꯅ ꯑꯁꯨꯝꯅ ꯃꯥꯁꯨ ꯂꯥꯎꯔꯛꯄꯅꯤ꯫ ꯍꯧꯖꯤꯛꯇꯤ ꯃꯈꯣꯏ ꯑꯁꯦ ꯈꯪꯂꯔꯦ꯫ ꯃꯐꯝ ꯑꯁꯤꯗ ꯂꯥꯏ ꯊꯣꯛꯏ, ꯚꯨꯠ ꯊꯣꯛꯏ ꯍꯥꯏꯕꯁꯦ ꯃꯈꯣꯏ ꯈꯪꯂꯔꯦ꯫ ꯃꯈꯣꯏ ꯀꯦꯃꯦꯔꯥ ꯑꯗꯨ ꯐꯥꯎꯕ ꯃꯈꯣꯏꯒꯤ ꯃꯈꯨꯠꯅ ꯐꯥꯎꯕ ꯂꯧꯈꯠꯄ ꯉꯝꯗ꯭ꯔꯕꯅꯤ꯫ ꯑꯍꯨꯝ ꯑꯁꯦ ꯅꯨꯄꯥ ꯑꯣꯏꯖꯕ ꯇꯥꯔꯕꯁꯨ ꯆꯦꯟꯅ ꯀꯣꯟꯁꯤꯟꯅꯔꯒ ꯑꯉꯥꯟꯕ ꯃꯇꯝ ꯑꯁꯤꯗ ꯂꯥꯎꯕ ꯍꯧꯔꯛꯏ, ꯀꯞꯄ ꯍꯧꯔꯛꯏ꯫ ꯀꯔꯝꯅꯗꯤ ꯀꯤꯔꯣꯏ, ꯀꯔꯝꯅꯗꯤ ꯄꯥꯈꯠꯂꯣꯏ? ꯑꯗꯨꯝꯅ ꯐꯣꯇꯣ ꯑꯗꯨꯒꯤ ꯃꯔꯛꯇ ꯁꯛꯇꯝ ꯑꯗꯨ ꯌꯥꯎꯔꯝꯕ ꯃꯇꯝꯗꯗꯤ ꯍꯦꯟꯅ ꯄꯥꯈꯠꯄ ꯇꯥꯕꯅꯤ꯫ ꯃꯥꯏꯀꯩ ꯑꯀꯣꯏꯕꯗ ꯀꯣꯏꯔꯦ ꯂꯦꯗꯨꯅ ꯀꯣꯏꯌꯦꯡ ꯌꯦꯡꯕ ꯑꯗꯨꯃꯛ ꯍꯧꯔꯕꯅꯤ꯫ ꯀꯤꯕꯨ ꯀꯤꯔꯕꯗꯤ ꯌꯦꯡꯂꯨ ꯌꯦꯡꯂꯨꯕ ꯈꯨꯗꯤꯡꯃꯛ ꯑꯀꯤꯕꯒꯤ ꯑꯀꯤꯕ ꯉꯥꯛꯇ ꯉꯥꯏꯔꯛꯏ ꯍꯥꯏꯕꯗꯨꯅꯤ꯫ ꯑꯁꯨꯝꯅ ꯃꯈꯣꯏꯅ ꯀꯤꯗꯨꯅ ꯃꯈꯣꯏꯅ ꯉꯥꯏꯍꯥꯛꯇꯪ ꯀꯣꯏꯔꯥꯎ ꯂꯥꯎꯔꯤꯉꯩ ꯃꯇꯝ ꯑꯁꯤꯗꯅꯤ ꯅꯅꯥꯎ ꯑꯁꯦ ꯃꯥꯒꯤ ꯁꯛꯇꯝ ꯑꯁꯤ ꯇꯣꯉꯥꯟꯅ ꯃꯑꯣꯡ ꯃꯇꯧ ꯑꯃꯈꯛ ꯑꯣꯜꯂꯛꯈꯤꯕꯅꯤ꯫ ꯑꯀꯤꯕꯒꯤ ꯃꯇꯧꯗ ꯀꯣꯏꯔꯥꯎ ꯂꯥꯎꯔꯝꯕ ꯇꯥꯔꯕꯁꯨ ꯍꯧꯖꯤꯛꯇꯤ ꯃꯃꯤꯠ ꯑꯁꯦ ꯃꯊꯛꯂꯣꯝꯗ ꯌꯦꯡꯈꯠꯂꯒ ꯃꯃꯤꯠ ꯑꯁꯤ ꯏꯔꯥꯎ ꯂꯥꯎ ꯃꯈꯩ ꯊꯔꯣ ꯊꯔꯣ ꯑꯣꯟꯗꯨꯅ ꯌꯦꯡꯂꯒ ꯃꯍꯥꯛꯁꯦ ꯇꯣꯉꯥꯟꯕ ꯃꯇꯧ ꯑꯃꯗ ꯃꯃꯥꯟꯅꯕ ꯑꯅꯤ ꯑꯁꯤꯕꯨ ꯍꯟꯗꯨꯅ ꯃꯥꯅ ꯈꯣꯠꯅꯕ, ꯃꯥꯅ ꯌꯥꯅꯕ ꯇꯧꯔꯛꯄꯅꯤ꯫ ꯑꯁꯣꯝꯗꯗꯤ ꯀꯤꯕ ꯌꯥꯝꯅ ꯍꯦꯜꯂꯤꯉꯩ ꯅꯅꯥꯎꯅ ꯑꯗꯨꯝꯅ ꯇꯧꯔꯛꯄ ꯃꯇꯝꯗꯗꯤ ꯕꯤꯃꯣꯜ ꯑꯃꯗꯤ ꯔꯣꯕꯤ ꯑꯁꯤ ꯅꯅꯥꯎꯒꯤ ꯃꯇꯧ ꯑꯁꯤꯗ, "ꯑꯦ, ꯅꯅꯥꯎ, ꯀꯩꯗꯧꯔꯦ? ꯀꯩꯗꯧꯔꯦ, ꯀꯩꯗꯧꯔꯦ?" ꯍꯥꯏꯗꯨꯅ ꯑꯅꯤ ꯑꯁꯤꯅ ꯂꯥꯏꯀꯟꯅꯅꯕ ꯍꯣꯠꯅꯩ꯫ ꯌꯥꯝꯅ ꯁꯥꯊꯤꯕ, ꯌꯥꯝꯅ ꯃꯑꯣꯡ ꯃꯇꯧ ꯆꯥꯗꯕ ꯍꯥꯏꯕꯗꯣ ꯑꯣꯏꯔꯝꯃꯤ꯫ ꯅꯅꯥꯎꯒꯤ ꯃꯇꯧ ꯑꯁꯤꯅ ꯌꯥꯝꯅ ꯁꯥꯊꯤꯔꯛꯄꯗꯒꯤ ꯕꯤꯝꯕꯣꯜꯗꯤ ꯀꯤꯕ ꯌꯥꯝꯅ ꯍꯦꯟꯈꯤꯕꯅ ꯃꯐꯝ ꯑꯁꯤꯗꯒꯤ ꯃꯍꯥꯛꯁꯦ ꯈꯣꯡꯀꯥꯞ ꯈꯔ ꯌꯥꯝꯅ ꯊꯥꯡꯗꯨꯅ ꯃꯥꯁꯦ ꯆꯦꯟꯊꯍꯧꯏ꯫ ꯔꯣꯕꯤꯅ ꯅꯅꯥꯎꯒꯤ ꯃꯇꯧ ꯑꯗꯨꯕꯨ ꯊꯦꯝꯗꯨꯅ, "ꯅꯪꯕꯨ ꯀꯩꯗꯧꯔꯒꯦ? ꯅꯪꯕꯨ ꯀꯩꯗꯧꯔꯒꯦ?" ꯍꯥꯏꯗꯨꯅ ꯍꯪꯕ ꯃꯇꯝꯗ ꯔꯣꯕꯤꯒꯤ ꯃꯈꯣꯡꯁꯤꯗ ꯇꯥꯞ ꯌꯥꯟꯈ꯭ꯔꯦ꯫ ꯔꯣꯕꯤ ꯎꯞꯊꯨꯔꯒ ꯇꯨꯈ꯭ꯔꯦ꯫ ꯔꯣꯕꯤꯒꯤ ꯃꯈꯣꯡ ꯑꯁꯤꯗ ꯌꯥꯟꯗꯨꯅ ꯃꯥꯕꯨ ꯁꯣꯔꯣ ꯁꯣꯔꯣ ꯆꯤꯡꯁꯤꯟꯅꯕ ꯍꯣꯠꯅꯩ꯫ ꯃꯇꯝ ꯑꯁꯤꯗ ꯔꯣꯕꯤꯅ ꯀꯤꯕ ꯍꯦꯟꯕꯗꯒꯤ ꯃꯈꯣꯡ ꯑꯁꯤ ꯁꯠꯇꯣꯛꯅꯕ, ꯃꯈꯣꯡ ꯑꯁꯤ ꯅꯥꯟꯊꯣꯛꯇꯨꯅ ꯆꯦꯟꯅꯕ ꯌꯥꯝꯅ ꯀꯟꯅ ꯍꯣꯠꯅꯩ꯫ ꯑꯗꯨꯕꯨ ꯉꯝꯗ꯭ꯔꯦ꯫ ꯆꯤꯡꯁꯤꯟꯕꯅ ꯁꯨꯝ ꯍꯦꯟꯖꯤꯜꯂꯛꯏ꯫ ꯔꯣꯕꯤ ꯀꯟꯅ ꯀꯟꯅ ꯂꯥꯎꯏ꯫ ꯕꯤꯃꯣꯜꯗꯤ ꯃꯇꯧ ꯑꯁꯤ ꯎꯕꯗ ꯃꯅꯤꯡ ꯍꯟꯅ ꯍꯟꯅ ꯆꯦꯟꯕ ꯍꯧꯏ꯫ ꯅꯅꯥꯎꯅ ꯃꯈꯣꯡ ꯑꯁꯤꯗ ꯌꯥꯜꯂꯒ ꯆꯤꯛꯀꯗꯕꯒꯤ ꯆꯥꯒꯗꯕꯒꯤ ꯃꯇꯧ ꯑꯃ ꯇꯧꯔꯛꯂꯝꯃꯤ꯫ ꯌꯥꯝꯅ ꯁꯥꯊꯤꯕ, ꯌꯥꯝꯅ ꯑꯀꯤꯕꯒꯤ ꯃꯇꯧ ꯍꯥꯏꯕꯗꯨ ꯃꯤꯀꯨꯞ ꯑꯁꯤꯗ ꯑꯣꯏꯔꯝꯃꯤ꯫ ꯑꯉꯥꯟꯕ ꯃꯇꯝ ꯑꯣꯏꯔꯕꯁꯨ ꯍꯧꯖꯤꯛ ꯇꯧꯔꯤꯕ ꯊꯧꯗꯣꯛ ꯑꯁꯤꯗꯤ ꯌꯥꯝ ꯁꯥꯊꯤꯕꯒꯤ ꯃꯇꯧꯅꯤ꯫ ꯈꯥꯡꯕ ꯉꯝꯗ꯭ꯔꯕ ꯆꯩꯅꯥ ꯐꯥꯎꯔꯕ ꯔꯣꯕꯤꯅ ꯌꯥꯝꯅ ꯀꯟꯅ ꯀꯟꯅ ꯂꯥꯎꯔꯛꯏ꯫ ꯂꯥꯎꯕ ꯃꯇꯝꯗ ꯕꯤꯃꯣꯜꯗꯤ ꯃꯅꯤꯡ ꯍꯟꯅ ꯍꯟꯗꯨꯅ ꯃꯇꯧꯁꯤꯡ ꯑꯁꯤꯕꯨ ꯎꯕꯗꯒꯤ ꯀꯤꯗꯨꯅ ꯆꯦꯟꯍꯧꯏ꯫ ꯅꯅꯥꯎꯅ ꯉꯔꯪ ꯉꯔꯪ ꯉꯪꯂꯒ ꯃꯈꯣꯡ ꯑꯁꯤꯗ ꯄꯥꯏꯗꯨꯅ ꯑꯗꯨꯝ ꯆꯤꯡꯁꯤꯟꯕꯁꯦ ꯁꯨꯡꯂꯦꯞ ꯂꯦꯞꯇꯦ꯫ ꯑꯁꯨꯝꯅ ꯉꯥꯏꯍꯥꯛꯇꯪ ꯂꯥꯎꯔꯤꯉꯩ, ꯁꯣꯔꯣ ꯁꯣꯔꯣ ꯆꯤꯡꯁꯤꯜꯂꯤꯉꯩ ꯃꯇꯝ ꯑꯁꯤꯗꯗꯤ ꯉꯁꯥꯏꯒꯤ ꯑꯁꯣꯝ ꯅꯥꯀꯟꯗ ꯔꯣꯕꯤꯕꯨ ꯊꯤꯕ ꯆꯠꯈꯤꯕ ꯅꯨꯄꯥ ꯑꯗꯣ ꯂꯥꯛꯂꯦ꯫ ꯃꯍꯥꯛ ꯌꯥꯝꯅ ꯌꯥꯡꯅ ꯆꯦꯟꯁꯤꯜꯂꯛꯏ꯫ ꯆꯦꯟꯁꯤꯜꯂꯛꯄ ꯃꯇꯝꯗ ꯇꯧꯔꯤꯕ ꯃꯇꯧ ꯑꯁꯦ ꯃꯥꯒꯤ ꯃꯤꯠꯇ ꯎꯔꯛꯂꯦ꯫ ꯕꯤꯃꯣꯜꯗꯤ ꯑꯗꯨꯝ ꯃꯅꯤꯡ ꯍꯟꯈꯤꯕꯗꯨꯅ ꯈꯔ ꯂꯥꯞꯅ ꯍꯧꯕ ꯎ ꯄꯥꯝꯕꯤ ꯑꯃꯒꯤ ꯃꯈꯣꯡꯗ ꯃꯥꯁꯦ ꯉꯥꯔꯒ ꯂꯩꯔꯤꯕꯅꯤ꯫ ꯑꯀꯤꯕꯒꯤ ꯃꯇꯧꯗ ꯃꯥꯁꯦ ꯍꯨꯃꯥꯡ ꯀꯥꯡꯅ ꯀꯞꯂꯤꯕꯅꯤ꯫ ꯉꯁꯥꯏꯒꯤ ꯅꯨꯄꯥ ꯆꯦꯟꯁꯤꯜꯂꯛꯂꯦ, ꯑꯗꯨꯒ ꯅꯅꯥꯎꯅ ꯔꯣꯕꯤꯒꯤ ꯃꯈꯣꯡꯅ ꯌꯥꯜꯂꯤꯕ ꯀꯌꯥꯁꯦ ꯐꯨꯛꯇꯣꯛꯅꯕ, ꯌꯥꯟꯗꯅꯕ, ꯊꯥꯗꯣꯛꯅꯕ ꯍꯣꯠꯅꯩ꯫ ꯉꯝꯗ꯭ꯔꯦ꯫ ꯃꯥꯅ ꯐꯨꯛꯇꯣꯛꯅꯕ ꯍꯣꯠꯅꯕ ꯃꯇꯝ ꯑꯁꯤꯗ ꯍꯧꯖꯤꯛꯀꯤ ꯅꯨꯄꯥ ꯑꯁꯤ ꯅꯅꯥꯎꯅ ꯐꯨꯠꯄ ꯏꯟꯊꯣꯛꯏ꯫ ꯏꯟꯊꯣꯛꯄ ꯃꯇꯝ ꯑꯁꯤꯗ ꯅꯨꯄꯥ ꯑꯁꯤꯅ ꯃꯆꯤꯟꯗꯒꯤ ꯀꯔꯤꯒꯨꯝꯕ ꯈꯔ ꯁꯣꯟꯈ꯭ꯔꯦ꯫ ꯑꯗꯨꯒ ꯅꯅꯥꯎꯒꯤ ꯃꯔꯥꯏꯕꯛꯇ ꯃꯥꯅ ꯊꯥꯔꯝꯃꯤ꯫ ꯃꯍꯥꯛꯅ ꯑꯃꯨꯔꯛ ꯑꯅꯤꯔꯛ ꯊꯥꯔ ꯐꯥꯎꯕꯗ ꯉꯪꯕ ꯂꯦꯞꯇꯦ, ꯌꯥꯟꯕ ꯂꯦꯞꯇꯦ꯫ ꯍꯟꯖꯤꯟ ꯍꯟꯖꯤꯟ ꯂꯥꯏꯁꯣꯟ ꯁꯣꯟꯗꯨꯅ ꯃꯀꯣꯛꯇ ꯅꯥꯟꯕ, ꯃꯔꯥꯏꯕꯛꯁꯤꯗ ꯌꯥꯝꯅ ꯀꯟꯕꯗꯤ ꯅꯠꯇꯦ, ꯑꯗꯨꯅ ꯊꯥꯕ ꯃꯇꯝ ꯑꯁꯤꯗ ꯉꯥꯏꯍꯥꯛꯇꯪꯒꯤ ꯃꯇꯨꯡꯗꯗꯤ ꯄꯥꯏꯔꯝꯕ ꯃꯥꯒꯤ ꯃꯈꯨꯠ ꯑꯁꯦ ꯊꯥꯗꯣꯛꯈ꯭ꯔꯦ꯫ ꯑꯗꯨꯒ ꯂꯩꯃꯥꯏꯊꯛꯇ ꯂꯣꯡꯅ ꯅꯅꯥꯎꯁꯦ ꯍꯥꯏꯊꯔꯛꯈꯤꯔꯝꯃꯤ꯫ ꯔꯣꯕꯤꯗꯤ ꯃꯈꯣꯡ ꯑꯗꯣ ꯅꯥꯕꯅꯁꯨ ꯂꯣꯏꯔꯦ꯫ ꯍꯦꯛ ꯊꯥꯗꯣꯔꯛꯄꯗ ꯃꯍꯥꯛꯁꯦ ꯑꯁꯣꯝ ꯅꯥꯀꯟꯗ ꯁꯟ ꯁꯥꯔ ꯆꯦꯟꯈ꯭ꯔꯒ ꯕꯤꯃꯣꯜꯒ ꯃꯈꯣꯏ ꯑꯅꯤꯁꯦ ꯑꯃꯠꯇ ꯑꯣꯏꯅ ꯂꯦꯞꯃꯤꯟꯅꯔꯒ ꯂꯩꯈ꯭ꯔꯦ꯫ ꯌꯥꯝꯅ ꯉꯛꯅ ꯃꯇꯧ ꯑꯁꯤ ꯌꯦꯡꯅꯔꯤ꯫ ꯅꯅꯥꯎꯅ ꯑꯗꯨꯝꯅ ꯇꯥꯔꯒ ꯂꯩꯔꯤꯉꯩ ꯅꯨꯄꯥꯗꯨ ꯆꯪꯁꯤꯜꯂꯛꯇꯨꯅ ꯂꯥꯏꯁꯣꯟ ꯁꯣꯜꯂꯤ, ꯑꯗꯨꯒ ꯅꯥꯟꯊꯕꯤꯔꯤ꯫ ꯍꯧꯖꯤꯛ ꯐꯥꯎꯕꯗ ꯅꯅꯥꯎ ꯑꯁꯦ ꯋꯥꯈꯜ ꯇꯥꯔꯛꯇ꯭ꯔꯤ꯫ ꯅꯨꯄꯥ ꯑꯗꯨꯅ ꯈꯨꯠꯅ ꯏꯪꯒꯤꯠ ꯇꯧꯔꯒ, "ꯅꯍꯥꯛ ꯆꯠꯈ꯭ꯔꯣ, ꯅꯍꯥꯛ ꯁꯤꯗ ꯂꯩꯒꯅꯨ, ꯅꯍꯥꯛ ꯂꯥꯛꯀꯅꯨ, ꯅꯍꯥꯛ ꯆꯠꯂꯣ, ꯆꯠꯂꯣ" ꯍꯥꯏꯗꯨꯅ ꯏꯪꯒꯤꯠ ꯇꯧꯔꯤꯕ ꯀꯌꯥ ꯑꯁꯤꯗꯤ ꯍꯧꯖꯤꯛꯀꯤ ꯕꯤꯃꯣꯜ ꯑꯃꯗꯤ ꯔꯣꯕꯤ ꯃꯈꯣꯏ ꯑꯅꯤꯅ ꯎꯔꯝꯃꯤ꯫ ꯀꯔꯤ ꯃꯇꯧꯅꯣ ꯍꯥꯏꯗꯨꯅ ꯃꯈꯣꯏ ꯑꯅꯤꯁꯨ ꯀꯤꯅ ꯀꯤꯅ ꯉꯛꯅ ꯉꯛꯅ ꯌꯦꯡꯂꯤ꯫ ꯑꯁꯨꯝꯅ ꯃꯤꯅꯤꯠ 1-2ꯒꯤ ꯃꯇꯨꯡꯗꯗꯤ ꯅꯅꯥꯎꯁꯦ ꯋꯥꯈꯜ ꯈꯔ ꯈꯔ ꯇꯥꯔꯛꯏ꯫ ꯇꯥꯔꯛꯄ ꯃꯇꯝꯗ ꯇꯞꯅ ꯍꯧꯒꯠꯂꯛꯂꯒ ꯃꯥꯕꯨ ꯐꯝꯍꯜꯂꯤ꯫ ꯃꯃꯥꯟꯅꯕ ꯑꯅꯤ ꯂꯥꯞꯅ ꯂꯩꯔꯤꯕꯗꯣ ꯂꯥꯎ ꯍꯥꯏꯗꯨꯅ ꯀꯧꯁꯤꯜꯂꯤ꯫ ꯑꯅꯤ ꯑꯗꯣ ꯀꯤꯅ ꯀꯤꯅ ꯆꯪꯂꯛꯏ, ꯃꯈꯣꯏꯒꯤ ꯃꯅꯥꯛꯇ ꯐꯝꯂꯔꯦ꯫ ꯊꯣꯛꯂꯤꯕ ꯊꯧꯗꯣꯛ ꯑꯁꯤ ꯀꯔꯤꯅꯣ ꯍꯥꯏꯕ ꯋꯥꯈꯜ ꯇꯥꯕ ꯉꯝꯗ꯭ꯔꯕꯅꯤ꯫ ꯌꯥꯝꯅ ꯀꯤꯔꯕꯅꯤ꯫ ꯅꯅꯥꯎꯗꯤ ꯃꯁꯥ ꯄꯨꯝꯕ ꯆꯣꯛꯊꯔꯕꯅꯤ꯫ ꯍꯦꯟꯅꯁꯨ ꯀꯤꯔꯕꯅꯤ꯫ ꯑꯀꯣꯏꯕꯁꯤꯗ ꯀꯣꯏꯔꯩ ꯂꯩꯗꯨꯅ ꯃꯥꯗꯤ ꯑꯗꯨꯝ ꯌꯦꯡꯂꯒ ꯂꯩꯔꯝꯃꯤ꯫ ꯅꯨꯄꯥ ꯑꯗꯨꯅ ꯃꯈꯣꯏ ꯑꯍꯨꯝꯅ ꯄꯨꯟꯅ ꯐꯝꯂꯒ ꯂꯩꯔꯤꯉꯩ ꯑꯀꯤꯕꯒꯤ ꯃꯇꯧ ꯀꯌꯥ ꯑꯗꯨꯕꯨ ꯎꯕꯗ ꯅꯨꯄꯥ ꯑꯗꯨꯅ ꯍꯥꯏꯔꯝꯃꯤ, "ꯅꯈꯣꯏ ꯑꯍꯨꯝ ꯆꯤꯡꯈꯣꯡ ꯐꯥꯎꯕ ꯑꯩꯅ ꯊꯤꯟꯕꯤꯒꯦ꯫ ꯅꯈꯣꯏ ꯌꯥꯝꯅ ꯊꯨꯅ ꯌꯨꯝ ꯍꯟꯅꯕ ꯇꯧꯔꯣ꯫ ꯃꯐꯝ ꯑꯁꯤꯗ ꯉꯁꯤꯗ ꯅꯠꯇꯦ, ꯃꯇꯨꯡ ꯇꯥꯕꯗꯁꯨ ꯂꯥꯛꯀꯅꯨ꯫ ꯑꯇꯣꯞꯄ ꯀꯅꯥ ꯀꯅꯥꯒꯨꯝꯕꯁꯤꯡꯗꯁꯨ ꯃꯁꯤꯒꯤ ꯆꯤꯡꯂꯣꯜ ꯑꯁꯤ ꯂꯥꯜꯂꯒ ꯂꯩꯔꯤꯕ ꯃꯁꯤꯒꯤ ꯃꯐꯝ ꯑꯁꯤꯃꯛꯇꯗ ꯀꯅꯥ ꯀꯅꯥꯒꯨꯝꯕꯁꯤꯡꯁꯨ ꯂꯝ ꯀꯣꯏꯕꯕꯨ ꯑꯣꯏꯔꯣ, ꯆꯥꯛ ꯆꯥꯅꯕꯕꯨ ꯑꯣꯏꯔꯣ, ꯂꯥꯛꯀꯅꯨ ꯍꯥꯏꯌꯨꯀꯣ꯫" ꯈꯪꯅꯤꯡꯕꯗ ꯍꯦꯜꯂꯕ ꯂꯥꯡꯇꯛꯅꯔꯕ ꯔꯣꯕꯤꯅ ꯍꯥꯏꯔꯛꯏ, "ꯊꯣꯛꯂꯤꯕ ꯊꯧꯗꯣꯛ ꯑꯁꯦ ꯇꯁꯦꯡꯅꯃꯛꯀꯤ ꯃꯪꯒꯁꯨ ꯆꯞ ꯃꯥꯟꯅꯩ꯫ ꯄꯨꯟꯁꯤꯗ ꯑꯃꯨꯛꯇ ꯑꯁꯤꯒꯨꯝꯕ ꯊꯧꯗꯣꯛ ꯑꯁꯤ ꯊꯣꯛꯇ꯭ꯔꯤ꯫ ꯃꯁꯤꯕꯨ ꯀꯔꯤꯅꯣ? ꯃꯁꯤꯒꯤ ꯃꯔꯝ ꯀꯔꯤꯒꯨꯝꯕ ꯈꯔꯗꯤ ꯈꯪꯖꯕ ꯌꯥꯔꯣꯏꯗ꯭ꯔꯥ?" ꯋꯥꯗꯨ ꯍꯥꯏꯔꯛꯄꯗ ꯍꯧꯖꯤꯛꯀꯤ ꯅꯨꯄꯥ ꯑꯁꯦ ꯃꯃꯤꯠꯇ ꯃꯄꯤ ꯈꯔ ꯈꯔ ꯂꯪꯉꯤ꯫ ꯔꯣꯕꯤꯕꯨ ꯌꯦꯡꯗꯨꯅ ꯍꯥꯏꯔꯛꯏ, "ꯑꯩꯁꯨ ꯍꯥꯏꯒꯦ, ꯈꯪꯉꯣ꯫ ꯍꯧꯖꯤꯛ ꯑꯩꯈꯣꯏꯅ ꯂꯩꯔꯤꯕ ꯆꯤꯡ ꯑꯁꯤ ꯍꯥꯟꯅꯗꯤ ꯃꯃꯤꯡ ꯊꯣꯜꯂꯝꯗꯦ, ꯑꯗꯨꯕꯨ ꯍꯧꯖꯤꯛꯇꯤ ꯃꯁꯤꯒꯤ ꯃꯃꯤꯡ ꯑꯁꯦ ꯋꯥꯁꯛ ꯆꯤꯡ ꯀꯧꯕꯅꯤ꯫" "ꯍꯥ? ꯋꯥꯁꯛ ꯆꯤꯡ? ꯋꯥꯁꯛ ꯆꯤꯡ ꯍꯥꯏꯕꯗꯤ?" ꯅꯨꯄꯥ ꯑꯗꯨꯅ ꯃꯈꯥ ꯇꯥꯔꯛꯏ, "ꯃꯐꯝ ꯑꯁꯤꯗ ꯆꯤꯡ ꯑꯁꯤꯒꯤ ꯀꯨꯡꯅ ꯍꯧꯔꯤꯕ ꯎ ꯄꯥꯝꯕꯤꯁꯤꯡ ꯑꯁꯤꯒꯤ ꯃꯔꯛꯇ ꯐꯤ ꯑꯉꯧꯕ ꯁꯦꯠꯄꯤ ꯅꯨꯄꯤ ꯑꯃꯅ ꯀꯣꯏꯆꯠ ꯆꯠꯄꯅꯤ꯫ ꯃꯥꯅ ꯀꯅꯥꯒꯨꯝꯕ ꯑꯃꯈꯛ ꯉꯥꯏꯔꯤꯕꯅꯤ꯫ ꯃꯤ ꯑꯗꯣ ꯉꯥꯏꯕꯒꯤꯗꯃꯛꯇ ꯃꯥꯅ ꯃꯐꯝ ꯑꯁꯤꯗ ꯆꯠꯂꯤꯕꯅꯤ꯫ ꯑꯗꯨꯒ ꯑꯇꯣꯞꯄ ꯇꯥꯏꯕꯪ ꯃꯤꯁꯤꯡ ꯃꯐꯝ ꯑꯁꯤꯗ ꯈꯪꯗꯗꯨꯅ ꯂꯥꯛꯄ ꯇꯥꯔꯕꯗꯤ, ꯃꯍꯥꯛꯅ ꯃꯐꯝ ꯑꯁꯤꯗ ꯍꯥꯏꯔꯤꯕ ꯃꯥꯅ ꯉꯥꯏꯔꯤꯕ ꯃꯤꯁꯛ ꯑꯗꯨ ꯅꯠꯇꯅ ꯀꯅꯥ ꯑꯃꯠꯇꯅ ꯂꯥꯛꯄ ꯌꯥꯔꯣꯏ ꯍꯥꯏꯗꯨꯅ ꯃꯤꯁꯤꯡ ꯑꯗꯣ ꯑꯋꯥꯕ ꯍꯦꯛ ꯍꯦꯛ ꯇꯥꯍꯜꯂꯤ꯫" ꯌꯥꯝꯅ ꯊꯋꯥꯏ ꯆꯪꯅ ꯃꯈꯣꯏ ꯑꯍꯨꯝꯅ ꯍꯥꯏꯔꯤꯕ ꯋꯥꯔꯤꯁꯤ ꯇꯥꯔꯔꯦ꯫ ꯕꯤꯃꯣꯜꯅ ꯑꯃꯨꯛ ꯍꯥꯏꯔꯛꯏ, "ꯀꯅꯥ ꯉꯥꯏꯔꯤꯕꯅꯣ? ꯀꯔꯤ ꯃꯔꯝꯒꯤꯗꯃꯛꯇ ꯑꯉꯧꯕ ꯁꯦꯠꯄꯤ ꯅꯨꯄꯤ ꯑꯁꯤꯅ ꯃꯐꯝ ꯑꯁꯤꯗ ꯊꯣꯛꯂꯤꯕꯅꯣ?" ꯃꯇꯝ ꯑꯁꯤꯗ ꯅꯨꯄꯥ ꯑꯗꯨꯅ ꯍꯥꯏ, "ꯃꯍꯥꯛ ꯑꯁꯦ ꯑꯇꯩ ꯀꯅꯥꯁꯨ ꯅꯠꯇꯦ, ꯑꯩꯒꯤ ꯏꯆꯥꯅꯨꯄꯤꯅꯤ꯫ ꯃꯇꯣꯝꯇ ꯌꯥꯎꯖꯕꯤ, ꯃꯃꯥꯅ ꯉꯟꯅ ꯍꯨꯟꯗꯣꯛꯄꯤꯔꯝꯂꯕꯤ ꯑꯩꯒꯤ ꯏꯆꯥꯅꯨꯄꯤꯁꯦ꯫ ꯑꯩꯅ ꯃꯥꯕꯨ ꯌꯥꯝꯅ ꯂꯨꯅ ꯇꯧꯏ꯫ ꯑꯗꯨꯕꯨ ꯐꯠꯇꯕ ꯕ꯭ꯔꯣꯖꯦꯟ, ꯕ꯭ꯔꯣꯖꯦꯟ ꯀꯧꯕ ꯄꯥꯈꯪ ꯃꯆꯥ ꯑꯃꯈꯛ ꯑꯩꯒꯤꯗ ꯑꯃꯥꯏꯕꯒꯤ ꯁꯤꯟꯐꯝ ꯑꯁꯤꯕꯨ ꯇꯝꯕ ꯂꯥꯛꯈꯤ꯫ ꯃꯍꯥꯛꯅ ꯃꯣꯏꯊꯦꯝ ꯇꯧꯗꯨꯅ ꯑꯩꯒꯤ ꯏꯆꯥꯅꯨꯄꯤ ꯐꯖꯕꯤ ꯑꯁꯤ ꯃꯍꯥꯛꯀꯤ ꯆꯤꯔꯣꯟ ꯋꯥꯍꯩ ꯀꯌꯥ ꯑꯃꯅ ꯄꯪꯊꯍꯟꯗꯨꯅ ꯏꯆꯥꯅꯨꯄꯤ ꯑꯁꯤ ꯃꯥꯅ ꯃꯣꯏꯊꯦꯝ ꯇꯧꯗꯨꯅ ꯀꯣꯏꯈꯤ꯫ ꯑꯩꯉꯣꯟꯗꯒꯤ ꯃꯍꯩ ꯃꯁꯤꯡ ꯐꯅꯌꯥꯝꯅ ꯍꯩꯔꯕ ꯃꯇꯨꯡꯗ ꯃꯍꯥꯛꯅ ꯈꯨꯜ ꯑꯁꯤꯒꯤ ꯑꯃꯗꯤ ꯑꯇꯣꯞ ꯑꯇꯣꯞꯄ ꯈꯨꯜꯁꯤꯡꯒꯤ ꯑꯅꯥꯕꯁꯤꯡꯕꯨ ꯂꯥꯌꯦꯡꯕꯗ ꯃꯇꯦꯡ ꯄꯥꯡꯒꯗ꯭ꯔꯥ ꯍꯥꯏꯔꯒ ꯏꯆꯥꯅꯨꯄꯤ ꯑꯁꯦ ꯃꯥꯅ ꯃꯍꯩ ꯇꯧꯗꯨꯅ ꯄꯨꯔꯒ ꯆꯠꯈꯤ꯫ ꯅꯨꯡꯁꯤꯕ ꯋꯥꯍꯩ ꯀꯌꯥ ꯍꯥꯏꯗꯨꯅ ꯏꯆꯥꯅꯨꯄꯤꯁꯤ ꯄꯪꯊꯍꯜꯂꯒ ꯅꯪꯕꯨ ꯄꯨꯔꯒꯗꯕꯅꯤ ꯍꯥꯏꯗꯨꯅ ꯆꯤꯡ ꯑꯁꯤꯃꯛꯇꯗ ꯃꯥꯅ ꯄꯨꯔꯒ ꯂꯥꯛꯈꯤ꯫ ꯃꯐꯝ ꯑꯁꯤꯗ ꯍꯥꯟꯅ ꯆꯍꯤ ꯈꯔꯒꯤ ꯃꯃꯥꯡꯗ ꯆꯤꯡꯃꯤ ꯈꯔ ꯇꯥꯔꯝꯃꯤ꯫ ꯌꯨꯝ 10, 15ꯃꯨꯛ ꯂꯩꯔꯝꯃꯤ꯫ ꯈꯪꯅꯕ ꯆꯤꯡꯃꯤ ꯑꯃ ꯂꯩ꯫ ꯃꯥꯒꯤꯗ ꯉꯁꯤꯒꯤ ꯑꯍꯤꯡ ꯑꯁꯤꯃ ꯊꯩꯒꯗꯕꯅꯤ ꯍꯥꯏꯗꯨꯅ ꯏꯆꯥꯅꯨꯄꯤ ꯑꯄꯪꯕꯤ ꯑꯗꯣ ꯃꯩꯊꯦꯝ ꯇꯧꯗꯨꯅ ꯄꯨꯔꯛꯏ꯫ ꯑꯗꯨꯒ ꯃꯐꯝ ꯑꯁꯤꯃꯛꯇꯗ ꯃꯍꯥꯛꯅ ꯏꯄꯪ ꯄꯪꯖꯕꯤ ꯑꯩꯒꯤ ꯏꯆꯥꯅꯨꯄꯤ ꯑꯗꯣ ꯃꯥꯅ ꯁꯔꯥꯛ ꯇꯝꯂꯝꯕꯅꯤ꯫ ꯁꯔꯥꯛ ꯇꯝꯗꯨꯅ ꯏꯆꯥꯅꯨꯄꯤ ꯑꯗꯣ ꯃꯥꯅ ꯍꯜꯂꯝꯕꯅꯤ꯫ ꯑꯗꯨꯒ ꯕ꯭ꯔꯣꯖꯦꯟ ꯍꯥꯏꯔꯤꯕ ꯐꯠꯇ꯭ꯔꯕ ꯅꯨꯄꯥ ꯑꯗꯨꯅ ꯅꯨꯃꯤꯠꯇꯨꯗꯒꯤ ꯃꯥꯡꯈꯤꯕꯅꯤ꯫ ꯃꯍꯥꯛꯇ ꯅꯠꯇꯅ ꯃꯥꯒꯤ ꯃꯔꯤ ꯃꯇꯥ, ꯏꯃꯨꯡ ꯃꯅꯨꯡꯒꯤ ꯃꯤ ꯂꯣꯏꯅ ꯃꯥꯡꯈꯤꯕꯅꯤ꯫ ꯅꯣꯡꯉꯥꯜꯂꯛꯄꯗ ꯃꯐꯝ ꯑꯁꯤꯗ ꯈꯨꯟꯗꯥꯔꯒ ꯂꯩꯕ ꯆꯤꯡꯃꯤꯁꯤꯡꯅ ꯊꯪꯅꯕ ꯈꯨꯜꯗ ꯄꯥꯎ ꯄꯤꯔꯛꯇꯨꯅ ꯆꯤꯡꯗ ꯅꯨꯄꯤ ꯑꯃꯒꯤ ꯑꯁꯤꯕ ꯍꯛꯆꯥꯡ ꯇꯥꯍꯧꯔꯦ ꯍꯥꯏꯗꯨꯅ ꯍꯥꯏꯔꯛꯄꯗꯒꯤ ꯑꯩꯈꯣꯏ ꯈꯨꯟꯖꯥꯁꯤꯡ ꯆꯠꯇꯨꯅ ꯌꯦꯡꯅꯈꯤ꯫ ꯑꯩꯁꯨ ꯏꯆꯥꯅꯨꯄꯤ ꯃꯥꯡꯈꯤꯕ ꯀꯧꯕꯅꯤꯅ ꯌꯦꯡꯕ ꯆꯠꯂꯨꯏ꯫ ꯑꯗꯨꯒꯗꯤ ꯏꯆꯝ ꯆꯝꯖꯕꯤ, ꯃꯃꯥꯒꯤ ꯃꯤꯅꯨꯡꯁꯤꯁꯨ ꯅꯤꯡꯊꯤꯅ ꯐꯪꯈꯤꯗ꯭ꯔꯕꯤ ꯏꯆꯥꯅꯨꯄꯤꯗꯣ ꯑꯁꯤꯕ ꯍꯛꯆꯥꯡ ꯑꯣꯏꯅ ꯇꯥꯔꯒ ꯂꯩꯔꯝꯕꯅꯤ꯫ ꯋꯥꯁꯤ ꯍꯥꯏꯗꯨꯅ ꯅꯨꯄꯥꯁꯤ ꯀꯞꯂꯝꯃꯤ꯫ ꯃꯤꯀꯨꯞ ꯑꯗꯨꯗ ꯑꯩꯒꯤ ꯊꯃꯣꯏ ꯑꯁꯦ ꯃꯆꯦꯠ ꯇꯥꯅ ꯀꯥꯏꯈꯤ꯫ ꯂꯃꯟ ꯈꯨꯝꯅꯤꯡꯕꯅ ꯉꯥꯎꯔꯕ ꯑꯩꯅ ꯃꯤꯍꯥꯠꯄꯗꯣ ꯄꯨꯊꯣꯛꯅꯕ ꯄꯨꯂꯤꯁꯇ ꯀꯩꯗ ꯄꯥꯎ ꯇꯠꯇꯅ ꯄꯤꯈꯤ꯫ ꯑꯗꯨꯕꯨ ꯄꯨꯊꯣꯛꯄꯗꯤ ꯉꯝꯈꯤꯗꯦ꯫ ꯇꯧꯐꯝ ꯈꯪꯗ꯭ꯔꯕ ꯑꯩꯅ ꯃꯤꯌꯥꯝꯒꯤ ꯁꯦꯕꯥ ꯇꯧꯔꯝꯕ ꯑꯃꯥꯏꯕ ꯑꯩꯅ ꯂꯥꯏ ꯁꯥꯟꯅꯕ, ꯐꯠꯇꯕ ꯂꯥꯏ ꯀꯧꯕꯒꯤ ꯊꯕꯛ ꯑꯁꯦ ꯑꯩꯅ ꯇꯝꯈꯤ꯫ ꯑꯩ ꯐꯠꯇꯕ ꯑꯃꯥꯏꯕꯗꯤ ꯅꯠꯇꯦ꯫ ꯑꯩꯒꯤ ꯏꯆꯥꯅꯨꯄꯤꯒꯤ ꯊꯋꯥꯏ ꯑꯁꯦ ꯑꯩꯅ ꯀꯧꯅꯤꯡꯃꯟꯕꯗꯒꯤ ꯑꯩꯅ ꯑꯁꯤꯒꯨꯝꯕꯁꯦ ꯇꯝꯈꯤꯕꯅꯤ꯫ ꯀꯣꯟꯅꯊꯪꯗ ꯑꯩꯅ ꯀꯟꯅ ꯍꯣꯠꯅꯗꯨꯅ ꯇꯝꯂꯕ ꯃꯇꯨꯡꯗ ꯑꯩ ꯑꯩꯒꯤ ꯏꯆꯥꯅꯨꯄꯤꯒꯤ ꯊꯋꯥꯏ ꯑꯁꯦ ꯑꯩꯅ ꯀꯧꯕ ꯐꯪꯈꯤ꯫ ꯑꯗꯨꯒꯗꯤ ꯑꯩꯒꯤ ꯏꯆꯥꯅꯨꯄꯤꯒꯤ ꯊꯋꯥꯏ ꯑꯁꯤꯗꯤ ꯁꯤꯡ ꯑꯁꯤꯗꯒꯤ ꯍꯦꯜꯂꯨ ꯍꯥꯏꯕ ꯌꯥꯗ꯭ꯔꯦ꯫ ꯃꯐꯝ ꯑꯁꯤꯗ ꯃꯍꯥꯛꯅ ꯋꯥꯁꯛꯂꯒ ꯃꯍꯥꯛꯅ ꯕ꯭ꯔꯣꯖꯦꯟꯕꯨ ꯉꯥꯏꯔꯦ꯫ "ꯕ꯭ꯔꯣꯖꯦꯟ, ꯑꯃꯨꯛꯇꯪ ꯑꯩꯒꯤ ꯅꯥꯛꯇ ꯄꯨꯕꯤꯔꯛꯎ, ꯕ꯭ꯔꯣꯖꯦꯟ, ꯑꯃꯨꯛꯇꯪ ꯑꯩꯒꯤ ꯅꯥꯛꯇ ꯄꯨꯕꯤꯔꯛꯎ" ꯍꯥꯏꯗꯨꯅ ꯃꯍꯥꯛꯅ ꯉꯁꯤꯁꯨ ꯋꯥꯁꯛꯂꯒ ꯉꯥꯏꯔꯤ꯫ ꯃꯐꯝ ꯑꯁꯤꯗ ꯈꯨꯟꯗꯥꯔꯝꯕ ꯆꯤꯡꯃꯤꯁꯤꯡꯁꯨ ꯑꯩꯒꯤ ꯏꯆꯥꯅꯨꯄꯤꯒꯤ ꯑꯁꯥꯎꯕꯅ ꯃꯇꯤ ꯐꯣꯡꯂꯛꯄꯗ, ꯃꯥꯅ ꯃꯐꯝ ꯑꯁꯤꯗ ꯀꯪꯍꯧꯅꯗꯨꯅ ꯀꯣꯏꯆꯠ ꯆꯠꯄꯗ ꯊꯦꯡꯅꯔꯨꯕ ꯆꯤꯡꯃꯤꯁꯤꯡ ꯑꯋꯥꯕ ꯈꯨꯗꯣꯡꯊꯤꯕ ꯇꯠꯇꯅ ꯇꯥꯔꯛꯄꯗꯒꯤ ꯃꯈꯣꯏꯁꯨ ꯂꯩꯕ ꯉꯝꯅꯗꯕꯅ ꯌꯨꯝ ꯍꯣꯡꯅ ꯆꯠꯅꯈ꯭ꯔꯦ꯫ ꯉꯁꯤꯗꯤ ꯆꯍꯤ ꯃꯁꯤꯡ ꯐꯅ ꯌꯥꯝꯂꯦ꯫ ꯃꯐꯝ ꯑꯁꯤꯗ ꯀꯅꯥꯒꯨꯝꯕ ꯇꯥꯏꯕꯪ ꯃꯤ ꯑꯃꯠꯇ ꯂꯩꯕ ꯉꯝꯗ꯭ꯔꯦ, ꯆꯪꯕ ꯉꯝꯗ꯭ꯔꯦ꯫ ꯑꯗꯨꯕꯨ ꯑꯩꯅꯗꯤ ꯑꯩꯒꯤ ꯏꯆꯥꯅꯨꯄꯤꯒꯤ ꯊꯋꯥꯏ ꯑꯣꯏꯕꯅꯤꯅ ꯃꯔꯛ ꯃꯔꯛꯇ ꯂꯥꯛꯂꯤ꯫ ꯏꯆꯥꯅꯨꯄꯤꯒ ꯋꯥꯔꯤ ꯁꯥꯟꯅꯔꯤ, ꯄꯥꯎ ꯐꯥꯎꯅꯔꯤ꯫ ꯑꯗꯨꯕꯨ ꯑꯩꯒꯤ ꯏꯆꯥꯅꯨꯄꯤꯅꯗꯤ ꯕ꯭ꯔꯣꯖꯦꯟ ꯍꯥꯏꯔꯤꯕ ꯐꯠꯇꯕ ꯅꯨꯄꯥ ꯑꯗꯣ ꯉꯁꯤ ꯐꯥꯎꯕ ꯉꯥꯏꯔꯔꯤ꯫ ꯑꯩꯅꯁꯨ ꯁꯥꯊꯤ ꯁꯥꯊꯤꯕ ꯃꯍꯩ ꯀꯌꯥ ꯑꯃ ꯇꯝꯂꯔꯦ꯫ ꯇꯝꯂꯤꯕ ꯈꯨꯗꯤꯡꯃꯛꯁꯤꯡ ꯑꯁꯦ ꯃꯥꯕꯨ ꯑꯃꯨꯛꯇꯪ ꯑꯩꯒꯤ ꯃꯍꯩꯅ ꯑꯣꯏꯔꯕꯁꯨ ꯐꯥꯕ ꯉꯝꯂꯕꯗꯤ ꯈꯟꯗꯨꯅ ꯇꯝꯂꯤꯕꯅꯤ꯫ ꯏꯆꯥꯅꯨꯄꯤꯒꯤ ꯊꯋꯥꯏꯒꯤ ꯂꯃꯟ ꯑꯃꯨꯛꯇꯪ ꯈꯨꯝꯕ ꯉꯝꯂꯕꯗꯤ ꯈꯟꯗꯨꯅ ꯑꯩꯅ ꯉꯥꯏꯔꯤꯕꯅꯤ꯫ ꯍꯧꯖꯤꯛꯇꯤ ꯅꯈꯣꯏ ꯋꯥꯔꯤꯁꯤꯡ ꯑꯁꯤ ꯈꯪꯂꯕꯅꯤꯅ ꯂꯥꯎ, ꯅꯈꯣꯏ ꯃꯐꯝ ꯑꯁꯤꯗ ꯀꯨꯏꯅ ꯂꯩꯔꯒꯅꯨ, ꯅꯈꯣꯏ ꯍꯟꯅꯕ ꯇꯧꯔꯣ꯫ ꯍꯧꯖꯤꯛꯇꯤ ꯋꯥꯔꯤꯁꯤꯡ ꯑꯗꯨ ꯇꯥꯔꯕꯗ ꯃꯈꯣꯏ ꯑꯍꯨꯝ ꯑꯁꯦ ꯍꯦꯟꯅꯁꯨ ꯀꯤꯔꯝꯃꯤ꯫ ꯑꯗꯨꯒ ꯑꯃꯨꯛꯁꯨ ꯅꯨꯄꯤ ꯃꯆꯥꯗꯨꯒꯤ ꯈꯜꯂꯨꯕ ꯃꯇꯝꯗ ꯃꯈꯣꯏ ꯋꯥꯈꯜ ꯌꯥꯝꯅ ꯅꯨꯡꯉꯥꯏꯔꯝꯗꯦ꯫ ꯊꯣꯛꯈ꯭ꯔꯤꯕ ꯊꯧꯗꯣꯛ ꯑꯁꯤꯗꯤ ꯆꯍꯤ 7-8 ꯂꯣꯝꯗꯤ ꯁꯨꯔꯕꯅꯤ꯫ ꯑꯗꯨꯕꯨ ꯋꯥꯁꯛ ꯑꯃ ꯂꯣꯏꯅꯅ ꯅꯤꯡꯉꯝꯗ꯭ꯔꯕ ꯊꯋꯥꯏ ꯑꯁꯤꯅ ꯕ꯭ꯔꯣꯖꯦꯟ ꯍꯥꯏꯔꯤꯕ ꯐꯠꯇꯕ ꯅꯨꯄꯥꯗꯣ ꯃꯥꯅ ꯉꯥꯏꯔꯒ ꯂꯩꯔꯔꯤ꯫ ꯑꯁꯨꯝꯅ ꯑꯃꯥꯏꯕꯁꯤꯅ ꯃꯈꯣꯏ ꯑꯍꯨꯝ ꯑꯁꯦ ꯐꯖꯅ ꯊꯦꯝꯅꯧꯗꯨꯅ ꯃꯥꯅ ꯂꯥꯏꯁꯣꯟ ꯀꯌꯥ ꯑꯃ ꯁꯣꯜꯂꯒ ꯃꯐꯝ ꯑꯁꯤꯗ ꯀꯔꯤꯒꯨꯝꯕ ꯑꯃꯠꯇ ꯊꯦꯡꯅꯗꯅꯕ ꯃꯈꯣꯏ ꯑꯍꯨꯝꯕꯨ ꯆꯤꯡꯈꯣꯡ ꯑꯁꯤ ꯇꯝꯅ ꯊꯤꯟꯕꯤꯔꯛꯏ꯫ ꯆꯤꯡꯈꯣꯡ ꯑꯗꯨ ꯌꯧꯔꯕꯗ ꯑꯍꯨꯝ ꯑꯁꯤꯅꯁꯨ ꯑꯃꯥꯏꯕ ꯅꯨꯄꯥ ꯑꯁꯤꯕꯨ ꯈꯨꯔꯨꯝꯖꯔꯝꯃꯤ꯫ ꯑꯗꯨꯒ ꯃꯈꯣꯏꯅ ꯃꯤꯑꯣꯏ ꯀꯌꯥ ꯑꯃ ꯊꯦꯡꯅꯕ ꯇꯥꯔꯕꯗꯤ ꯑꯁꯤꯒꯤ ꯆꯤꯡ ꯑꯁꯤꯗ ꯆꯠꯀꯅꯨꯁꯨ ꯍꯥꯏꯈꯤ꯫ ꯑꯗꯨꯒ ꯀꯔꯤꯒꯨꯝꯕꯗ ꯕ꯭ꯔꯣꯖꯦꯟ ꯍꯥꯏꯔꯤꯕ ꯅꯨꯄꯥꯗꯣ ꯑꯩꯈꯣꯏꯅ ꯀꯔꯤꯒꯨꯝꯕ ꯃꯇꯥꯡ ꯆꯥꯕꯗ ꯊꯦꯡꯅꯕ ꯇꯥꯔꯕꯗꯤ ꯁꯣꯏꯗꯅꯃꯛꯀꯤ ꯑꯣꯖꯥ ꯃꯥꯏꯕꯗ ꯄꯥꯎ ꯍꯥꯏꯖꯔꯛꯀꯦ꯫ ꯑꯣꯖꯥꯒꯤ ꯋꯥꯔꯤꯁꯤ ꯇꯥꯕꯗ ꯑꯩꯈꯣꯏ ꯊꯃꯣꯏꯁꯤ ꯄꯨꯕ ꯉꯝꯗ꯭ꯔꯦ ꯍꯥꯏꯗꯨꯅ ꯃꯈꯣꯏꯁꯨ ꯀꯞꯅꯤꯡ ꯀꯞꯅꯤꯡ ꯇꯧꯗꯨꯅ ꯑꯣꯖꯥ ꯑꯃꯥꯏꯕꯁꯤꯕꯨ ꯈꯨꯔꯨꯝꯖꯔꯝꯂꯒ ꯃꯈꯣꯏ ꯍꯧꯖꯤꯛꯇꯤ ꯌꯨꯝ ꯃꯥꯏꯀꯩ ꯇꯝꯅ ꯄꯥꯡꯅꯕ ꯂꯥꯛꯂꯝꯃꯤ꯫ ꯅꯨꯡꯉꯥꯏꯕ ꯈꯣꯡꯆꯠ ꯑꯃ ꯑꯣꯏꯒꯅꯤ꯫ ꯃꯤꯅ ꯆꯪꯅꯗꯕ ꯆꯤꯡ ꯑꯃꯗ ꯆꯠꯁꯤ, ꯅꯨꯡꯉꯥꯏꯅ ꯑꯩꯈꯣꯏ ꯄꯨꯜꯂꯨꯁꯤ, ꯅꯨꯡꯉꯥꯏꯔꯨꯁꯤ ꯍꯥꯏꯗꯨꯅ ꯂꯥꯛꯈꯤꯕ ꯑꯍꯨꯝ ꯑꯁꯦ ꯈꯨꯗꯣꯡꯊꯤꯕ ꯇꯥꯗꯨꯅ ꯑꯃꯗꯤ ꯅꯤꯡꯉꯝꯗꯕ ꯋꯥꯔꯤ ꯑꯃ ꯂꯣꯏꯅꯅ ꯃꯈꯣꯏ ꯌꯨꯝꯗ ꯍꯜꯂꯛꯈꯤ꯫ ꯃꯐꯝ ꯑꯁꯦ ꯉꯁꯤ ꯉꯁꯤꯃꯛꯁꯨ ꯃꯤ ꯆꯪꯅꯗꯦ, ꯃꯤ ꯄꯥꯛ ꯆꯠꯅꯗꯦ꯫ ꯆꯪꯕ ꯌꯥꯗꯕ ꯃꯐꯝꯅꯤ ꯍꯥꯏꯗꯨꯅ ꯁꯥꯏꯟꯕꯣꯔꯗ ꯑꯃꯁꯨ ꯆꯥꯎꯅ ꯊꯦꯠꯂꯒ ꯑꯗꯨꯃꯛ ꯊꯝꯅꯔꯤ꯫ ꯃꯐꯝ ꯑꯁꯤꯗ ꯉꯁꯤ ꯉꯁꯤꯃꯛꯁꯨ ꯃꯈꯣꯏ ꯑꯍꯜ ꯑꯣꯏꯔꯕ ꯑꯅꯤꯈꯛ ꯑꯗꯨꯃꯛ ꯉꯥꯛ ꯁꯦꯜꯂꯒ ꯂꯩꯔꯔꯤ꯫ ꯃꯇꯝꯒꯤ ꯃꯇꯨꯡ ꯏꯟꯅ ꯕ꯭ꯔꯣꯖꯦꯜ ꯍꯥꯏꯔꯤꯕ ꯅꯨꯄꯥꯗꯣ ꯄꯨꯂꯤꯁꯅ ꯐꯥꯈꯤꯕꯅꯤ ꯀꯣꯏꯊꯤ ꯊꯤꯗꯨꯅ꯫ ꯃꯄꯨꯟꯁꯤ ꯆꯨꯞꯄꯒꯤ ꯑꯣꯏꯅ ꯖꯦꯜꯗ ꯃꯍꯥꯛꯁꯦ ꯐꯥꯗꯣꯛ ꯇꯥꯗꯨꯅ ꯂꯩꯔꯤꯕꯅꯤ꯫ ꯑꯗꯨꯕꯨ ꯉꯁꯤ ꯉꯁꯤꯃꯛꯁꯨ ꯆꯤꯡ ꯑꯁꯤꯗꯤ ꯃꯤ ꯆꯪꯕꯗ ꯀꯤꯅꯔꯤ꯫ ꯆꯪꯕ ꯌꯥꯗꯕ ꯃꯐꯝ ꯑꯗꯨꯅ ꯌꯥꯝꯅ ꯆꯥꯎꯅ ꯁꯥꯏꯟꯕꯣꯔꯗ ꯊꯦꯠꯂꯔꯤ꯫ ꯃꯐꯝ ꯑꯁꯤꯗ ꯂꯩꯔꯤꯕ ꯑꯍꯜꯁꯤꯡ ꯑꯗꯨꯅ ꯅꯨꯄꯤ ꯑꯗꯨꯒꯤꯗꯃꯛꯇ ꯃꯈꯣꯏꯅ ꯃꯔꯛ ꯃꯔꯛꯇ ꯂꯥꯏ ꯇꯤꯟ ꯈꯨꯔꯨꯝꯕꯒꯤ ꯊꯕꯛꯁꯨ ꯑꯗꯨꯃꯛ ꯇꯧꯏ꯫ ꯃꯐꯝ ꯑꯁꯦ ꯎ ꯋꯥ ꯃꯔꯥꯡ ꯀꯥꯏꯅ ꯌꯥꯝꯅ ꯀꯨꯡꯅꯁꯨ ꯍꯧꯏ꯫ ꯃꯤ ꯀꯅꯥ ꯆꯪꯅꯗꯕꯅ ꯃꯔꯝ ꯑꯣꯏꯔꯒ ꯃꯐꯝ ꯑꯁꯦ ꯌꯥꯝꯅꯁꯨ ꯐꯖꯕ ꯍꯥꯏꯕꯗꯨ ꯑꯣꯏ꯫ ꯆꯪꯂꯨꯕꯁꯤꯡ ꯑꯋꯥꯕ ꯈꯨꯗꯣꯡꯊꯤꯕ ꯇꯥꯏ ꯍꯥꯏꯗꯨꯅ ꯑꯍꯜꯁꯤꯡ ꯑꯗꯨꯅꯁꯨ ꯍꯥꯏꯕꯗꯒꯤ ꯑꯁꯨꯝꯅ ꯃꯈꯣꯏꯅ ꯆꯪꯗꯕꯅꯤ꯫ ꯑꯗꯨꯕꯨ ꯋꯥꯔꯤꯁꯤꯡ ꯑꯁꯤꯗꯤ ꯋꯥ ꯋꯥ ꯂꯧꯅꯈꯤ꯫ ꯋꯥꯁꯛ ꯆꯤꯡ, ꯋꯥꯁꯛ ꯆꯤꯡ ꯍꯥꯏꯗꯨꯅ ꯉꯁꯤꯁꯨ ꯑꯗꯨꯃꯛ ꯃꯤꯌꯥꯝꯅ ꯈꯪꯅꯔꯤ꯫ ꯑꯁꯨꯝꯅ ꯋꯥꯔꯤꯅ ꯆꯨꯝꯅ ꯄꯨꯖꯔꯛꯄ ꯋꯥꯔꯤ ꯃꯆꯥ ꯑꯁꯤ ꯃꯇꯥꯡ ꯑꯁꯤꯗ ꯂꯣꯏꯁꯤꯟꯖꯔꯦ꯫ ꯃꯌꯥꯝꯕꯨ ꯑꯔꯣꯏꯕꯗ ꯗꯥꯟ ꯈꯨꯃꯟ ꯑꯃꯨꯛ ꯍꯟꯅ ꯈꯨꯔꯨꯝꯖꯔꯤ꯫